ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯅꯣꯡꯖꯨ ꯃꯤꯐꯝ ꯊꯥ ꯑꯁꯤꯒꯤ 26ꯇꯒꯤ ꯐꯝꯒꯗꯧꯔꯤ꯫ ꯑꯍꯥꯟꯕ ꯅꯨꯃꯤꯠꯇ ꯌꯦꯜꯍꯧꯃꯤ ꯀꯟꯅꯅꯕ ꯑꯅꯧꯕ ꯕꯤꯜ ꯄꯨꯊꯣꯛꯀꯗꯧꯔꯤ꯫ ꯌꯨꯍꯥꯔ ꯍꯥꯕꯅ ꯁꯣꯛꯍꯜꯂꯕ ꯈ꯭ꯋꯥꯏꯔꯝꯕꯟꯒꯤ ꯏꯃꯥ ꯀꯩꯊꯦꯜ ꯅꯝꯕꯔ 2 ꯑꯃꯁꯨꯡ 3ꯕꯨ ꯁꯦꯝꯖꯤꯟꯅꯅꯕ ꯑꯦꯛꯁꯄꯔꯠ ꯇꯤꯝꯗꯒꯤ ꯏꯟꯇꯔꯤꯝ ꯔꯤꯄꯣꯔꯠ ꯃꯅꯤꯄꯨꯔ ꯒꯚꯔꯟꯃꯦꯟꯠꯗ ꯌꯧꯔꯛꯂꯦ ꯍꯥꯏꯔꯤ꯫ UPSCꯅ ꯂꯧꯕ ꯑꯈꯟꯅꯕ ꯀꯝꯄꯤꯇꯤꯇꯤꯚ ꯑꯦꯛꯖꯥꯃꯤꯅꯦꯁꯟ ꯃꯉꯥꯗ ꯃꯥꯏ ꯄꯥꯛꯂꯕ ꯃꯅꯤꯄꯨꯔꯤ ꯀꯦꯟꯗꯤꯗꯦꯠꯁꯤꯡꯗ ꯁ꯭ꯇꯦꯠ ꯑꯦꯀꯥꯗꯃꯤ ꯑꯣꯐ ꯇ꯭ꯔꯦꯅꯤꯡꯅ ꯂꯨꯄꯥ ꯂꯥꯈ 1 ꯏꯟꯁꯦꯟꯇꯤꯚ ꯄꯤꯔꯤ꯫ ꯅꯨꯄꯤꯁꯤꯡꯅ ꯃꯈꯣꯏꯒꯤ ꯃꯊꯛꯇ ꯆꯠꯊꯔꯛꯄ ꯃꯤꯑꯣꯠ ꯃꯤꯅꯩꯁꯤꯡ ꯈꯥꯡꯁꯤꯟꯗꯨꯅ ꯂꯩꯕꯤꯒꯅꯨ ꯍꯥꯏꯅ ꯁꯣꯁꯤꯌꯦꯜ ꯋꯦꯜꯐꯤꯌꯔ ꯃꯤꯅꯤꯁꯇꯔ A.K. ꯃꯤꯔꯥꯕꯥꯏꯅ ꯐꯣꯡꯗꯣꯛꯈ꯭ꯔꯦ꯫ ꯑꯃꯁꯨꯡ ꯃꯅꯤꯄꯨꯔꯗꯒꯤ ꯖꯄꯥꯅꯤꯁ ꯑꯦꯟꯁꯦꯐꯦꯂꯥꯏꯇꯤꯁ ꯉꯥꯛꯊꯣꯛꯅꯅꯕ ꯑꯥꯌꯨꯁꯅ ꯕꯦꯂꯥꯗꯣꯅꯥ 200 ꯂꯣꯟꯆ ꯇꯧꯈ꯭ꯔꯦ꯫ ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯑꯣꯀ꯭ꯔꯝ ꯁꯣꯃꯦꯟꯗ꯭ꯔꯣꯅ ꯍꯧꯖꯤꯛ ꯄꯨꯡꯖꯥ ꯑꯁꯤ ꯐꯥꯎꯕꯒꯤ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯅꯣꯡꯖꯨ ꯃꯤꯐꯝ ꯊꯥ ꯑꯁꯤꯒꯤ ꯇꯥꯡ 26ꯇꯒꯤꯅ 29 ꯐꯥꯎꯕ ꯐꯝꯅꯅꯕ ꯁ꯭ꯇꯦꯠ ꯒꯚꯔꯟꯃꯦꯟꯠꯅ ꯈꯟꯅꯈꯤꯕꯒ ꯂꯣꯏꯅꯅ ꯁꯦꯁꯟ ꯑꯁꯤꯒꯤ ꯑꯍꯧꯕ ꯅꯨꯃꯤꯠꯇ ꯌꯦꯜꯍꯧꯃꯤ ꯀꯟꯅꯅꯕ ꯑꯅꯧꯕ ꯕꯤꯜ ꯄꯨꯊꯣꯛꯅꯅꯕ ꯈꯟꯅꯔꯤ ꯍꯥꯏꯅ ꯏꯝꯄꯦꯛ ꯅ꯭ꯌꯨꯁꯅ ꯐꯪꯕ ꯊꯥꯖꯕ ꯌꯥꯕ ꯄꯥꯎ ꯑꯃꯅ ꯍꯥꯏꯔꯤ꯫ ꯄꯥꯎ ꯑꯁꯤꯒꯤ ꯃꯇꯨꯡ ꯏꯟꯅ, ꯑꯦꯁꯦꯝꯕ꯭ꯂꯤꯒꯤ ꯑꯍꯧꯕ ꯅꯨꯃꯤꯠꯇ ꯑꯅꯧꯕ ꯕꯤꯜ ꯄꯨꯊꯣꯛꯇꯨꯅ ꯈꯟꯅꯔꯕ ꯃꯇꯨꯡ, ꯁꯦꯁꯟ ꯑꯁꯤꯒꯤ ꯑꯔꯣꯏꯕ ꯅꯨꯃꯤꯠꯇ ꯑꯌꯦꯠꯄ ꯂꯩꯇ꯭ꯔꯕꯗꯤ ꯍꯥꯎꯁꯇ ꯄꯥꯁ ꯇꯧꯔꯕ ꯌꯥꯅ ꯂꯩ꯫ ꯑꯗꯨꯝ ꯑꯣꯏꯅꯃꯛ, ꯅꯧꯅ ꯁꯦꯝꯂꯤꯕ ꯗ꯭ꯔꯥꯐ ꯕꯤꯜ ꯑꯁꯤꯗ ꯃꯅꯤꯄꯨꯔꯅ ꯁ꯭ꯇꯦꯠꯍꯨꯗ ꯐꯪꯈꯤꯕ ꯆꯍꯤ ꯏꯪ 1972ꯗ ꯕꯦꯖ ꯌꯔ ꯑꯣꯏꯍꯟꯅꯅꯕ ꯋꯥꯐꯝ ꯌꯥꯎꯔꯕꯁꯨ, ꯏꯪ 1997 ꯐꯥꯎꯕꯗ ꯃꯅꯤꯄꯨꯔꯒꯤ ꯑꯦꯁꯦꯝꯕ꯭ꯂꯤ ꯀꯣꯟꯁꯇꯤꯇ꯭ꯌꯨꯑꯦꯟꯁꯤ ꯇꯔꯦꯠꯀꯤ ꯁꯦꯟꯁꯁ ꯔꯦꯀꯣꯔꯗ ꯐꯪꯗꯕ ꯃꯔꯝꯅ ꯀꯔꯝꯕ ꯆꯍꯤꯗ ꯕꯦꯖ ꯌꯔ ꯑꯣꯏꯍꯟꯒꯅꯤ ꯍꯥꯏꯕ ꯋꯥꯐꯝꯗ ꯑꯔꯨꯕ ꯑꯃ ꯑꯣꯏꯔꯤ꯫ ꯑꯗꯨꯝ ꯑꯣꯏꯅꯃꯛ, ꯇꯣꯉꯥꯟ ꯇꯣꯉꯥꯟꯕ ꯏꯁꯨ ꯀꯌꯥ ꯌꯥꯎꯅ ILPꯒꯤ ꯃꯇꯥꯡꯗ ꯋꯥ ꯈꯟꯅꯅꯕꯒꯤꯗꯃꯛ ꯉꯁꯤ ꯅꯨꯃꯤꯗꯥꯡꯋꯥꯏꯔꯝ ꯄꯨꯡ 5 ꯇꯥꯕꯗꯒꯤ ꯀꯥꯎꯟꯁꯤꯜ ꯑꯣꯐ ꯃꯤꯅꯤꯁꯇꯔꯁꯤꯡꯒꯤ ꯃꯤꯐꯝ ꯄꯥꯡꯊꯣꯛꯇꯨꯅ ꯀꯨꯞꯅ ꯈꯟꯅꯔꯒꯅꯤ ꯍꯥꯏꯔꯤ꯫ ꯆꯍꯤ ꯑꯁꯤꯒꯤ ꯖꯅꯋꯥꯔꯤ 4ꯗ ꯍꯥꯈꯤꯕ ꯑꯀꯟꯕ ꯌꯨꯍꯥꯔꯅ ꯃꯔꯝ ꯑꯣꯏꯔꯒ ꯈ꯭ꯋꯥꯏꯔꯝꯕꯟ ꯏꯃꯥ ꯀꯩꯊꯦꯜ ꯑꯍꯨꯝꯒꯤ ꯃꯅꯨꯡꯗ ꯏꯃꯥ ꯀꯩꯊꯦꯜ ꯅꯝꯕꯔ 2 ꯑꯃꯁꯨꯡ 3 ꯁꯦꯝꯖꯤꯟꯅꯅꯕ ꯖꯥꯗꯕꯄꯨꯔ ꯌꯨꯅꯤꯚꯔꯁꯤꯇꯤꯒꯤ ꯑꯦꯛꯁꯄꯔꯠ ꯇꯤꯝꯗꯒꯤ ꯐꯥꯏꯅꯦꯜ ꯔꯤꯄꯣꯔꯠ ꯌꯧꯔꯛꯂꯦ꯫ ꯑꯊꯨꯕ ꯃꯇꯝꯗ ꯁꯦꯝꯖꯤꯟꯕ ꯍꯧꯔꯒꯅꯤ ꯍꯥꯏꯅ ꯉꯁꯤ ꯄꯥꯎꯃꯤ ꯈꯔꯒ ꯑꯈꯟꯅꯅ ꯎꯅꯕ ꯑꯃꯗ ꯋꯥꯔꯛꯁ ꯃꯤꯅꯤꯁꯇꯔ ꯈꯦꯇ꯭ꯔꯤꯃꯌꯨꯝ ꯕꯤꯔꯦꯟꯅ ꯐꯣꯡꯗꯣꯛꯈ꯭ꯔꯦ꯫ ꯃꯤꯅꯤꯁꯇꯔꯅ ꯐꯣꯡꯗꯣꯛꯈꯤꯕꯗ, ꯑꯦꯛꯁꯄꯔꯠ ꯇꯤꯝꯗꯒꯤ ꯆꯞ ꯆꯥꯕ ꯔꯤꯄꯣꯔꯠ ꯑꯃ ꯂꯥꯛꯇꯕ ꯃꯔꯝꯅ ꯀꯩꯊꯦꯜ ꯑꯅꯤ ꯑꯁꯤ ꯁꯦꯝꯖꯤꯟꯕꯗ ꯃꯇꯝ ꯈꯔ ꯂꯧꯈꯤꯕꯅꯤ꯫ ꯑꯊꯨꯕ ꯃꯇꯝꯗ ꯀꯩꯊꯦꯜ ꯑꯁꯤꯕꯨ ꯁꯦꯝꯖꯤꯟꯅꯅꯕꯒꯤꯗꯃꯛ ꯇꯦꯟꯗꯔ ꯄꯥꯡꯊꯣꯛꯂꯒꯅꯤ꯫ ꯇꯦꯟꯗꯔ ꯂꯣꯏꯔꯕ ꯃꯇꯨꯡ ꯊꯕꯛ ꯍꯦꯛ ꯍꯧꯕꯒ ꯊꯥ 2-3ꯒꯤ ꯃꯅꯨꯡꯗ ꯂꯣꯏꯁꯤꯟꯗꯨꯅ ꯄꯣꯠꯐꯝ ꯐꯝꯕꯤ ꯏꯃꯥ ꯏꯕꯦꯜꯁꯤꯡꯗ ꯁꯤꯟꯅꯅꯕ ꯍꯣꯠꯅꯒꯅꯤ ꯐꯣꯡꯗꯣꯛꯈꯤ꯫ ꯅꯥꯀꯜ ꯑꯃꯔꯣꯝꯗ, ꯌꯨꯍꯥ ꯍꯥꯕꯅ ꯑꯀꯥꯏ ꯑꯇꯣꯏ ꯅꯪꯍꯜꯂꯕ ꯈ꯭ꯋꯥꯏꯔꯝꯕꯟ ꯏꯃꯥ ꯀꯩꯊꯦꯜ ꯑꯅꯤ ꯑꯁꯤ ꯉꯁꯤ ꯊꯥ 6 ꯍꯦꯜꯂꯛꯂꯕ ꯐꯥꯎꯕꯗ ꯃꯔꯤ ꯂꯩꯅꯕ ꯑꯣꯊꯣꯔꯤꯇꯤꯅ ꯀꯔꯤꯒꯤ ꯁꯦꯝꯖꯤꯟꯗ꯭ꯔꯤꯕꯅꯣ ꯍꯥꯏꯅ BJP Manipur Pradesh ꯃꯍꯤꯂꯥ ꯃꯣꯔꯆꯥꯅ ꯋꯥꯍꯪ ꯇꯧꯔꯛꯂꯤ꯫ ꯅꯤꯇꯥꯕꯥ ꯆꯨꯊꯦꯛꯇ ꯂꯩꯕ ꯄꯥꯔꯇꯤ ꯑꯁꯤꯒꯤ ꯑꯣꯐꯤꯁꯇ ꯄꯥꯎꯃꯤꯁꯤꯡꯒ ꯎꯅꯕ ꯑꯃꯗ ꯃꯍꯤꯂꯥ ꯃꯣꯔꯆꯥꯒꯤ ꯄ꯭ꯔꯁꯤꯗꯦꯟꯠ ꯁꯨꯃꯇꯤ ꯕꯂꯥ ꯅꯤꯡꯊꯧꯖꯝꯅ ꯀꯩꯊꯦꯜ ꯑꯅꯤ ꯑꯁꯤ ꯅꯧꯅ ꯁꯥꯕꯒꯤ ꯃꯍꯨꯠꯇ ꯁꯦꯝꯖꯤꯜꯂꯒꯅꯤ ꯍꯥꯏꯔꯒ ꯑꯁꯨꯛ ꯀꯨꯏꯕ ꯃꯇꯝ ꯑꯁꯤ ꯀꯔꯤ ꯇꯧꯗꯨꯅ ꯂꯩꯕꯒꯦ? ꯅꯣꯡꯃꯒꯤ ꯆꯔꯥ ꯇꯥꯜꯂꯒ ꯌꯨꯝ ꯃꯅꯨꯡ ꯊꯥꯛꯄꯗ ꯅꯠꯇꯅ ꯃꯆꯥ ꯃꯁꯨ ꯃꯍꯩ ꯃꯁꯤꯡ ꯇꯝꯍꯜꯂꯤꯕ ꯄꯣꯠꯐꯝ ꯐꯝꯕꯤ ꯏꯃꯥ ꯏꯕꯦꯜ ꯀꯌꯥ ꯅꯣꯡꯖꯨ ꯅꯨꯡꯁꯥ ꯃꯔꯛꯇ ꯑꯋꯥꯕ ꯀꯌꯥ ꯃꯥꯌꯣꯛꯅꯔꯒ ꯆꯔꯥ ꯇꯥꯜꯂꯤꯕ ꯑꯁꯤ ꯄꯥꯜꯂꯤꯕ ꯂꯩꯉꯥꯛ ꯑꯁꯤꯅ ꯈꯪꯗꯕꯗꯧꯅ ꯇꯧꯔꯤ꯫ ꯄꯣꯠꯐꯝ ꯐꯝꯕꯤ ꯏꯃꯥ ꯏꯕꯦꯜꯁꯤꯡꯅ ꯀꯩꯊꯦꯜꯒ ꯃꯔꯤ ꯂꯩꯅꯅ ꯆꯪꯁꯤꯜꯂꯛꯄ ꯈꯣꯡꯖꯪ ꯈꯨꯗꯤꯡꯃꯛꯇ ꯃꯅꯤꯄꯨꯔꯒꯤ BJP ꯃꯍꯤꯂꯥ ꯃꯣꯔꯆꯥꯅ ꯁꯔꯨꯛ ꯌꯥꯒꯅꯤ꯫ ꯂꯣꯏꯅꯅ ꯀꯩꯊꯦꯜ ꯐꯝꯕꯤ ꯏꯃꯥ ꯏꯕꯦꯜꯁꯤꯡꯅ ꯑꯁꯨꯛ ꯀꯨꯏꯅ ꯑꯋꯥꯕ ꯃꯥꯌꯣꯛꯅꯔꯤꯕ ꯑꯁꯤꯒꯤ ꯃꯇꯥꯡꯗ ꯃꯤꯅꯤꯁꯇ꯭ꯔꯤ ꯑꯣꯐ ꯑꯔꯕꯥꯟ ꯗꯦꯕꯂꯞꯃꯦꯟꯠꯇ ꯑꯏꯕ ꯆꯦꯔꯣꯜ ꯑꯃꯁꯨ ꯊꯥꯈ꯭ꯔꯦ ꯍꯥꯏꯅ ꯐꯣꯡꯗꯣꯛꯈꯤ꯫ ꯃꯅꯤꯄꯨꯔ ꯁꯔꯀꯥꯔꯅ ꯍꯧꯖꯤꯛ ꯇꯧꯔꯤꯕ ꯐꯤꯕꯝꯁꯦ, ꯃꯅꯤꯄꯨꯔꯒꯤ ꯁꯤꯒꯨꯝꯕ ꯑꯥꯏꯀꯣꯅꯤꯛ ꯑꯣꯏꯕ, ꯁꯤꯒꯨꯝꯕ ꯍꯤꯁꯇꯣꯔꯤꯛ ꯑꯣꯏꯔꯕ ꯁꯤꯒꯨꯝꯕ ꯃꯥꯔꯀꯦꯠ ꯑꯁꯤꯗ ꯐꯝꯖꯔꯤꯕ ꯏꯃꯥ ꯏꯕꯦꯜꯁꯤꯡꯁꯤꯅ ꯁꯨꯛ ꯌꯥꯝꯅ ꯋꯥꯅ ꯂꯩꯔꯤꯕꯁꯤ ꯃꯣꯏꯅ ꯈꯪꯕꯤ ꯎꯕꯤꯗꯅ, ꯀꯔꯤꯃꯠꯇ ꯇꯧꯕꯤꯗꯅ, ꯀꯃꯤꯠꯃꯦꯟꯗ ꯁꯨꯝ ꯄꯤꯔꯒ, ꯀꯃꯤꯠꯃꯦꯟꯗ ꯁꯨꯝ ꯄꯤꯔꯒ, ꯁꯨꯝ ꯀꯔꯤꯒꯨꯝꯕ ꯑꯃꯠꯇ ꯁꯨꯝ ꯇꯧꯗꯅ ꯂꯩꯕꯁꯦ, BJPꯒꯤ ꯃꯍꯤꯂꯥ ꯃꯣꯔꯆꯥꯒꯤ ꯇꯔꯞꯇꯒꯤ ꯏꯃꯥ ꯏꯕꯦꯜꯒꯤꯀꯣ, ꯃꯣꯏꯒꯤ ꯑꯋꯥꯕꯗꯣ ꯑꯩꯈꯣꯏ ꯁꯤꯌꯔ ꯇꯧꯗꯨꯅ ꯑꯦꯖꯤꯇꯦꯁꯟꯗꯁꯨ ꯑꯩꯈꯣꯏ ꯌꯥꯎꯅꯅꯕꯒꯤꯗꯃꯛꯇ ꯔꯦꯗꯤ ꯂꯩꯖꯔꯦ꯫ ꯑꯩꯈꯣꯏ ꯗꯦꯜꯂꯤꯗ ꯆꯠꯂꯅꯤ꯫ ꯑꯩꯈꯣꯏ ꯀꯟꯁꯔꯟ ꯑꯣꯊꯣꯔꯤꯇꯤꯗ ꯑꯩꯈꯣꯏ ꯍꯥꯏꯅꯔꯨꯔꯅꯤ꯫ ꯃꯣꯏꯅ ꯇꯤꯝ ꯑꯃ ꯊꯥꯔꯛꯑꯒ ꯃꯅꯤꯄꯨꯔ ꯒꯣꯔꯃꯦꯟꯒꯤ ꯃꯊꯛꯇ ꯑꯩꯈꯣꯏ ꯌꯦꯡꯁꯤꯟꯅꯕꯒꯤꯗꯃꯛꯇ ꯑꯩꯈꯣꯏ ꯔꯦꯗꯤꯗ ꯂꯩꯖꯔꯦ꯫ ꯆꯍꯤ ꯑꯁꯤꯒꯤ ꯖꯅꯋꯥꯔꯤ 4ꯗ ꯍꯥꯈꯤꯕ ꯌꯨꯍꯥꯗ ꯐꯤꯕꯝ ꯊꯤꯅ ꯁꯣꯛꯈꯤꯕ ꯈ꯭ꯋꯥꯏꯔꯝꯕꯟ ꯀꯩꯊꯦꯜꯒꯤ ꯅ꯭ꯌꯨ ꯃꯥꯔꯀꯦꯠꯄꯨ ꯂꯩꯉꯥꯛ ꯑꯁꯤꯅ ꯁꯦꯝꯖꯤꯜꯂꯒꯅꯤ ꯍꯥꯏꯗꯨꯅ ꯗꯦꯗꯂꯥꯏꯟ ꯍꯟꯅ ꯍꯟꯅ ꯊꯥꯔꯤ ꯍꯥꯏꯔꯤꯕꯁꯤ ꯂꯩꯉꯥꯛ ꯑꯁꯤ ꯊꯥꯖꯗ꯭ꯔꯦ ꯍꯥꯏꯅ ꯈ꯭ꯋꯥꯏꯔꯝꯕꯟ ꯀꯩꯊꯦꯜ ꯅꯨꯄꯤ ꯃꯥꯔꯀꯦꯠꯀꯤ ꯀꯩꯊꯦꯜ ꯐꯝꯕꯤꯁꯤꯡꯅ ꯐꯣꯡꯗꯣꯔꯛꯂꯤ꯫ ꯃꯃꯥꯡ ꯊꯥꯒꯤ 21ꯗ ꯀꯩꯊꯦꯜ ꯑꯁꯤꯗ ꯁꯣꯁꯤꯌꯦꯜ ꯋꯦꯜꯐꯤꯌꯔ ꯃꯤꯅꯤꯁꯇꯔ A K Mirabai ꯂꯥꯛꯈꯤ ꯑꯃꯗꯤ ꯀꯩꯊꯦꯜ ꯐꯝꯕꯤꯁꯤꯡꯒꯤ ꯃꯤꯍꯨꯠ ꯈꯔꯒ ꯃꯅꯤꯄꯨꯔꯒꯤ ꯗꯤꯄꯨꯇꯤ ꯆꯤꯐ ꯃꯤꯅꯤꯁꯇꯔ ꯒꯥꯏꯈꯉꯝꯒ ꯎꯅꯍꯟꯗꯨꯅ ꯋꯥꯔꯤ ꯁꯥꯟꯅꯈꯤ꯫ ꯋꯥꯔꯤ ꯁꯥꯟꯅꯕꯗꯨꯗ ꯒꯥꯏꯈꯉꯝꯅ ꯀꯩꯊꯦꯜ ꯑꯁꯤ ꯑꯣꯒꯁ ꯊꯥꯒꯤ ꯃꯅꯨꯡꯗ ꯁꯦꯝꯖꯤꯟꯕ ꯍꯧꯔꯒꯅꯤ ꯐꯣꯡꯗꯣꯛꯈꯤ꯫ ꯑꯗꯨꯕꯨ ꯀꯩꯊꯦꯜ ꯐꯝꯕꯤꯁꯤꯡꯅ ꯄꯦꯟꯗꯕ ꯐꯣꯡꯗꯣꯛꯈꯤ꯫ ꯇꯨꯡꯗ ꯁꯣꯁꯤꯌꯦꯜ ꯋꯦꯜꯐꯤꯌꯔ ꯃꯤꯅꯤꯁꯇꯔ A K ꯃꯤꯔꯥꯕꯥꯏꯅ ꯅꯨꯃꯤꯠ 10ꯅꯤꯒꯤ ꯃꯅꯨꯡꯗ ꯀꯩꯊꯦꯜ ꯑꯁꯤ ꯁꯦꯝꯒꯠꯂꯒꯅꯤ ꯍꯥꯏꯔꯛꯄꯗꯒꯤ ꯍꯥꯏꯔꯤꯕ ꯅꯨꯃꯤꯠ 10ꯅꯤ ꯑꯁꯤ ꯀꯩꯊꯦꯜ ꯐꯝꯕꯤꯁꯤꯡꯅ ꯉꯥꯏꯗꯨꯅ ꯂꯥꯛꯈꯤ꯫ ꯑꯗꯨꯕꯨ ꯍꯥꯏꯔꯤꯕ ꯅꯨꯃꯤꯠ 10ꯅꯤ ꯑꯁꯤ ꯍꯦꯟꯗꯣꯛꯂꯕ ꯐꯥꯎꯕꯗ ꯀꯩꯊꯦꯜ ꯑꯁꯤ ꯁꯦꯝꯒꯠꯄ ꯍꯧꯕꯒꯤ ꯃꯃꯤ ꯇꯥꯔꯛꯇꯕꯗꯒꯤ ꯈꯣꯏꯁꯥꯎꯅꯔꯕ ꯀꯩꯊꯦꯜ ꯐꯝꯕꯤꯁꯤꯡꯅ ꯍꯌꯦꯡꯗꯒꯤ ꯅ꯭ꯌꯨ ꯃꯥꯔꯀꯦꯠꯀꯤ ꯑꯀꯣꯏꯕꯗ ꯄꯣꯠꯐꯝ ꯐꯝꯕ ꯍꯧꯔꯒꯅꯤ ꯍꯥꯏꯔꯤ꯫ ꯈꯣꯏꯁꯥꯎꯅꯔꯛꯄꯗꯒꯤ ꯏꯃꯥꯁꯤꯡꯁꯤꯅ ꯁꯣ ꯊꯨꯒꯥꯏꯒꯦ ꯇꯧꯕꯗ ꯁꯤꯇꯤ ꯄꯨꯂꯤꯁꯅ AMCꯒꯤ ꯆꯤꯌꯥꯔꯄꯔꯁꯟꯗ ꯆꯠꯂꯒ ꯋꯥꯔꯤ ꯁꯥꯟꯅꯔꯨꯁꯦꯅ ꯆꯠꯂꯨꯕ ꯃꯇꯝꯗ ꯆꯤꯌꯥꯔꯄꯔꯁꯟꯅ CM ꯎꯅꯔꯀꯥꯟꯗ ꯋꯥꯔꯦꯞ ꯂꯦꯞꯀꯅꯤ, ꯉꯁꯤꯃꯛꯀꯤꯗꯤ ꯋꯥꯔꯦꯞ ꯍꯥꯏꯕ ꯉꯝꯖꯗꯦ ꯍꯥꯏꯔꯛꯄꯗꯒꯤ ꯉꯁꯤ ꯈꯣꯏꯁꯥꯎꯅꯔꯛꯄꯗꯒꯤ ꯏꯃꯥ ꯃꯌꯥꯝꯗꯨꯅ ꯁꯥꯕꯁꯨ ꯈꯗꯦꯟ ꯁꯥꯗꯕꯁꯨ ꯑꯗꯨꯝ ꯁꯥꯕꯤꯌꯨ, ꯑꯗꯨꯒ ꯐꯝꯕꯁꯨ ꯑꯩꯈꯣꯏ ꯇꯥꯡ 3ꯗꯩ ꯍꯧꯖꯔꯒ ꯐꯝꯖꯒꯅꯤ ꯍꯥꯏꯕ ꯋꯥꯐꯝꯁꯦ ꯑꯩꯈꯣꯏ ꯊꯝꯖꯔꯝꯃꯤ꯫ ꯁꯥꯒꯅꯤ, ꯁꯥꯒꯅꯤ, ꯃꯇꯝꯁꯦ ꯇꯥꯝꯁꯦ ꯌꯥꯝꯁꯜꯂꯛꯂꯦ꯫ ꯑꯗꯨꯕꯨ ꯉꯁꯤꯐꯥꯎꯗ ꯀꯔꯝꯕ ꯃꯇꯝꯗ ꯁꯥꯒꯗꯒꯦ, ꯀꯔꯝꯕ ꯃꯇꯝꯗ ꯁꯥꯒꯅꯤ ꯍꯥꯏꯕꯒꯤ ꯋꯥꯔꯦꯞꯁꯦ ꯃꯤꯌꯥꯝꯒꯤ ꯋꯥꯔꯦꯞ ꯑꯝꯇ ꯂꯧꯗꯅ ꯈꯗꯦꯟꯁꯤꯒꯤ ꯂꯤꯗꯔ ꯑꯣꯏꯕꯁꯤꯡꯅ ꯂꯦꯞꯈꯤꯕ ꯋꯥꯔꯦꯞꯇꯣ ꯉꯁꯤꯗꯤ ꯂꯤꯗꯔꯁꯤꯡꯕꯨ ꯑꯩꯈꯣꯏ ꯊꯥꯖꯕ ꯋꯥꯠꯂꯛꯄꯗꯒꯤ ꯉꯁꯤꯒꯤ ꯍꯧꯔꯛꯈꯤꯕ ꯏꯍꯧꯅꯤ꯫ UPSCꯅ ꯂꯧꯕ ꯑꯀꯛꯅꯕ ꯀꯝꯄꯤꯇꯤꯇꯤꯚ ꯑꯦꯛꯖꯥꯃꯤꯅꯦꯁꯟ ꯃꯉꯥꯗ ꯃꯥꯏ ꯄꯥꯛꯂꯕ ꯃꯅꯤꯄꯨꯔꯒꯤ ꯀꯦꯟꯗꯤꯗꯦꯠꯁꯤꯡꯗ ꯁ꯭ꯇꯦꯠ ꯑꯦꯀꯥꯗꯃꯤ ꯑꯣꯐ ꯇ꯭ꯔꯦꯅꯤꯡ ꯃꯅꯤꯄꯨꯔꯅ ꯂꯨꯄꯥ ꯂꯥꯈ 1 ꯏꯟꯁꯦꯟꯇꯤꯚ ꯑꯣꯏꯅ ꯄꯤꯔꯤ ꯍꯥꯏꯅ ꯑꯦꯀꯥꯗꯃꯤ ꯑꯁꯤꯒꯤ ꯑꯦꯗꯤꯁꯅꯦꯜ ꯗꯤꯔꯦꯛꯇꯔ ꯋꯥꯍꯦꯡꯕꯝ ꯆꯟꯗ꯭ꯔꯀꯨꯃꯥꯔꯅ ꯐꯣꯡꯗꯣꯛꯈ꯭ꯔꯦ꯫ ꯍꯧꯈꯤꯕ ꯖꯨꯂꯥꯏ 4ꯗꯒꯤ ꯃꯣꯏꯔꯥꯡꯈꯣꯝꯗ ꯂꯩꯕ DIPR ꯀꯝꯄ꯭ꯂꯦꯛꯁꯇ ꯇꯣꯉꯥꯟ ꯇꯣꯉꯥꯟꯕ ꯗꯤꯄꯥꯔꯠꯃꯦꯟꯠꯁꯤꯡꯒꯤ ꯃꯤꯍꯨꯠꯁꯤꯡꯒ ꯄꯥꯎꯃꯤꯁꯤꯡꯒ ꯎꯅꯕꯒꯤ ꯊꯧꯔꯝ ꯃꯈꯥ ꯆꯠꯊꯔꯛꯄ ꯑꯣꯏꯅ ꯉꯁꯤ Department of Personnel and Administration Reformsꯀꯤ ꯃꯈꯥꯗ ꯂꯩꯔꯤꯕ ꯁ꯭ꯇꯦꯠ ꯑꯦꯀꯥꯗꯃꯤ ꯑꯣꯐ ꯇ꯭ꯔꯦꯅꯤꯡꯒꯤ ꯃꯀꯣꯛ ꯊꯣꯡꯕ ꯑꯣꯐꯤꯁꯤꯌꯦꯜꯁꯤꯡꯒ ꯄꯥꯎꯃꯤꯁꯤꯡꯒ ꯎꯅꯕꯒꯤ ꯊꯧꯔꯝ ꯄꯥꯡꯊꯣꯛꯈꯤ꯫ ꯊꯧꯔꯝ ꯑꯗꯨꯗ ꯑꯦꯗꯤꯁꯅꯦꯜ ꯗꯤꯔꯦꯛꯇꯔ ꯋꯥꯍꯦꯡꯕꯝ ꯆꯟꯗ꯭ꯔꯀꯨꯃꯥꯔꯅ ꯍꯥꯏ, ꯑꯦꯀꯥꯗꯃꯤ ꯑꯁꯤꯅ ꯇꯣꯉꯥꯟ ꯇꯣꯉꯥꯟꯕ ꯗꯤꯄꯥꯔꯠꯃꯦꯟꯠꯁꯤꯡꯒꯤ ꯏꯝꯄ꯭ꯂꯣꯌꯤꯁꯤꯡꯗ ꯃꯈꯜ ꯃꯈꯥ ꯀꯌꯥꯒꯤ ꯇ꯭ꯔꯦꯅꯤꯡꯁꯤꯡ ꯄꯤꯕ ꯈꯛꯇ ꯅꯠꯇꯅ ꯍꯧꯔꯛꯂꯤꯕ ꯃꯅꯤꯄꯨꯔꯒꯤ ꯅꯍꯥꯔꯣꯜꯁꯤꯡꯕꯨ ꯄꯨꯛꯅꯤꯡ ꯊꯧꯒꯠꯄ ꯑꯣꯏꯅ UPSCꯅ ꯂꯧꯕ ꯁꯤꯚꯤꯜ ꯁꯔꯚꯤꯁꯀꯤ ꯄ꯭ꯔꯤꯂꯤꯝꯁ ꯄꯥꯁ ꯇꯧꯔꯕ ꯀꯦꯟꯗꯤꯗꯦꯠꯇ ꯂꯨꯄꯥ ꯂꯥꯈ 1, ꯃꯦꯟ ꯄꯥꯁ ꯇꯧꯔꯕ ꯀꯦꯟꯗꯤꯗꯦꯠꯁꯤꯡꯗꯁꯨ ꯂꯨꯄꯥ ꯂꯥꯈ 1, ꯂꯣꯏꯅꯅ IFS, NDA, CDS ꯑꯃꯗꯤ NDA pass ꯇꯧꯔꯛꯄ ꯀꯦꯟꯗꯤꯗꯦꯠꯁꯤꯡꯗ ꯂꯨꯄꯥ ꯂꯥꯈ 1 ꯄꯤꯗꯨꯅ ꯄꯨꯛꯅꯤꯡ ꯊꯧꯒꯠꯂꯤ ꯍꯥꯏꯅ ꯑꯦꯗꯤꯁꯅꯦꯜ ꯗꯤꯔꯦꯛꯇꯔ ꯋꯥꯍꯦꯡꯕꯝ ꯆꯟꯗ꯭ꯔꯀꯨꯃꯥꯔꯅ ꯃꯈꯥ ꯇꯥꯅ ꯐꯣꯡꯗꯣꯔꯛꯈꯤ꯫ ꯏꯪ 2012ꯒꯤ ꯖꯨꯂꯥꯏ 2ꯗꯒꯤ ꯍꯧꯈꯤꯕ ꯏꯟꯁꯦꯟꯇꯤꯚ ꯁ꯭ꯀꯤꯝ ꯑꯁꯤꯒꯤ ꯃꯈꯥꯗ ꯆꯍꯤ ꯏꯪ 2015-16 ꯐꯥꯎꯕꯗ ꯃꯥꯏ ꯄꯥꯛꯂꯛꯈ꯭ꯔꯕ ꯄꯨꯟꯅ ꯃꯍꯩꯔꯣꯏ 323ꯗ ꯏꯟꯁꯦꯟꯇꯤꯚꯁꯤꯡ ꯄꯤꯈ꯭ꯔꯦ ꯍꯥꯏꯅꯁꯨ ꯐꯣꯡꯗꯣꯛꯈꯤ꯫ IAS pass ꯇꯧꯕꯗ ꯄ꯭ꯔꯤꯂꯤꯃꯤꯅꯔꯤꯒꯤ ꯄꯥꯁ ꯇꯧꯔꯒ ꯄꯩꯁꯥ ꯂꯧꯈꯤꯕ ꯀꯥꯡꯕꯨꯁꯤ ꯃꯦꯟ ꯄꯥꯁ ꯇꯧꯔꯀꯥꯟꯗ ꯑꯃꯨꯛꯁꯨ ꯐꯪꯕ ꯌꯥꯏ ꯍꯥꯏꯕꯁꯦ ꯍꯦꯛ ꯍꯦꯛ ꯀꯟꯐ꯭ꯌꯨꯁ ꯇꯧꯅꯕꯗꯒꯤ ꯀ꯭ꯂꯦꯝ ꯇꯧꯔꯛꯇꯕ ꯌꯥꯎꯏ꯫ ꯊꯝꯂꯤꯕ ꯄꯥꯟꯗꯝꯁꯤ ꯍꯦꯛ ꯁꯣꯏꯅꯕ ꯍꯥꯏꯕ ꯇꯥꯔꯦ꯫ ꯄ꯭ꯔꯤꯂꯤꯝ ꯄꯥꯁ ꯇꯧꯕꯒ ꯄꯤꯒꯗꯕ ꯂꯥꯈ 1ꯁꯤ ꯃꯦꯟ ꯂꯣꯏꯔꯀꯥꯟꯗ ꯄꯤꯕꯒꯨꯝꯕ, ꯍꯥꯏꯕꯗꯤ ꯄꯤꯔꯤꯕ ꯄꯩꯁꯥꯁꯤ ꯄ꯭ꯔꯤꯂꯤꯝꯗꯨ ꯄꯥꯁ ꯇꯧꯔꯒ ꯃꯦꯟꯗꯨ ꯄ꯭ꯔꯤꯄꯦꯌꯔ ꯇꯧꯅꯕꯅꯦ ꯍꯥꯏꯖꯔꯤꯕ꯫ ꯃꯦꯟ ꯄꯥꯁ ꯇꯧꯕ ꯑꯩꯈꯣꯏꯅ ꯄꯤꯔꯤꯕ ꯄꯩꯁꯥꯁꯤ ꯃꯥꯒꯤ ꯚꯥꯏꯚꯥꯒꯤ ꯄ꯭ꯔꯤꯄꯦꯌꯔ ꯇꯧꯕ ꯉꯝꯖꯅꯕꯅꯦ ꯍꯥꯏꯔꯤꯕ꯫ ꯁꯤꯒꯨꯝꯕꯁꯦ ꯀꯝꯃꯨꯅꯤꯀꯦꯁꯟ ꯒꯦꯞꯇꯒꯤ ꯁꯦ ꯀꯣꯟꯊꯦꯝ ꯗꯥꯏꯅꯥꯅ ꯄ꯭ꯔꯤꯂꯤꯝ ꯃꯥꯁꯤ ꯃꯦꯟ ꯂꯣꯏꯔꯦ, ꯚꯥꯏꯚꯥ ꯂꯣꯏꯔꯦ, ꯁꯦꯂꯦꯛ ꯇꯧꯔꯦ꯫ ꯑꯗ ꯃꯥꯅ ꯑꯦꯟꯇꯥꯏꯇꯜ ꯇꯧꯔꯤꯗꯤ ꯉꯁꯥꯏꯒꯤ ꯃꯦꯟ ꯍꯦꯛ ꯄꯥꯁ ꯇꯧꯕ ꯂꯧꯔꯗꯧꯅꯤ, ꯃꯥꯒꯤ ꯚꯥꯏꯚꯥꯗꯨ ꯄ꯭ꯔꯤꯄꯦꯌꯔ ꯇꯧꯕ ꯉꯝꯖꯅꯕ꯫ ꯁꯤꯒꯨꯝꯕꯁꯤ ꯈꯤꯇꯪ ꯀ꯭ꯂꯤꯌꯥꯔꯂꯤ ꯍꯥꯏꯕꯤꯅꯕ꯫ ꯑꯩꯈꯣꯏꯅꯁꯨ ꯍꯧꯖꯤꯛ ꯋꯦꯕꯁꯥꯏꯠꯇꯗꯤ ꯍꯥꯏꯔꯤꯕ ꯅꯣꯇꯤꯐꯤꯀꯦꯁꯟꯁꯤ ꯀ꯭ꯂꯤꯌꯥꯔꯂꯤ ꯊꯝꯖꯔꯦ꯫ ꯁ꯭ꯋꯥꯏꯗ ꯃꯣꯏꯒꯤ ꯍꯦꯛ ꯀ꯭ꯂꯦꯝ ꯋꯥꯠꯍꯧꯕꯗꯒꯤ ꯄꯤꯍꯧꯗꯕ ꯌꯥꯎꯏ꯫ ꯁ꯭ꯇꯦꯠ ꯇ꯭ꯔꯦꯅꯤꯡ ꯄꯣꯂꯤꯁꯤ ꯏꯪ 2013ꯒꯤ ꯃꯈꯥꯗ Manipur Government State Academy of Training ꯑꯁꯤ ꯁ꯭ꯇꯦꯠ ꯑꯦꯄꯦꯛꯁ ꯏꯟꯁꯇꯤꯇ꯭ꯌꯨꯠꯅꯤ ꯍꯥꯏꯅ ꯂꯥꯎꯊꯣꯛꯈ꯭ꯔꯕ ꯇꯨꯡꯗ, ꯑꯦꯀꯥꯗꯃꯤ ꯑꯁꯤꯅ ꯒꯚꯔꯟꯃꯦꯟꯠꯀꯤ ꯊꯧꯃꯤꯁꯤꯡ ꯈꯛꯇ ꯅꯠꯇꯅ public sector undertaking, local body ꯑꯃꯗꯤ ꯇꯣꯉꯥꯟ ꯇꯣꯉꯥꯟꯕ ꯚꯣꯂꯨꯟꯇꯔꯤ ꯑꯣꯔꯒꯅꯥꯏꯖꯦꯁꯟꯁꯤꯡꯒꯤ ꯂꯨꯆꯤꯡꯕꯁꯤꯡ ꯑꯃꯗꯤ ꯃꯤꯆꯝ ꯄ꯭ꯔꯖꯥꯗ ꯇꯣꯉꯥꯟ ꯇꯣꯉꯥꯟꯕ ꯇ꯭ꯔꯦꯅꯤꯡ ꯀꯌꯥ ꯄꯤꯗꯨꯅ ꯂꯥꯛꯂꯤ ꯍꯥꯏꯅꯁꯨ ꯑꯦꯗꯤꯁꯅꯦꯜ ꯗꯤꯔꯦꯛꯇꯔ ꯋꯥꯍꯦꯡꯕꯝ ꯆꯟꯗ꯭ꯔꯀꯨꯃꯥꯔꯅ ꯃꯈꯥ ꯇꯥꯈꯤ꯫ Induction training program of the cutting edge level employees, ꯃꯔꯨꯑꯣꯏꯅ Group B and C employees, ꯍꯧꯈꯤꯕ ꯆꯍꯤ 3ꯗ ꯔꯤꯀ꯭ꯔꯨꯠ ꯇꯧꯔꯛꯄ ꯍꯥꯏꯔꯤꯕ ꯑꯦꯝꯄ꯭ꯂꯣꯌꯤꯁꯤꯡ, ꯃꯣꯏꯅ ꯁꯥꯔꯚꯤꯁ ꯆꯪꯉꯛꯄꯁꯤꯗ ꯇꯧꯒꯗꯕ ꯃꯊꯧꯁꯤꯡ ꯑꯃꯗꯤ ꯃꯗꯨꯒ ꯃꯔꯤ ꯂꯩꯅꯕ ꯑꯦꯛꯁ ꯑꯦꯟ ꯔꯨꯜꯁ ꯀꯌꯥꯗ ꯍꯥꯏꯔꯤꯕ ꯇ꯭ꯔꯦꯅꯤꯡ ꯄ꯭ꯔꯣꯒ꯭ꯔꯥꯝ ꯑꯁꯤ ꯄꯥꯏꯈꯠꯅꯕ ꯑꯩꯈꯣꯏ ꯁꯦꯝ ꯁꯥꯕ ꯂꯣꯏꯖꯔꯦ꯫ ꯍꯥꯏꯔꯤꯕ ꯄ꯭ꯔꯣꯒ꯭ꯔꯥꯝ ꯑꯁꯤ ꯑꯥꯒꯁ 16 ꯑꯃꯗꯤ 17, 18 ꯐꯥꯎꯕꯗ ꯗꯦꯜꯂꯤꯗꯒꯤ ꯃꯤꯅꯤꯁꯇ꯭ꯔꯤ ꯑꯣꯐ ꯄꯔꯁꯅꯦꯜꯗꯒꯤ ꯗꯤꯄꯥꯔꯠꯃꯦꯟ ꯑꯣꯐ ꯇ꯭ꯔꯦꯅꯤꯡꯅ ꯊꯥꯕꯤꯔꯛꯄ ꯔꯤꯁꯣꯔꯁ ꯄꯔꯁꯟꯁꯤꯡ ꯂꯥꯛꯂꯒ ꯃꯅꯤꯄꯨꯔꯗ ꯂꯩꯕ retired IAS officer, MCS, MFS, MPS officers, accounts officer ꯂꯧꯈꯠꯂꯒ ꯑꯩꯈꯣꯏꯒꯤ ꯇ꯭ꯔꯦꯅꯤꯡꯒꯤ ꯋꯥꯔꯛꯁꯣꯞ ꯑꯃ ꯇꯧꯖꯒꯅꯤ꯫ ꯔꯤꯇꯥꯌꯔ ꯑꯣꯐꯤꯁꯔꯁꯤꯡꯁꯤꯅ ꯄꯨꯜ ꯑꯣꯐ ꯇ꯭ꯔꯦꯅꯔꯁ ꯑꯣꯏꯔꯒ ꯏꯝꯐꯥꯜ ꯏꯁ, ꯏꯝꯐꯥꯜ ꯋꯦꯁ, ꯊꯧꯕꯥꯜ ꯑꯃꯗꯤ ꯆꯨꯔꯥꯆꯥꯟꯄꯨꯔ ꯑꯦꯟ ꯆꯥꯟꯗꯦꯜ ꯗꯤꯁꯇ꯭ꯔꯤꯛ ꯃꯉꯥꯗ ꯑꯍꯥꯟꯕ ꯑꯣꯏꯅ ꯑꯩꯈꯣꯏꯅ ꯍꯥꯏꯔꯤꯕ ꯏꯟꯗꯛꯁꯟ ꯇ꯭ꯔꯦꯅꯤꯡ ꯄ꯭ꯔꯣꯒ꯭ꯔꯥꯝ ꯑꯁꯦ ꯄꯥꯏꯈꯠꯆꯒꯗꯧꯔꯤ꯫ ꯔꯥꯏꯠ ꯇꯨ ꯑꯦꯖꯨꯀꯦꯁꯟ ꯑꯦꯛ ꯏꯪ 2009 ꯆꯠꯅꯕ ꯍꯧꯔꯛꯄꯗꯒꯤ ꯇ꯭ꯔꯦꯅꯤꯡ ꯇꯧꯗ꯭ꯔꯤꯕ ꯄ꯭ꯔꯥꯏꯃꯥꯔꯤ ꯑꯣꯖꯥ 6,553 SCERTꯅ ꯁ꯭ꯄꯦꯁꯦꯜ ꯇ꯭ꯔꯦꯅꯤꯡ ꯄꯤꯈ꯭ꯔꯦ꯫ ꯋꯥꯐꯝ ꯑꯁꯤ ꯉꯁꯤ DIPRꯅ ꯁꯤꯟꯗꯨꯅ ꯄꯥꯡꯊꯣꯛꯈꯤꯕ ꯄꯥꯎꯃꯤꯁꯤꯡꯒ ꯎꯅꯕꯒꯤ ꯊꯧꯔꯝꯗ State Council of Educational Research and Training, SCERTꯒꯤ director doctor M ꯃꯅꯤꯀꯨꯃꯥꯔꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯍꯥꯏ, ꯕꯤ.ꯑꯦꯗ ꯂꯣꯏꯔꯒ ꯑꯣꯖꯥ ꯑꯣꯏꯔꯤꯕꯁꯤꯡꯁꯨ ꯊꯥ 6ꯀꯤ ꯑꯣꯏꯕ ꯑꯈꯟꯅꯕ ꯇ꯭ꯔꯦꯅꯤꯡ ꯄ꯭ꯔꯣꯒ꯭ꯔꯥꯝ ꯑꯃ ꯄꯥꯡꯊꯣꯛꯈ꯭ꯔꯦ꯫ ꯇ꯭ꯔꯦꯅꯤꯡ ꯄ꯭ꯔꯣꯒ꯭ꯔꯥꯝ ꯑꯗꯨꯗ ꯑꯣꯖꯥ 414 ꯊꯥꯕꯒꯤ ꯃꯅꯨꯡꯗ 412 ꯃꯥꯏ ꯄꯥꯛꯈꯤ꯫ ꯗꯤꯔꯦꯛꯇꯔꯅ ꯃꯈꯥ ꯇꯥꯔꯗꯨꯅ ꯍꯥꯏ, ꯃꯍꯩꯔꯣꯏꯁꯤꯡꯅ ꯁ꯭ꯀꯨꯜ ꯆꯠꯄꯗ ꯂꯥꯏꯔꯤꯛ ꯀꯥ ꯍꯦꯟꯅ ꯄꯨꯕꯗꯒꯤ ꯍꯛꯆꯥꯡꯒꯤ ꯑꯁꯣꯏꯕ ꯂꯥꯛꯂꯤꯕ ꯑꯁꯤꯒꯤ ꯃꯇꯥꯡꯗ ꯄꯥꯎꯃꯤꯁꯤꯡꯅ ꯍꯪꯕꯗ ꯃꯁꯤꯒꯤ ꯃꯇꯥꯡꯗ ꯔꯤꯁꯔꯆ ꯍꯧꯔꯒꯅꯤ ꯍꯥꯏꯅ ꯄꯥꯎꯗꯝꯈꯤ꯫ ꯑꯟꯇ꯭ꯔꯦꯟꯁꯦ ꯑꯩꯈꯣꯏ ꯊꯤꯒꯠꯂꯕ ꯃꯇꯨꯡꯗ ꯑꯩꯈꯣꯏꯅ ꯑꯥꯏꯗꯦꯟꯇꯤꯐꯥꯏ ꯇꯧꯔꯦ꯫ ꯄꯨꯟꯅ ꯑꯩꯈꯣꯏ 6,583 ꯑꯟꯇ꯭ꯔꯦꯟ ꯇꯤꯆꯔ ꯂꯩꯔꯝꯃꯤ꯫ ꯃꯁꯤ ꯄ꯭ꯔꯥꯏꯃꯥꯔꯤ ꯁ꯭ꯀꯨꯜꯒꯤ ꯑꯣꯖꯥ ꯍꯥꯞꯈꯤꯕꯅꯤ꯫ ꯍꯥꯏꯔꯤꯕ ꯑꯣꯖꯥꯁꯤꯡꯁꯦ ꯇ꯭ꯔꯦꯟ ꯇꯧꯗꯕꯅꯤꯅ ꯃꯣꯏꯁꯤꯡꯁꯦ 2015 ꯐꯥꯎꯒꯤ ꯃꯅꯨꯡꯗ ꯇ꯭ꯔꯦꯟ ꯑꯣꯏꯗ꯭ꯔꯒꯗꯤ ꯂꯧꯊꯣꯛꯎ ꯍꯥꯏꯕ ꯂꯩꯕꯅꯤꯅ, ꯃꯁꯤꯒꯤ ꯃꯇꯥꯡꯁꯤꯗ ꯑꯩꯈꯣꯏ ꯗꯤꯄꯥꯔꯠꯃꯦꯟ ꯃꯌꯥꯝꯁꯤ ꯈꯟꯅꯔꯒ ꯑꯩꯈꯣꯏ ꯃꯁꯤ ꯇ꯭ꯔꯦꯟ ꯇꯧꯅꯅꯕ ꯃꯤꯅꯤꯁꯇ꯭ꯔꯤ ꯑꯣꯐ ꯍ꯭ꯌꯨꯃꯦꯟ ꯔꯤꯁꯣꯔꯁꯇꯒꯤ ꯑꯆꯪꯕ ꯄꯩꯁꯥꯁꯤꯡꯁꯦ ꯄꯨꯊꯣꯛꯄꯤꯅꯕ SSAꯅ ꯍꯥꯏꯖꯔꯨꯕꯗꯒꯤ ꯑꯩꯈꯣꯏ ꯌꯥꯔꯛꯑꯦ꯫ ꯑꯗꯨꯅ ꯇ꯭ꯔꯦꯟ ꯇꯧꯅꯕ ꯑꯩꯈꯣꯏ ꯍꯣꯠꯅꯖꯔꯦ꯫ SCERTꯅ ꯅꯣꯗꯦꯜ ꯑꯦꯖꯦꯟꯁꯤ ꯑꯣꯏꯔꯒ ꯏꯒꯅꯧꯒ ꯑꯩꯈꯣꯏꯒ ꯇꯥꯏ ꯑꯞ ꯇꯧꯅꯔꯒ ꯇ꯭ꯔꯦꯅꯤꯡꯁꯦ 2014ꯗꯒꯤ ꯑꯩꯈꯣꯏ ꯕꯦꯆ ꯅꯥꯏꯅ ꯍꯧꯈ꯭ꯔꯦ꯫ ꯃꯅꯤꯄꯨꯔꯗ District Institute of Educational Training, DIET centre ꯅꯤꯄꯥꯟ ꯍꯧꯖꯤꯛ ꯍꯧꯖꯤꯛ ꯆꯤꯡ ꯑꯃꯁꯨꯡ ꯇꯝꯒꯤ ꯗꯤꯁꯇ꯭ꯔꯤꯛ ꯁꯤꯟꯕ ꯊꯨꯡꯅ ꯂꯩꯔꯦ꯫ ꯏꯝꯐꯥꯜ ꯏꯁꯀꯤ ꯑꯣꯏꯅ ꯍꯧꯖꯤꯛ ꯀꯩꯀꯣꯜꯗ ꯁꯥꯒꯠꯄꯒꯤ ꯊꯕꯛ ꯆꯠꯊꯔꯤ꯫ ꯉꯁꯤ ꯄꯥꯎꯃꯤꯁꯤꯡꯒ ꯎꯅꯕꯗ SCERTꯒꯤ ꯖꯣꯏꯟꯠ ꯗꯤꯔꯦꯛꯇꯔ ꯖꯤꯝ ꯊꯤꯡꯉꯨꯖꯝꯅ ꯍꯥꯏ, ꯍꯧꯖꯤꯛ ꯃꯅꯤꯄꯨꯔꯗ Block Institute of Training and Education, ꯕꯥꯏꯠ ꯁꯦꯟꯇꯔ ꯇꯔꯨꯛ ꯁꯥꯕ ꯍꯧꯔꯦ꯫ ꯆꯤꯡꯒꯤ ꯗꯤꯁꯇ꯭ꯔꯤꯛꯁꯤꯡꯗ ꯂꯩꯕ ꯗꯥꯏꯠ ꯁꯦꯟꯇꯔꯗ ꯑꯦꯛꯖꯥꯃꯤꯅꯦꯁꯟ ꯊꯥꯕ ꯃꯇꯝꯗ ꯅꯠꯇꯕ ꯄꯥꯝꯕꯩ ꯄꯥꯛꯇꯛꯅꯅ ꯁꯤꯖꯤꯟꯅꯔꯤꯕ ꯑꯁꯤ ꯊꯤꯡꯅꯅꯕ ꯗꯤꯄꯥꯔꯠꯃꯦꯟꯠꯀꯤ ꯃꯥꯏꯀꯩꯗꯒꯤ ꯀꯔꯤ ꯀꯔꯝꯕ ꯊꯧꯔꯥꯡ ꯂꯧꯈꯠꯄ ꯂꯩꯔꯕꯒꯦ ꯍꯥꯏꯅ ꯍꯪꯕ ꯋꯥꯍꯪꯒꯤ ꯄꯥꯎꯈꯨꯝ ꯑꯣꯏꯅ ꯖꯣꯏꯟꯠ ꯗꯤꯔꯦꯛꯇꯔꯅ ꯍꯥꯏ, ꯃꯔꯤ ꯂꯩꯅꯕ DC, SP, flying squad ꯑꯃꯗꯤ ꯅꯠꯇꯕ ꯄꯥꯝꯕꯩ ꯑꯁꯤ ꯊꯤꯡꯅꯅꯕ ꯍꯣꯠꯅꯒꯅꯤ꯫ ꯑꯗꯨꯕꯨ ꯆꯤꯡꯗ ꯂꯩꯔꯤꯕ ꯏꯟꯚꯤꯖꯤꯂꯦꯇꯔ ꯇꯥꯕ ꯑꯣꯖꯥꯁꯤꯡꯗ ꯊ꯭ꯔꯦꯠ ꯂꯩꯕ ꯃꯔꯝꯅ ꯍꯤꯔꯝ ꯑꯁꯤꯒꯤ ꯃꯇꯥꯡꯗ ꯀꯥ ꯍꯦꯟꯅ ꯃꯤꯠꯌꯦꯡ ꯆꯪꯕ ꯉꯝꯗꯕꯅꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯁꯦꯟꯇꯔꯅ ꯑꯩꯈꯣꯏ ꯃꯅꯤꯄꯨꯔ ꯁ꯭ꯇꯦꯠꯀꯤ block BITES, Block Institute of Teacher Education ꯍꯥꯏꯅ ꯇꯔꯨꯛ ꯑꯌꯥꯕ ꯄꯤꯔꯛꯑꯦ꯫ ꯁꯦꯡꯁꯟꯁꯨ ꯇꯧꯔꯛꯑꯦ, ꯄꯩꯁꯥꯁꯨ ꯂꯥꯛꯑꯦ꯫ ꯑꯩꯈꯣꯏꯒꯤ ꯀꯟꯁꯇ꯭ꯔꯛꯁꯟꯒꯤꯗꯃꯛꯇ ꯑꯩꯈꯣꯏꯒꯤ ꯑꯦꯗꯨꯀꯦꯁꯟ Sꯀꯤ ꯏꯟꯖꯤꯅꯤꯌꯥꯔꯤꯡ ꯋꯤꯡꯗ ꯑꯩꯈꯣꯏ ꯗꯤꯄꯣꯖꯤꯠ ꯂꯣꯏꯅ ꯇꯧꯈ꯭ꯔꯦ꯫ ꯑꯩꯈꯣꯏ ꯂꯝ ꯑꯥꯏꯗꯦꯟꯇꯤꯐꯥꯏ ꯇꯧꯔꯦ꯫ ꯀꯟꯁꯇ꯭ꯔꯛꯁꯟꯁꯦ ꯑꯦꯕ꯭ꯔꯤ ꯁ꯭ꯇꯦꯖ ꯈꯨꯗꯤꯡꯃꯛꯀꯤ ꯍꯥꯏꯗꯤ 50%, 80% ꯁ꯭ꯇꯦꯖ ꯂꯣꯏꯅꯃꯛ ꯁ꯭ꯇꯦꯖ ꯈꯔ ꯈꯔꯗꯤ ꯂꯣꯏꯅ ꯂꯩꯔꯦ꯫ ꯃꯦꯟ ꯄꯥꯋꯔꯁꯤꯗꯤ ꯀꯃꯥꯏꯅ ꯇꯧꯒꯦꯗ, ꯑꯩꯈꯣꯏꯅ ꯀꯟꯁꯇ꯭ꯔꯛꯁꯟꯁꯤ ꯂꯣꯏꯔꯒ ꯑꯩꯈꯣꯏꯅ ꯃꯤꯅꯤꯁꯇ꯭ꯔꯤꯗ ꯇꯤꯆꯔꯁ ꯑꯦꯗꯨꯀꯦꯁꯟ ꯑꯦꯄ꯭ꯔꯨꯚꯦꯜ ꯕꯣꯔꯗ ꯍꯥꯏꯅ ꯑꯃ ꯂꯩꯔꯤꯕ, ꯑꯩꯈꯣꯏꯅ ꯑꯣꯖꯥ 17 ꯍꯥꯞꯀꯅꯤ, 15 ꯍꯥꯞꯀꯅꯤ, ꯁꯤꯒꯤ ꯄꯩꯁꯥ ꯄꯤꯕꯤꯔꯛꯑꯣ꯫ ꯑꯗꯨꯅ ꯑꯩꯈꯣꯏꯒꯤ ꯀꯟꯁꯇ꯭ꯔꯛꯁꯟꯁꯦ ꯂꯣꯏꯔꯛꯄꯒꯤ ꯇꯥꯟꯖꯥ ꯎꯔꯛꯄ ꯃꯇꯝꯗꯗꯤ ꯑꯩꯈꯣꯏꯅ ꯁꯤ ꯑꯣꯖꯥꯁꯦ ꯍꯥꯞꯀꯅꯤ, ꯑꯗꯨꯅ ꯑꯩꯈꯣꯏ ꯇꯤꯞꯁ ꯍꯥꯏꯅ ꯑꯩꯈꯣꯏꯒꯤ ꯁꯦꯟꯇꯔꯗ ꯂꯩꯕ ꯕꯣꯔꯗꯁꯦ ꯁꯤꯗ ꯑꯩꯈꯣꯏꯅ ꯑꯦꯄ꯭ꯔꯣꯆ ꯇꯧꯋꯦ꯫ ꯑꯗꯨꯒꯤ ꯃꯇꯨꯡꯗ ꯑꯩꯈꯣꯏꯅ ꯑꯩꯈꯣꯏꯒꯤ ꯃꯦꯟ ꯄꯥꯋꯔ, ꯐꯨꯜ ꯃꯦꯟ ꯄꯥꯋꯔꯁꯦ ꯂꯩꯒꯅꯤ꯫ ꯍꯧꯖꯤꯛꯃꯛꯇꯤ ꯑꯩꯈꯣꯏ ꯂꯩꯇ꯭ꯔꯤ ꯍꯥꯏ꯫ ꯅꯨꯄꯥ ꯑꯃꯗꯤ ꯅꯨꯄꯤ ꯑꯅꯤꯒꯤ ꯃꯔꯛꯇ ꯃꯥꯟꯅꯕ ꯊꯣꯡ ꯄꯨꯔꯛꯅꯅꯕ, ꯅꯨꯄꯤꯁꯤꯡꯒꯤ ꯃꯊꯛꯇ ꯆꯠꯊꯔꯛꯄ ꯑꯣꯠ ꯅꯩꯕꯒꯤ ꯊꯧꯑꯣꯡꯁꯤꯡꯕꯨ ꯊꯣꯛꯍꯟꯗꯅꯅꯕ ꯂꯩꯔꯤꯕ ꯑꯦꯛꯁꯤꯡꯕꯨ ꯃꯄꯨꯡ ꯐꯥꯅ ꯆꯠꯅꯍꯟꯕ ꯃꯊꯧ ꯇꯥꯏ ꯍꯥꯏꯅ ꯁꯣꯁꯤꯌꯦꯜ ꯋꯦꯜꯐꯤꯌꯔ ꯃꯤꯅꯤꯁꯇꯔ AK ꯃꯤꯔꯥꯕꯥꯏꯅ ꯐꯣꯡꯗꯣꯛꯈ꯭ꯔꯦ꯫ ꯋꯥꯐꯝ ꯑꯁꯤ ꯉꯁꯤ Manipur State Women's Development Corporation Limitedꯅ ꯁꯤꯟꯗꯨꯅ ꯅꯨꯃꯤꯠ 60ꯅꯤ ꯆꯨꯞꯅ ꯆꯠꯊꯔꯛꯄ ꯚꯣꯀꯦꯁꯅꯦꯜ ꯇ꯭ꯔꯦꯅꯤꯡ ꯄ꯭ꯔꯣꯒ꯭ꯔꯥꯝ ꯂꯣꯏꯁꯤꯟꯕꯒꯤ ꯊꯧꯔꯝꯗ ꯇ꯭ꯔꯦꯅꯤꯡ ꯂꯣꯏꯔꯕꯁꯤꯡꯗ ꯁ꯭ꯇꯥꯏꯄꯦꯟ ꯑꯃꯗꯤ ꯃꯦꯁꯤꯟꯁꯤꯡ ꯌꯦꯟꯊꯣꯛꯄꯒꯤ ꯊꯧꯔꯝꯗ ꯐꯣꯡꯗꯣꯛꯈꯤꯕꯅꯤ꯫ Rural Women and Children Development Welfare Association ꯇꯥꯎꯕꯨꯡꯈꯣꯛꯀꯤ training ꯁꯦꯟꯇꯔꯗ ꯄꯥꯡꯊꯣꯛꯈꯤꯕ ꯊꯧꯔꯝ ꯑꯗꯨꯗ Manipur State Commission for Womenꯒꯤ ꯅꯧꯅ ꯈꯜꯂꯕ ꯆꯦꯌꯔꯄꯔꯁꯟ ꯗꯥꯛꯇꯔ K ꯁꯣꯕꯤꯇꯥ ꯑꯃꯗꯤ ꯃꯦꯝꯕꯔ ꯑꯍꯨꯝꯗ ꯈꯨꯗꯣꯜꯄꯣꯠ ꯄꯤꯗꯨꯅ ꯏꯀꯥꯏ ꯈꯨꯝꯅꯕꯁꯨ ꯎꯠꯈꯤ꯫ ꯉꯁꯤꯗꯤ ꯚꯥꯏꯑꯣꯂꯦꯟꯁ ꯑꯦꯒꯦꯟꯁ ꯋꯤꯃꯦꯟ ꯍꯥꯏꯗꯅ ꯑꯩꯈꯣꯏꯅ ꯑꯦꯛ ꯑꯃ ꯑꯩꯈꯣꯏꯅ ꯄꯥꯁ ꯇꯧꯗꯨꯅ ꯂꯩꯔꯕꯅꯤꯅ, ꯅꯨꯄꯤꯁꯤꯡꯗ ꯅꯨꯄꯥꯅ ꯑꯩꯈꯣꯏ ꯇꯣꯔꯆꯔ ꯇꯧꯕ ꯃꯌꯥꯝꯁꯤꯡ ꯑꯁꯦ ꯀꯔꯝ ꯍꯥꯏꯅ ꯄ꯭ꯔꯣꯇꯦꯛꯁꯟ ꯇꯧꯒꯗꯒꯦ ꯍꯥꯏꯕꯁꯦ ꯑꯩꯈꯣꯏ ꯑꯦꯛꯅ ꯑꯩꯈꯣꯏ ꯄꯥꯁ ꯇꯧꯗꯨꯅ ꯂꯩꯔꯕꯅꯦꯕ꯫ ꯑꯦꯛꯠ ꯑꯁꯤꯒꯤ ꯃꯔꯨꯝꯗ ꯅꯨꯄꯤꯁꯤꯡꯅ ꯍꯤꯡꯖꯕ ꯉꯝꯕꯒꯤ ꯊꯧꯅꯥꯗꯨ ꯌꯥꯝꯅ ꯆꯥꯎꯅ ꯄꯤꯕꯅꯤ꯫ ꯃꯥꯟꯅꯅ ꯑꯩꯈꯣꯏ ꯈꯨꯟꯅꯥꯏ ꯑꯁꯤꯗꯩꯗ ꯆꯞ ꯃꯥꯟꯅꯕ ꯊꯣꯡ ꯑꯃꯒꯤ ꯆꯞ ꯃꯥꯟꯅꯕ ꯁꯥꯁꯟ ꯑꯗꯣ ꯂꯥꯛꯄ ꯉꯝꯅꯕꯒꯤꯗꯃꯛꯇ ꯑꯗꯨꯒꯨꯝꯂꯕ ꯑꯦꯛꯠ ꯑꯗꯣ ꯏꯝꯄ꯭ꯂꯤꯃꯦꯟ ꯇꯧꯁꯤ ꯍꯥꯏꯕꯅꯤ꯫ ꯖꯦꯄꯅꯤꯁ ꯑꯦꯟꯁꯦꯐꯦꯂꯥꯏꯇꯤꯁ ꯉꯥꯛꯊꯣꯛꯄꯗ ꯃꯇꯦꯡ ꯄꯥꯡꯅꯅꯕ ꯄ꯭ꯔꯣꯖꯦꯛ ꯕꯦꯂꯥꯗꯣꯅꯥ 200 ꯗꯥꯏꯔꯦꯛꯇꯣꯔꯦꯠ ꯑꯣꯐ ꯑꯥꯌꯨꯁꯅ ꯉꯁꯤ ꯍꯧꯗꯣꯛꯈ꯭ꯔꯦ꯫ ꯑꯍꯥꯟꯕ ꯐꯦꯖꯀꯤ ꯑꯣꯏꯅ ꯄ꯭ꯔꯣꯖꯦꯛ ꯑꯁꯤꯅ ꯃꯤꯑꯣꯏ ꯂꯥꯈ 15ꯗ ꯍꯤꯗꯥꯛ ꯑꯁꯤ ꯌꯦꯟꯊꯣꯛꯅꯅꯕ ꯄꯥꯟꯗꯝ ꯊꯝꯂꯤ꯫ ꯍꯧꯗꯣꯛꯄꯒꯤ ꯊꯧꯔꯝ ꯑꯗꯨ ꯉꯁꯤ ꯗꯨꯂꯥꯂꯦꯟꯗ ꯂꯩꯕ ꯁ꯭ꯄꯨꯟ ꯃꯜꯇꯤ ꯀ꯭ꯌꯨꯁꯤꯟ ꯔꯦꯁꯇꯨꯔꯦꯟꯠꯇ ꯄꯥꯡꯊꯣꯛꯈꯤ꯫ ꯑꯥꯌꯨꯁꯀꯤ ꯗꯥꯏꯔꯦꯛꯇꯔ ꯗꯥꯛꯇꯔ ꯀꯦ ꯂꯣꯀꯦꯟꯗ꯭ꯔꯅ ꯍꯥꯏ, ꯕꯦꯂꯥꯗꯣꯅꯥ 200 ꯑꯁꯤꯅ ꯃꯄꯨꯡ ꯐꯥꯅ ꯖꯦꯄꯅꯤꯁ ꯑꯦꯟꯁꯦꯐꯦꯂꯥꯏꯇꯤꯁ ꯑꯁꯤ ꯉꯥꯛꯊꯣꯛꯀꯅꯤ ꯍꯥꯏꯕ ꯂꯩꯇꯦ꯫ ꯃꯁꯤꯅ ꯖꯦꯄꯅꯤꯁ ꯑꯦꯟꯁꯦꯐꯦꯂꯥꯏꯇꯤꯁ ꯑꯁꯤ ꯉꯥꯛꯊꯣꯛꯄꯗ ꯃꯇꯦꯡ ꯄꯥꯡꯕ ꯈꯛꯇꯅꯤ꯫ ꯍꯦꯜꯊ, ꯐꯦꯃꯤꯂꯤ ꯋꯦꯜꯐꯦꯌꯔ ꯑꯃꯗꯤ ꯑꯥꯌꯨꯁꯀꯤ ꯀꯃꯤꯁꯅꯔ ꯄꯤ ꯀꯦ ꯁꯤꯡꯅ ꯍꯧꯖꯤꯛ ꯖꯦꯄꯅꯤꯁ ꯑꯦꯟꯁꯦꯐꯦꯂꯥꯏꯇꯤꯁꯀꯤ ꯃꯇꯥꯡꯗ ꯃꯤꯄꯥꯏꯅꯤꯡꯉꯥꯏ ꯂꯩꯇꯦ, ꯂꯥꯏꯅꯥ ꯑꯁꯤ ꯍꯧꯖꯤꯛ ꯃꯄꯨꯡ ꯐꯥꯅ ꯀꯟꯇ꯭ꯔꯣꯜ ꯇꯧꯔꯤ ꯐꯣꯡꯗꯣꯛꯈꯤ꯫ ꯃꯁꯤꯒꯤ ꯃꯇꯥꯡꯗ ꯄꯥꯛꯇꯛꯅꯅ ꯚꯦꯛꯁꯤꯅꯦꯁꯟ ꯄꯥꯡꯊꯣꯛꯄ ꯍꯧꯔꯦ, ꯐꯣꯒꯤꯡ ꯇꯧꯕ ꯍꯧꯔꯦ, ꯐꯣꯒꯤꯡ ꯇꯧꯅꯕ ꯃꯦꯆꯤꯟ ꯀꯌꯥ ꯑꯃꯁꯨ ꯂꯩꯔꯦ꯫ ꯂꯥꯏꯅꯥ ꯑꯁꯤꯅ ꯈ꯭ꯋꯥꯏꯗꯒꯤ ꯍꯦꯟꯅ ꯅꯥꯒꯟꯕ ꯄꯣꯛꯄꯗꯒꯤꯅ ꯆꯍꯤ 15 ꯐꯥꯎꯕꯒꯤ ꯃꯅꯨꯡꯗ ꯂꯩꯔꯤꯕ ꯑꯉꯥꯡꯁꯤꯡꯗ ꯃꯥꯁ ꯚꯦꯛꯁꯤꯅꯦꯁꯟ ꯍꯧꯔꯦ꯫ ꯕꯦꯂꯥꯗꯣꯅꯥ 200ꯀꯤ ꯃꯇꯥꯡꯗ ꯄꯜꯂꯗꯨꯅ ꯍꯥꯏ, ꯍꯤꯗꯥꯛ ꯑꯁꯤ ꯃꯅꯥ ꯃꯁꯤꯡꯗꯒꯤ ꯁꯨꯡꯕ ꯑꯣꯏꯕꯅ ꯁꯥꯏꯗ ꯏꯐꯦꯛ ꯑꯃꯠꯇ ꯂꯩꯔꯣꯏ꯫ ꯍꯤꯗꯥꯛ ꯑꯁꯤ ꯉꯁꯤꯗꯒꯤ PHCꯁꯤꯡꯒꯤ ꯑꯣꯏꯅ CMOꯒꯤ ꯈꯨꯠꯊꯥꯡꯗ ꯑꯗꯨꯒ ꯗꯤꯁꯇ꯭ꯔꯤꯛ ꯍꯣꯁꯄꯤꯇꯥꯜꯒꯤ ꯑꯣꯏꯅ ꯃꯦꯗꯤꯀꯦꯜ ꯁꯨꯄꯔꯤꯟꯇꯦꯟꯗꯦꯟꯠꯀꯤ ꯈꯨꯠꯊꯥꯡꯗ ꯂꯦꯝꯅ ꯌꯦꯟꯊꯣꯛꯂꯒꯅꯤ ꯍꯥꯏꯔꯤ꯫ We are vaccinating people who are in the age group of 0 to 15 because they are the most vulnerable. I will also clarify that even if the mosquito bites you, out of every 300 bites, only one will be causing the infection. Since it is a plant extract, there is no side effect, there is no harm. So one can happily have this, and whatever good it may do, it will do. So by today itself, we'll start distribution and people are free to come and use it. But I repeat once again, there is no cause for panic. It is still under control. We are now preparing for dengue also, which will just come in after JE, because this period of rainfall, sunshine, rainfall, sunshine, it is the ideal thing for mosquitoes to breed and propagate. ꯑꯃꯔꯣꯝꯗ, ꯍꯩꯉꯥꯡ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯅꯨꯡ ꯆꯟꯅ ꯑꯆꯥꯟꯕꯤꯒꯩꯗꯁꯨ ꯖꯄꯥꯅꯤꯁ ꯑꯦꯟꯁꯦꯐꯦꯂꯥꯏꯇꯤꯁꯅ ꯅꯥꯕ ꯃꯤꯑꯣꯏ ꯑꯅꯤ ꯊꯦꯡꯅꯔꯦ ꯍꯥꯏꯅ ꯑꯣꯐꯤꯁꯤꯌꯦꯜꯁꯤꯡꯅ ꯀꯟꯐꯥꯔꯝ ꯇꯧꯈ꯭ꯔꯦ꯫ ꯂꯣꯏꯅꯅ ꯍꯧꯖꯤꯛ ꯐꯥꯎꯕꯗ ꯂꯥꯏꯅꯥ ꯑꯁꯤꯅ ꯅꯥꯕ ꯃꯤꯒꯤ ꯃꯁꯤꯡ 27 ꯁꯨꯈ꯭ꯔꯦ꯫ ꯖꯄꯥꯅꯤꯁ ꯑꯦꯟꯁꯦꯐꯦꯂꯥꯏꯇꯤꯁꯅ ꯄꯣꯖꯤꯇꯤꯚ ꯑꯣꯏꯔꯕ ꯃꯤꯑꯣꯏ ꯑꯅꯤ ꯑꯗꯨꯒꯤ ꯃꯅꯨꯡꯗ ꯑꯃꯗꯤ ꯍꯩꯉꯥꯡ ꯑꯋꯥꯡ ꯂꯩꯀꯥꯏꯗꯒꯤ ꯑꯆꯥꯟꯕꯤꯒꯩ ꯍꯥꯏ ꯁ꯭ꯀꯨꯜꯗ ꯀ꯭ꯂꯥꯁ 8 ꯇꯝꯂꯤꯕ ꯃꯍꯩꯔꯣꯏꯅꯤ꯫ ꯍꯧꯖꯤꯛ ꯃꯍꯥꯛ ꯖꯦꯅꯤꯝꯁꯇ ꯂꯥꯌꯦꯡꯂꯤ꯫ ꯂꯣꯏꯅꯅ ꯍꯩꯉꯥꯡ ꯌꯨꯅꯥꯏꯇꯦꯗ ꯀ꯭ꯂꯕ ꯑꯣꯔꯒꯅꯥꯏꯖꯦꯁꯟ ꯑꯃꯗꯤ ꯍꯩꯉꯥꯡ ꯑꯋꯥꯡ ꯂꯩꯀꯥꯏꯒꯤ ꯃꯤꯌꯥꯝꯅ ꯑꯉꯝ ꯑꯉꯝꯕ ꯁꯦꯟꯐꯝꯁꯤꯡ ꯄꯨꯊꯣꯛꯇꯨꯅ ꯖꯄꯥꯅꯤꯁ ꯑꯦꯟꯁꯦꯐꯦꯂꯥꯏꯇꯤꯁ ꯅꯥꯔꯕ ꯑꯉꯥꯡ ꯑꯗꯨꯕꯨ ꯂꯥꯌꯦꯡꯂꯤ ꯍꯥꯏꯔꯤ꯫ ꯅꯥꯀꯜ ꯑꯃꯔꯣꯝꯗ, ꯍꯩꯉꯥꯡꯒꯤ ꯑꯀꯣꯏꯕꯗ ꯂꯩꯕ ꯃꯤꯌꯥꯝꯅ ꯃꯔꯤ ꯂꯩꯅꯕ ꯗꯤꯄꯥꯔꯠꯃꯦꯟꯠꯇ ꯆꯦꯛꯁꯤꯟ ꯊꯧꯔꯥꯡ ꯂꯧꯈꯠꯅꯅꯕ ꯀꯝꯄ꯭ꯂꯦꯟ ꯇꯧꯈꯤꯕꯒ ꯂꯣꯏꯅꯅ PHC ꯍꯩꯉꯥꯡꯅ ꯉꯔꯥꯡ ꯐꯥꯎꯕ ꯀꯥꯡ ꯍꯤꯗꯥꯛ ꯀꯥꯞꯊꯣꯛꯄ ꯍꯧꯔꯝꯂꯒ ꯍꯤꯗꯥꯛ ꯀꯥꯞꯊꯣꯛꯅꯅꯕ ꯈꯨꯠꯂꯥꯏ ꯌꯥꯔꯛꯇꯕꯗꯒꯤ ꯃꯈꯥ ꯇꯥꯅ ꯀꯥꯞꯊꯣꯛꯈꯤꯗ꯭ꯔꯦ ꯍꯥꯏꯔꯤ꯫ ꯂꯣꯏꯅꯅ ꯍꯩꯉꯥꯡꯒꯤ ꯃꯤꯌꯥꯝꯒꯤ ꯃꯤꯄꯥꯏꯕ ꯑꯁꯤ ꯀꯣꯛꯅꯅꯕ ꯃꯔꯤ ꯂꯩꯅꯕꯁꯤꯡꯅ ꯃꯤꯠꯌꯦꯡ ꯆꯪꯕꯤꯌꯨ ꯍꯥꯏꯅꯁꯨ ꯃꯐꯝ ꯑꯗꯨꯒꯤ ꯃꯤꯌꯥꯝꯅ ꯑꯥꯄꯤꯜ ꯇꯧꯔꯛꯂꯤ꯫ ꯂꯥꯛꯂꯤꯕ ꯏꯪ 2019 ꯐꯥꯎꯕꯗ ꯃꯅꯤꯄꯨꯔ ꯄꯨꯝꯕꯗ ꯄꯨꯡ 24 ꯃꯩ ꯐꯪꯕ ꯉꯝꯅꯅꯕꯒꯤꯗꯃꯛ ꯌꯨꯝꯊꯣꯡ ꯈꯨꯗꯤꯡꯃꯛꯇ ꯃꯩ ꯄꯨꯊꯣꯛꯅꯅꯕ ꯄꯥꯟꯗꯝ ꯊꯝꯂꯤ ꯍꯥꯏꯅ ꯆꯤꯐ ꯁꯦꯀ꯭ꯔꯦꯇꯔꯤ ꯑꯣ ꯅꯕꯀꯤꯁꯣꯔꯅ ꯐꯣꯡꯗꯣꯔꯛꯂꯤ꯫ Integration of Renewable Energy into the Indian Power System ꯑꯃꯁꯨꯡ Focus on Large Scale Integration of Rooftop Solar to Meet 40 Gigawatt Goal by 2022ꯒꯤ ꯖꯔꯃꯅꯤꯗ ꯄꯥꯡꯊꯣꯛꯈꯤꯕ ꯊꯧꯔꯝ ꯌꯥꯎꯔꯨꯔꯕ ꯃꯇꯨꯡꯗ ꯉꯁꯤ ꯄꯥꯎꯃꯤ ꯈꯔꯒ ꯎꯅꯕ ꯑꯃꯗ ꯆꯤꯐ ꯁꯦꯀ꯭ꯔꯦꯇꯔꯤꯅ ꯌꯨꯝꯊꯣꯡ ꯈꯨꯗꯤꯡꯗ ꯃꯁꯥ ꯃꯁꯥꯒꯤ ꯃꯩ ꯄꯨꯊꯣꯛꯆꯕꯒ ꯂꯣꯏꯅꯅ ꯑꯍꯦꯟꯕ ꯁꯤꯖꯤꯟꯅꯗꯕ ꯃꯩ ꯑꯗꯨꯅ ꯄꯥꯋꯔ ꯒ꯭ꯔꯤꯗꯇ ꯌꯣꯜꯍꯟꯗꯨꯅ ꯁꯦꯟꯗꯥꯟ ꯂꯝꯕꯤ ꯑꯃ ꯑꯣꯏꯍꯟꯅꯅꯕ ꯄꯥꯟꯗꯝ ꯊꯝꯂꯤ꯫ ꯃꯅꯤꯄꯨꯔ ꯑꯁꯤ ꯔꯤꯅ꯭ꯌꯨꯋꯦꯕꯜ ꯏꯅꯔꯖꯤ ꯃꯔꯥꯡ ꯀꯥꯏꯅ ꯄꯨꯊꯣꯛꯄ ꯌꯥꯕ ꯃꯐꯝ ꯑꯃꯅꯤ꯫ ꯁꯣꯂꯔ ꯏꯅꯔꯖꯤꯒꯤ ꯃꯇꯦꯡꯅ ꯂꯅꯥꯏ ꯑꯃꯗꯤ ꯒꯚꯔꯟꯃꯦꯟꯠꯀꯤ ꯂꯣꯏꯁꯪ ꯀꯌꯥꯗ ꯏꯂꯦꯛꯇ꯭ꯔꯤꯁꯤꯇꯤ ꯄꯨꯊꯣꯛꯇꯨꯅ ꯁꯤꯖꯤꯟꯅꯔꯤ꯫ ꯃꯁꯤꯒꯤ ꯃꯊꯛꯇ ꯅꯨꯡꯁꯤꯠꯀꯤ ꯃꯇꯦꯡꯅ ꯂꯥꯏꯃꯇꯣꯟ, ꯀꯥꯡꯆꯨꯞ ꯑꯃꯁꯨꯡ ꯇꯃꯦꯡꯂꯣꯡꯗ ꯋꯤꯟ ꯃꯤꯜ ꯁꯤꯖꯤꯟꯅꯗꯨꯅ ꯂꯝꯗꯝ ꯑꯁꯤꯗ ꯃꯩ ꯄꯨꯊꯣꯛꯅꯅꯕ ꯈꯟꯅꯔꯤ꯫ ꯃꯤꯅꯤꯁꯇ꯭ꯔꯤ ꯑꯣꯐ ꯄꯥꯋꯔꯒꯤ ꯃꯈꯥꯗ ꯄꯥꯏꯈꯠꯂꯤꯕ ꯊꯧꯔꯥꯡ ꯑꯁꯤꯒꯤ ꯃꯈꯥꯗ ꯌꯥꯝꯗ꯭ꯔꯕꯗ ꯆꯍꯤ ꯑꯃꯗ ꯃꯩ ꯃꯦꯒꯥꯋꯥꯠ 40 ꯐꯥꯎꯕ ꯄꯨꯊꯣꯛꯅꯅꯕ ꯄꯥꯟꯗꯝ ꯊꯝꯂꯤ꯫ ꯂꯣꯏꯅꯅ ꯃꯩ ꯄꯨꯊꯣꯛꯄꯁꯤꯡꯅ ꯌꯨꯅꯤꯠ ꯑꯃꯗ ꯂꯨꯄꯥ 5ꯗ ꯌꯣꯟꯕ ꯌꯥꯍꯟꯅꯅꯕ ꯖꯣꯏꯟꯠ ꯏꯂꯦꯛꯇ꯭ꯔꯤꯁꯤꯇꯤ ꯔꯤꯒꯨꯂꯦꯇꯔꯤ ꯀꯃꯤꯁꯟꯗ ꯑꯏꯕ ꯆꯦꯔꯣꯜ ꯊꯥꯈ꯭ꯔꯦ ꯍꯥꯏꯅ ꯐꯣꯡꯗꯣꯛꯈꯤ꯫ ꯃꯔꯨꯑꯣꯏꯅ ꯏꯟꯗꯤꯕꯤꯖꯨꯋꯦꯜ ꯂꯦꯚꯦꯜꯗ ꯍꯥꯏꯇꯥꯔꯦꯀꯣ, ꯗꯣꯃꯦꯁꯇꯤꯛꯀꯤ ꯂꯦꯚꯦꯜꯗ ꯄꯥꯋꯔ ꯖꯦꯅꯦꯔꯦꯁꯟꯁꯦ, ꯃꯁꯤꯗ ꯊꯣꯛꯀꯗꯧꯔꯤꯕ ꯄꯥꯋꯔꯁꯦ ꯃꯁꯥꯅꯁꯨ ꯁꯤꯖꯤꯟꯅꯕ, ꯑꯗꯨꯒ ꯄꯋꯥꯔꯒꯤ ꯒ꯭ꯔꯤꯗꯇꯁꯨ ꯁꯄ꯭ꯂꯥꯏ ꯇꯧꯕ ꯌꯥꯗꯣꯏꯅꯤ꯫ ꯑꯩꯈꯣꯏꯅ ꯇꯥꯔꯒꯦꯠ ꯇꯧꯔꯤꯁꯤ ꯌꯨꯝꯊꯣꯡ ꯌꯨꯝꯊꯣꯡ ꯈꯨꯗꯤꯡꯗ ꯍꯥꯎꯁꯍꯣꯜ ꯂꯦꯚꯦꯜꯗ ꯑꯩꯈꯣꯏꯒꯤ ꯃꯥꯒꯤ ꯂꯩꯔꯤꯕ ꯔꯨꯐꯇꯣꯞꯁꯦ ꯁꯤꯖꯤꯟꯅꯔꯒ ꯃꯩ ꯄꯨꯊꯣꯛꯄ, 24/7 ꯄꯋꯥꯔ ꯄꯤꯅꯤ ꯍꯥꯏꯕꯒꯤ ꯑꯗꯨꯒꯤ ꯀꯃꯤꯠꯃꯦꯟ ꯑꯃ ꯑꯩꯈꯣꯏ ꯃꯅꯤꯄꯨꯔ ꯁꯔꯀꯥꯔꯒꯤ ꯂꯩꯔꯦ꯫ ꯄꯋꯥꯔ ꯔꯤꯀ꯭ꯋꯥꯔꯃꯦꯟꯁꯤ ꯍꯦꯟꯒꯠꯂꯛꯀꯗꯕꯁꯦ ꯍꯧꯖꯤꯛ 150ꯁꯤꯗꯒꯤ ꯑꯕꯥꯎꯠ 357 ꯃꯦꯒꯥꯋꯥꯠꯇ ꯍꯦꯟꯒꯠꯂꯛꯀꯅꯤ 2019ꯗ꯫ ꯑꯊꯥꯞ ꯑꯊꯥꯞꯄ ꯃꯐꯝꯁꯤꯡ ꯄꯋꯥꯔ ꯌꯧꯗ꯭ꯔꯤꯕꯁꯤꯡꯁꯤ ꯁꯤ ꯌꯧꯔꯛꯅꯕ ꯍꯣꯠꯅꯔꯛꯄ ꯃꯇꯝꯁꯤꯗ ꯑꯩꯈꯣꯏꯅ ꯃꯁꯤꯗ ꯏꯂꯦꯛꯇ꯭ꯔꯤꯛꯀꯤ ꯃꯥꯒꯤ ꯇ꯭ꯔꯥꯟꯁꯃꯤꯁꯟ ꯂꯥꯏꯟ ꯆꯤꯡꯕ, ꯑꯗꯒꯤ ꯁꯕꯁ꯭ꯇꯦꯁꯟ ꯆꯤꯡꯕ, ꯑꯁꯤꯒꯨꯝꯕꯒꯤ ꯋꯥꯐꯝ ꯌꯥꯎꯔꯤ꯫ ꯑꯩꯈꯣꯏ ꯂꯣꯟ ꯐꯥꯎ ꯂꯧꯁꯤ ꯍꯥꯏꯅ ꯍꯧꯖꯤꯛꯇ ꯑꯩꯈꯣꯏ ꯈꯟꯅꯔꯝꯃꯤꯕꯅꯤ꯫ ꯃꯅꯤꯄꯨꯔ ꯄꯨꯂꯤꯁ ꯗꯤꯄꯥꯔꯠꯃꯦꯟꯠꯀꯤ ꯔꯥꯏꯐꯜꯃꯦꯟ ꯂꯧꯅꯅꯕꯒꯤꯗꯃꯛ ꯄꯥꯡꯊꯣꯛꯈꯤꯕ ꯐꯤꯖꯤꯀꯦꯜ ꯏꯐꯤꯁꯤꯌꯦꯟꯁꯤ ꯇꯦꯁꯇ ꯃꯥꯏ ꯄꯥꯛꯂꯕ ꯀꯦꯟꯗꯤꯗꯦꯠꯁꯤꯡꯒꯤ ꯑꯏꯕ ꯆꯥꯡꯌꯦꯡ ꯂꯥꯛꯂꯤꯕ ꯇꯥꯡ 7ꯀꯤ ꯑꯌꯨꯛ ꯄꯨꯡ 11 ꯇꯥꯕ ꯃꯇꯝꯗ ꯈꯨꯃꯟ ꯂꯝꯄꯥꯛ ꯃꯦꯟ ꯁ꯭ꯇꯦꯗꯤꯌꯝꯗ ꯄꯥꯡꯊꯣꯛꯂꯒꯅꯤ꯫ ꯀꯦꯟꯗꯤꯗꯦꯠꯁꯤꯡꯅ ꯅꯨꯃꯤꯠ ꯑꯁꯤꯒꯤ ꯑꯌꯨꯛ ꯄꯨꯡ 9 ꯐꯥꯎꯕꯒꯤ ꯃꯅꯨꯡꯗ ꯔꯤꯄꯣꯔꯠ ꯇꯧꯔꯅꯕ ꯃꯅꯤꯄꯨꯔ ꯄꯨꯂꯤꯁ ꯗꯤꯄꯥꯔꯠꯃꯦꯟꯠꯀꯤ ꯆꯦꯔꯣꯜ ꯑꯃꯅ ꯈꯪꯍꯜꯂꯛꯂꯤ꯫ All Manipur Road Transport Drivers and Motor Workers Unionꯒꯤ ꯃꯤꯍꯨꯠꯁꯤꯡꯅ national highway 2 Imphal Dimapur ꯂꯝꯕꯤꯗ ꯗ꯭ꯔꯥꯏꯚꯔ ꯑꯃꯁꯨꯡ ꯄꯦꯁꯦꯟꯖꯔꯁꯤꯡꯅ ꯊꯦꯡꯅꯔꯤꯕ ꯈꯨꯗꯣꯡꯊꯤꯕꯁꯤꯡ ꯌꯦꯡꯁꯤꯟꯕꯒꯤ ꯈꯣꯡꯆꯠ ꯑꯃ ꯏꯝꯐꯥꯜꯗꯒꯤ ꯅꯥꯒꯥꯂꯦꯟꯒꯤ ꯖꯈꯃꯥ ꯐꯥꯎꯕ ꯆꯠꯈ꯭ꯔꯦ꯫ ꯈꯣꯡꯆꯠ ꯑꯁꯤꯗ Senapati District Drivers Welfare Union ꯑꯃꯁꯨꯡ Surface Transport Eco-Friendly Society ꯅꯥꯒꯥꯂꯦꯟꯒꯤ ꯃꯤꯍꯨꯠꯁꯤꯡꯁꯨ ꯁꯔꯨꯛ ꯌꯥꯈꯤ꯫ ꯈꯣꯡꯆꯠ ꯑꯁꯤꯒꯤ ꯁꯔꯨꯛ ꯑꯃ ꯑꯣꯏꯅ ꯗ꯭ꯔꯥꯏꯚꯔ ꯑꯃꯗꯤ ꯄꯦꯁꯦꯟꯖꯔꯁꯤꯡꯗ ꯇꯣꯏꯅ ꯆꯩꯊꯦꯡ ꯀꯌꯥ ꯄꯤꯔꯤꯕ ꯁꯦꯅꯥꯄꯇꯤ ꯗꯤꯁꯇ꯭ꯔꯤꯛꯀꯤ ꯃꯐꯝꯁꯤꯡꯗ ꯄꯨꯂꯤꯁꯅ ꯆꯦꯛꯁꯤꯟ ꯊꯧꯔꯥꯡ ꯀꯌꯥ ꯂꯧꯈꯠꯄꯤꯅꯅꯕ ꯌꯨꯅꯤꯌꯟ ꯑꯁꯤꯒꯤ ꯃꯥꯏꯀꯩꯗꯒꯤ ꯗꯤꯁꯇ꯭ꯔꯤꯛ ꯑꯁꯤꯒꯤ SP ꯀꯕꯤꯕ K IPSꯇ ꯐꯣꯡꯗꯣꯛꯈꯤ꯫ ꯍꯤꯔꯝ ꯑꯁꯤꯒꯤ ꯃꯇꯥꯡꯗ SP ꯀꯕꯤꯕ Kꯅ ꯁ꯭ꯇꯦꯠ ꯑꯁꯤꯒꯤ ꯑꯍꯥꯟꯕ ꯑꯣꯏꯅ ꯗꯤꯁꯇ꯭ꯔꯤꯛ ꯑꯁꯤꯒꯤ ꯄꯨꯂꯤꯁ ꯁ꯭ꯇꯦꯁꯟ ꯂꯩꯔꯤꯕꯁꯤꯡ ꯑꯁꯤꯒꯤ ꯑꯅꯛꯄ ꯃꯐꯝꯁꯤꯡꯗ ꯍꯥꯏ ꯀ꯭ꯋꯥꯂꯤꯇꯤ CCTV ꯀꯦꯃꯦꯔꯥꯁꯤꯡ ꯊꯝꯗꯨꯅ ꯑꯆꯠ ꯑꯋꯣꯛꯁꯤꯡꯗ ꯈꯨꯗꯣꯡꯊꯤꯕ ꯅꯪꯗꯅꯕ ꯊꯧꯔꯥꯡ ꯀꯌꯥ ꯉꯁꯤꯗꯒꯤ ꯄꯥꯏꯈꯠꯄ ꯍꯧꯔꯦ ꯍꯥꯏꯅ ꯐꯣꯡꯗꯣꯛꯈꯤ꯫ ꯃꯍꯥꯛꯅ ꯃꯈꯥ ꯇꯥꯔꯗꯨꯅ ꯗ꯭ꯔꯥꯏꯚꯔ ꯑꯃꯁꯨꯡ ꯄꯦꯁꯦꯟꯖꯔꯁꯤꯡ ꯀꯤꯗꯅꯦꯞ ꯇꯧꯕꯒꯤ ꯊꯧꯗꯣꯛꯁꯤꯡ ꯊꯣꯛꯇꯅꯅꯕ ꯗꯤꯁꯇ꯭ꯔꯤꯛ ꯑꯁꯤꯗ ꯄꯨꯂꯤꯁꯀꯤ ꯇꯤꯝ 15 ꯊꯝꯗꯨꯅ ꯗꯤꯄ꯭ꯂꯣꯏ ꯇꯧꯕꯒꯤ ꯊꯕꯛ ꯆꯠꯊꯔꯤ ꯐꯣꯡꯗꯣꯛꯈꯤ꯫ Two to four cameras we are implementing to ensure the any type of problem that passengers or drivers or trucks that coming across, we can address very quickly. While after implementing this, I hope the transparency level will be very high and we can easily detect once the truck entered the Saparmeina, from the south of our jurisdiction has safely crossed Mao or not. The same way, the trucks entering the Mao has very safely crossed Sapramin or not also. ꯈꯣꯡꯆꯠ ꯑꯁꯤꯒꯤ ꯃꯇꯥꯡꯗ ꯌꯨꯅꯤꯌꯟ ꯑꯁꯤꯒꯤ ꯖꯦꯅꯔꯦꯜ ꯁꯦꯀ꯭ꯔꯦꯇꯔꯤ ꯃꯥꯏꯃꯣꯝ ꯑꯅꯤꯜ ꯃꯩꯇꯩꯅ ꯀꯤꯗꯅꯦꯞ ꯑꯃꯗꯤ ꯍꯨꯔꯥꯟ ꯆꯤꯟꯊꯤꯗ ꯅꯠꯇꯅ ꯂꯝꯕꯤ ꯑꯁꯤꯗ ꯄꯨꯂꯤꯁꯁꯤꯡꯅ ꯗ꯭ꯔꯥꯏꯚꯔꯁꯤꯡꯗ ꯍꯔꯥꯁꯃꯦꯟꯠ ꯀꯌꯥ ꯄꯤꯔꯤ ꯐꯣꯡꯗꯣꯛꯈꯤ꯫ ꯃꯍꯥꯛꯅ ꯃꯈꯥ ꯇꯥꯔꯗꯨꯅ ꯍꯤꯔꯝ ꯑꯁꯤꯒꯤ ꯃꯇꯥꯡꯗ SPꯅ ꯅꯨꯃꯤꯠ 3ꯅꯤ ꯐꯥꯎꯕꯒꯤ ꯃꯅꯨꯡꯗ ꯗꯤꯁꯇ꯭ꯔꯤꯛ ꯑꯁꯤꯗ ꯄꯨꯂꯤꯁꯅ ꯄꯤꯔꯤꯕ ꯍꯔꯥꯁꯃꯦꯟꯠꯁꯤꯡ ꯇꯧꯗꯅꯅꯕ ꯍꯣꯠꯅꯒꯅꯤ ꯍꯥꯏꯅ ꯊꯥꯖꯕ ꯄꯤꯔꯛꯂꯦ ꯍꯥꯏꯅ ꯅꯨꯡꯉꯥꯏꯕ ꯐꯣꯡꯗꯣꯛꯈꯤ꯫ ꯂꯣꯏꯅꯅ ꯈꯨꯗꯣꯡꯊꯤꯅꯤꯡꯉꯥꯏ ꯑꯣꯏꯕ ꯃꯑꯣꯡꯗ ꯂꯩꯔꯤꯕ ꯂꯝꯕꯤ ꯑꯁꯤ ꯃꯔꯤ ꯂꯩꯅꯕꯁꯤꯡꯅ ꯃꯤꯠꯌꯦꯡ ꯆꯪꯕꯤꯅꯅꯕ ꯃꯍꯥꯛꯅ ꯑꯄꯤꯜ ꯇꯧꯈꯤ꯫ ꯅꯥꯀꯜ ꯑꯃꯔꯣꯝꯗ, ꯗ꯭ꯔꯥꯏꯚꯔꯁꯤꯡꯅ ꯊꯦꯡꯅꯔꯤꯕ ꯑꯋꯥꯕꯁꯤꯡ ꯑꯁꯤꯒꯤ ꯃꯇꯥꯡꯗ Surface Transport Eco and Environment Society ꯅꯥꯒꯥꯂꯦꯟꯒꯤ ꯖꯦꯅꯔꯦꯜ ꯁꯦꯀ꯭ꯔꯦꯇꯔꯤ ꯕꯤꯄꯤꯟ ꯁꯣꯐꯤꯅ ꯅꯥꯒꯥꯂꯦꯟ ꯑꯃꯗꯤ ꯃꯅꯤꯄꯨꯔꯒꯤ ꯂꯣꯟꯅꯕ ꯃꯐꯝꯁꯤꯡꯗ ꯍꯥꯡꯂꯤꯕ ꯄꯨꯂꯤꯁ, ꯑꯦꯛꯁꯥꯏꯖ ꯑꯃꯗꯤ ꯅꯥꯔꯀꯣꯇꯤꯛꯁꯀꯤ ꯆꯦꯛ ꯄꯣꯁꯠꯁꯤꯡꯗ ꯗ꯭ꯔꯥꯏꯚꯔꯁꯤꯡꯗ ꯆꯥꯎꯅ ꯍꯔꯥꯁꯃꯦꯟꯠ ꯄꯤ ꯐꯣꯡꯗꯣꯛꯈꯤ꯫ ꯃꯍꯥꯛꯅ ꯃꯈꯥ ꯇꯥꯔꯗꯨꯅ ꯁꯦꯜ ꯃꯁꯤꯡ ꯑꯀꯛꯅꯕ ꯂꯩꯇꯅ ꯆꯦꯛ ꯄꯣꯁꯠꯁꯤꯡ ꯑꯁꯤꯗ ꯂꯧꯔꯤꯕꯁꯤꯡ ꯊꯤꯡꯅꯅꯕ ꯃꯔꯤ ꯂꯩꯅꯕꯁꯤꯡꯗ ꯇꯛꯁꯤꯜꯂꯒꯅꯤ ꯐꯣꯡꯗꯣꯛꯈꯤ꯫ ꯂꯣꯏꯅꯅ ꯁ꯭ꯇꯦꯠ ꯑꯅꯤ ꯑꯁꯤꯒꯤ ꯍꯥꯏꯋꯦ ꯑꯁꯤꯗ ꯆꯦꯜꯂꯤꯕ ꯒꯥꯔꯤꯁꯤꯡꯗꯒꯤ ꯁꯦꯜ ꯂꯧꯕ ꯇꯥꯔꯕꯁꯨ ꯅꯣꯃꯤꯅꯦꯜ ꯐꯤ ꯑꯣꯏꯅ ꯂꯧꯕꯤꯅꯅꯕ ꯃꯍꯥꯛꯅ ꯃꯈꯥ ꯇꯥꯅ ꯃꯔꯤ ꯂꯩꯅꯕꯁꯤꯡꯗ ꯑꯄꯤꯜ ꯇꯧꯈꯤ꯫ ꯗ꯭ꯔꯥꯏꯚꯔ ꯀꯤꯗꯅꯦꯞ ꯇꯧꯕ, ꯑꯁꯤꯒꯨꯝꯕ ꯌꯥꯝꯅ ꯈꯨꯗꯣꯡꯊꯤꯅꯤꯡꯉꯥꯏ ꯑꯣꯏꯕ ꯗ꯭ꯔꯥꯏꯚꯔꯁꯤꯡꯅ ꯊꯦꯡꯅꯔꯤꯕ ꯃꯌꯥꯝꯁꯤꯒꯤꯗꯃꯛꯇ ꯑꯩꯈꯣꯏ ꯁꯔꯚꯦ ꯑꯃ ꯆꯠꯂꯕ ꯃꯇꯨꯡꯗ ꯑꯩꯈꯣꯏ ꯁꯦꯅꯥꯄꯇꯤ SPꯗ ꯉꯁꯤ ꯎꯅꯔꯒ ꯁꯦꯅꯥꯄꯇꯤ SPꯗ ꯑꯩꯈꯣꯏ ꯄꯨꯂꯤꯁꯁꯤꯡꯅ ꯍꯔꯥꯁꯃꯦꯟ ꯇꯧꯔꯤꯕ ꯈꯣꯠꯂꯤꯕ, ꯑꯗꯒꯤ ꯂꯝꯕꯤꯗ ꯊꯦꯡꯅꯔꯤꯕ ꯈꯨꯗꯤꯡꯃꯛꯁꯤ ꯃꯁꯤꯒꯤ ꯊꯕꯛ ꯄꯥꯏꯈꯠꯄꯤꯅꯕ ꯍꯥꯏꯗꯅ ꯑꯩꯈꯣꯏꯅ ꯑꯁꯤꯗ ꯄꯥꯏꯈꯠꯄꯤꯔꯛꯇ꯭ꯔꯒꯗꯤ ꯑꯀꯟꯕ ꯈꯣꯡꯖꯪ ꯑꯃ ꯆꯪꯁꯤꯟꯒꯅꯤ ꯍꯥꯏꯗꯅ ꯑꯩꯈꯣꯏꯅ ꯉꯁꯤ SP ꯎꯅꯖꯕꯅꯤ꯫ SPꯅꯁꯨ ꯅꯨꯃꯤꯠ 3ꯅꯤꯒꯤ ꯃꯅꯨꯡꯗ ꯄꯨꯂꯤꯁꯀꯤ ꯍꯔꯥꯁꯃꯦꯟ, ꯂꯣꯏꯅꯅ ꯂꯩꯔꯤꯕ ꯃꯈꯥ ꯇꯥꯅ ꯊꯣꯛꯍꯟꯅꯤꯡꯗꯕ ꯊꯧꯗꯣꯛ ꯃꯌꯥꯝ ꯑꯃ ꯊꯣꯛꯂꯛꯄ ꯌꯥꯕ ꯈꯨꯗꯤꯡꯃꯛ ꯀꯟꯇ꯭ꯔꯣꯜ ꯇꯧꯒꯅꯤ ꯍꯥꯏꯕꯒꯤ ꯆꯞ ꯆꯥꯕ ꯊꯥꯖꯕ ꯑꯃ ꯄꯤꯔꯛꯄꯁꯤ ꯑꯩꯈꯣꯏꯒꯤ, ꯃꯔꯨꯑꯣꯏꯅ ꯂꯝꯕꯤꯁꯤꯗ ꯂꯩꯔꯤꯕ ꯑꯩꯈꯣꯏ ꯌꯨꯅꯤꯌꯟꯒꯤ ꯑꯄꯨꯟꯕꯁꯤꯡ ꯌꯥꯝꯅ ꯅꯨꯡꯉꯥꯏꯖꯩ꯫ ꯁꯦꯡꯗꯣꯛꯆꯕ ꯑꯃ, DIPR ꯀꯝꯄ꯭ꯂꯦꯛꯁꯇ ꯉꯔꯥꯡ ꯄꯥꯡꯊꯣꯛꯈꯤꯕ ꯄꯥꯎꯒꯤ ꯃꯤꯐꯝ ꯑꯃꯗ ꯌꯨꯊ ꯑꯦꯐꯤꯌꯔꯁ ꯑꯦꯟ ꯁ꯭ꯄꯣꯔꯠꯁꯀꯤ ꯀꯃꯤꯁꯅꯔ H ꯗꯤꯂꯤꯞꯅ ꯃꯅꯤꯄꯨꯔ ꯂꯩꯉꯥꯛꯀꯤ ꯁꯦꯜ ꯊꯨꯝꯒꯤ ꯐꯤꯕꯝ ꯐꯠꯇꯕꯅ ꯔꯤꯑꯣ ꯑꯣꯂꯦꯝꯄꯤꯛꯁꯇ ꯁꯔꯨꯛ ꯌꯥꯒꯗꯧꯔꯤꯕ ꯃꯅꯤꯄꯨꯔꯒꯤ ꯑꯣꯂꯦꯝꯄꯤꯌꯟ ꯇꯔꯨꯛꯇ ꯁꯦꯜꯒꯤ ꯇꯦꯡꯕꯥꯡ ꯄꯤꯕ ꯉꯝꯈꯤꯗ꯭ꯔꯦ ꯍꯥꯏꯅ ꯏꯝꯄꯦꯛ ꯅ꯭ꯌꯨꯁꯇ ꯁꯟꯗꯣꯛꯆꯈꯤꯕ ꯑꯗꯨ ꯃꯅꯤꯄꯨꯔꯒꯤ ꯃꯄꯥꯟꯗ ꯂꯩꯈꯤꯕ ꯑꯃꯗꯤ ꯇꯣꯉꯥꯟ ꯇꯣꯉꯥꯟꯕ ꯁꯔꯚꯤꯁꯁꯤꯡꯗ ꯂꯩꯈꯤꯕ ꯑꯃꯗꯤ ꯎꯅꯕ ꯐꯪꯈꯤꯗꯕꯗꯒꯤ ꯁꯦꯜꯒꯤ ꯇꯦꯡꯕꯥꯡ ꯄꯤꯗꯕꯅꯤ ꯍꯥꯏꯅ ꯍꯥꯏꯒꯗꯕꯅꯤ꯫ We don't know where they are trained also. All these are trained in different places all over the country. ꯑꯗꯒꯤ different groups are trained elsewhere. ꯀꯣꯟꯊꯪꯗ ꯆꯠꯂꯝꯗꯥꯏꯗ ꯉꯔꯥꯡꯂ ꯀꯩꯅꯣ ꯊꯥꯗꯣꯛꯄꯁꯤꯗꯩꯁꯤꯗ ꯃꯣꯏꯐꯥꯎꯗ many of them different disciplines ꯎꯅꯔꯤꯕꯁꯦ꯫ ꯑꯗꯨꯅ ꯑꯗꯒꯤ ꯑꯃꯨꯛ many of them are not based in Imphal. ꯔꯦꯜꯋꯦꯗ ꯊꯕꯛ ꯇꯧꯕ, ꯑꯗꯩ ꯀꯄꯨꯔꯇꯂꯥꯗ ꯇꯧꯕ, ꯕꯣꯝꯕꯦꯗ ꯇꯧꯕ, they are all spread out, ꯁꯤꯗ ꯂꯩꯕ ꯅꯠꯇꯦ꯫ ꯑꯦꯟ ꯍꯟꯗꯛꯀꯤ ꯆꯍꯤꯁꯤꯗꯩꯁꯤꯗ ꯑꯦꯅꯥꯎꯟꯁ ꯇꯧꯔꯛꯏ, it is very late, particularly hockey ꯀꯥꯏꯗꯨ ꯀꯨꯏꯁꯨ ꯀꯨꯏꯗ꯭ꯔꯤ꯫ So we were also not knowing who are the members who are going to be on this, and none of them are here. Felicitation also ꯁꯤꯗꯒꯤ ꯃꯅꯤꯄꯨꯔꯗ ꯅꯦꯁꯅꯦꯜ ꯒꯦꯝꯁ ꯆꯠꯄ ꯑꯣꯏꯔꯗꯤ we do it in grand manner. ꯁꯤꯗꯤ ꯑꯥꯗꯒꯤ ꯑꯣꯂꯦꯝꯄꯤꯛꯁꯇꯒꯤ ꯎꯅꯕꯒ ꯌꯥꯄꯣꯟꯇꯦ, ꯃꯥꯒꯤ ꯐꯦꯃꯤꯂꯤ ꯐꯥꯎ ꯆꯪꯍꯟꯄꯣꯟꯇꯦ, in a very controlled environmentꯇ ꯇꯧꯔꯒ ꯄꯨꯈꯤꯕꯅꯤ꯫ So, but when they come back, please help us to participate in a, I mean, welcome them in a very befitting manner. Technical problem ꯈꯔ ꯂꯩꯕꯗꯒꯤ ꯏꯝꯄꯦꯛ ꯅ꯭ꯌꯨꯁꯀꯤ ꯃꯅꯤꯄꯨꯔꯤ ꯑꯃꯗꯤ ꯏꯪꯂꯤꯁ ꯅ꯭ꯌꯨꯁ ꯕꯨꯂꯦꯇꯤꯟꯁꯤꯡ ꯃꯅꯨꯡ ꯍꯨꯠꯅ ꯂꯩꯀꯥꯏꯒꯤ ꯋꯥꯀꯠ ꯑꯃꯗꯤ ꯑꯇꯩ ꯄ꯭ꯔꯣꯒ꯭ꯔꯥꯝꯁꯤꯡꯒꯤ ꯔꯤꯄꯤꯠ ꯇꯦꯂꯤꯀꯥꯁ ꯊꯥꯕ ꯃꯇꯝꯗ ꯑꯣꯗꯤꯑꯣ ꯑꯃꯗꯤ ꯚꯤꯗꯤꯑꯣꯗ ꯑꯄꯟꯕ ꯈꯔ ꯂꯩꯈꯤꯒꯗꯧꯔꯤ꯫ ꯈꯨꯗꯣꯡꯆꯥꯗꯕꯁꯤꯡ ꯑꯁꯤꯒꯤꯗꯃꯛꯇ ꯏꯝꯄꯦꯛ ꯇꯤꯚꯤꯒꯤ ꯄꯨꯛꯆꯦꯜ ꯆꯥꯎꯔꯕ ꯁꯕꯁꯀ꯭ꯔꯥꯏꯕꯔ ꯑꯃꯗꯤ ꯚꯤꯌꯨꯋꯔꯁꯤꯡꯅ ꯋꯥꯔꯧꯕꯤꯗꯅꯕ ꯅꯤꯡꯁꯤꯡꯖꯔꯤ꯫ ꯂꯣꯏꯅꯅ ꯃꯇꯥꯡ ꯑꯁ꯭ꯋꯥꯏꯗ ꯕ꯭ꯔꯦꯛ ꯑꯃ ꯂꯧꯖꯒꯦ꯫ ꯃꯅꯤꯄꯨꯔ ꯑꯃꯗꯤ ꯃꯥꯂꯦꯝꯒꯤ ꯇꯣꯉꯥꯟ ꯇꯣꯉꯥꯟꯕ ꯏ-ꯄꯥꯎꯁꯤꯡꯒ ꯂꯣꯏꯅꯅ ꯑꯩꯈꯣꯏ ꯕ꯭ꯔꯦꯛꯇꯒꯤ ꯌꯥꯝꯅ ꯊꯨꯅ ꯍꯟꯖꯔꯛꯀꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ ꯇꯥꯇꯥ ꯁꯛꯇꯤ ꯖꯤꯁꯤ ꯁꯤꯠ ꯁꯤꯖꯤꯟꯅꯕꯤꯌꯨ꯫ ꯒꯚꯔꯟꯃꯦꯟꯠꯅ ꯄꯤꯕ ꯒꯥꯏꯗꯂꯥꯏꯟꯒꯤ ꯃꯇꯨꯡ ꯏꯟꯅ ꯆꯞ ꯆꯥꯅ ꯀ꯭ꯋꯥꯂꯤꯇꯤ ꯀꯟꯇ꯭ꯔꯣꯜ ꯇꯧꯔꯕ ꯇꯥꯇꯥ ꯁꯛꯇꯤꯒꯤ ꯄ꯭ꯔꯗꯛꯅꯤ꯫ ꯇꯥꯇꯥ ꯁꯛꯇꯤꯒꯤ ꯄ꯭ꯔꯗꯛꯁꯤꯡ ꯁ꯭ꯇꯦꯠ ꯑꯁꯤꯒꯤ ꯗꯤꯁꯇ꯭ꯔꯤꯛ ꯈꯨꯗꯤꯡꯃꯛꯀꯤ ꯔꯤꯇꯦꯜ ꯑꯥꯎꯠꯂꯦꯠꯁꯤꯡꯗ ꯐꯪꯕꯤꯒꯅꯤ꯫ ꯇꯥꯇꯥ ꯁꯛꯇꯤ꯫ ꯑꯄꯨꯟꯕ ꯐꯤꯠꯅꯦꯁ ꯁꯦꯟꯇꯔꯅ ꯁꯤꯟꯖꯕ ꯃꯅꯤꯄꯨꯔꯒꯤ ꯈ꯭ꯋꯥꯏꯗꯒꯤ ꯆꯥꯎꯕ ꯀꯦꯁ ꯄ꯭ꯔꯥꯏꯖ ꯑꯣꯏꯔꯤꯕ 6 ꯁ꯭ꯇꯦꯠ ꯂꯦꯚꯦꯜ ꯇ꯭ꯔꯥꯟꯁꯐꯣꯔꯃꯦꯁꯟ ꯆꯦꯂꯦꯟꯖ 2016 ꯄꯥꯡꯊꯣꯛꯆꯔꯒꯅꯤ꯫ ꯑꯥꯒꯁ 7ꯇ ꯄ꯭ꯔꯤꯂꯤꯃꯤꯅꯔꯤ ꯔꯥꯎꯟ, ꯅꯕꯦꯝꯕꯔ 6ꯇ ꯐꯥꯏꯅꯦꯜ ꯔꯥꯎꯟ, ꯂꯣꯏꯅꯅ ꯒ꯭ꯔꯥꯟ ꯐꯥꯏꯅꯦꯜ ꯅꯕꯦꯝꯕꯔ 12ꯗ꯫ ꯀꯝꯄꯤꯇꯤꯁꯟ ꯑꯁꯤ ꯊꯥ 3ꯒꯤ ꯃꯅꯨꯡꯗ ꯃꯁꯥꯒꯤ ꯑꯔꯨꯝꯕ ꯍꯦꯟꯕ ꯑꯃꯗꯤ ꯋꯥꯠꯄ ꯃꯤꯑꯣꯏꯁꯤꯡꯅ ꯃꯁꯥꯒꯤ ꯅꯣꯔꯃꯦꯜ ꯋꯦꯠꯇ ꯊꯝꯗꯨꯅ ꯆꯨꯡ ꯐꯤꯔꯥꯜ ꯆꯥꯕ ꯆꯥꯡꯗꯝꯅꯕꯅꯤ꯫ ꯁꯔꯨꯛ ꯌꯥꯕꯤꯌꯨ꯫ First position 1 lakh, second position 40,000, third position 20,000, fourth position 10,000, fifth position 5,000꯫ ꯕ꯭ꯔꯦꯛꯀꯤ ꯃꯇꯨꯡꯗ ꯃꯌꯥꯝꯕꯨ ꯑꯃꯨꯛ ꯇꯔꯥꯝꯅ ꯑꯣꯛꯆꯔꯤ꯫ ꯂꯣꯏꯅꯅ ꯕꯨꯂꯦꯇꯤꯟ ꯑꯁꯤꯒꯤ ꯃꯈꯥ ꯇꯥꯕ ꯄꯥꯎꯁꯤꯡ ꯃꯤꯌꯥꯝꯗ ꯄꯤꯖꯔꯤ꯫ ꯁ꯭ꯇꯦꯠ ꯑꯁꯤꯒꯤ ꯃꯤꯌꯥꯝꯅ ꯃꯈꯜ ꯃꯈꯥ ꯀꯌꯥꯒꯤ ꯑꯋꯥꯕ ꯑꯃꯗꯤ ꯈꯨꯗꯣꯡꯆꯥꯗꯕ ꯀꯌꯥ ꯑꯃ ꯊꯦꯡꯅꯔꯤꯕ ꯑꯁꯤ ꯃꯔꯨꯑꯣꯏꯅ ꯁ꯭ꯇꯦꯠ ꯑꯁꯤꯗ ꯑꯐꯕ ꯁꯥꯁꯟ ꯑꯃꯗꯤ ꯂꯩꯉꯥꯛ ꯂꯩꯇꯕꯅꯅꯤ ꯍꯥꯏꯅ ꯁꯦꯅꯤꯌꯔ ꯁꯤꯇꯤꯖꯟꯁ ꯐꯣꯔ ꯁꯣꯁꯥꯏꯇꯤ ꯃꯅꯤꯄꯨꯔꯒꯤ ꯃꯥꯏꯀꯩꯗꯒꯤ ꯊꯝꯂꯛꯂꯤ꯫ ꯑꯐꯕ ꯂꯦꯖꯤꯁꯂꯦꯆꯔ ꯈꯟꯕ ꯉꯝꯅꯅꯕ ꯑꯃꯗꯤ ꯐ꯭ꯔꯤ ꯑꯦꯟ ꯐꯦꯌꯔ ꯏꯂꯦꯛꯁꯟ ꯂꯩꯍꯟꯅꯅꯕ ꯁꯦꯅꯤꯌꯔ ꯁꯤꯇꯤꯖꯟꯁ ꯐꯣꯔ ꯁꯣꯁꯥꯏꯇꯤꯅ ꯏꯪ 2017ꯇ ꯄꯥꯡꯊꯣꯛꯀꯗꯧꯔꯤꯕ ꯖꯦꯅꯔꯦꯜ ꯏꯂꯦꯛꯁꯟꯒꯤ ꯃꯥꯡꯑꯣꯏꯅꯅ ꯖꯣꯏꯟꯠ ꯑꯦꯛꯁꯟ ꯀꯃꯤꯇꯤ ꯅꯠꯇ꯭ꯔꯒ ꯄꯤꯄꯜꯁ ꯃꯣꯅꯤꯇꯔꯤꯡ ꯀꯃꯤꯇꯤ ꯑꯃ ꯁꯦꯝꯅꯅꯕ ꯈꯟꯅꯔꯦ ꯍꯥꯏꯅ ꯁꯣꯁꯥꯏꯇꯤ ꯑꯁꯤꯒꯤ ꯃꯥꯏꯀꯩꯗꯒꯤ ꯊꯝꯂꯛꯂꯤ꯫ ꯉꯁꯤ ꯃꯅꯤꯄꯨꯔ ꯄ꯭ꯔꯦꯁ ꯀ꯭ꯂꯕꯇ ꯄꯥꯎꯃꯤꯁꯤꯡꯒ ꯎꯅꯕ ꯑꯃꯗ ꯁꯦꯅꯤꯌꯔ ꯁꯤꯇꯤꯖꯟꯁ ꯐꯣꯔ ꯁꯣꯁꯥꯏꯇꯤ ꯃꯅꯤꯄꯨꯔꯒꯤ general secretary retired professor L ꯁꯗꯥꯅꯟꯗꯅ ꯍꯥꯏ, ꯁ꯭ꯇꯦꯠ ꯑꯁꯤꯗ ꯐꯦꯌꯔ ꯑꯦꯟ ꯐ꯭ꯔꯤ ꯏꯂꯦꯛꯁꯟ ꯂꯥꯛꯇ꯭ꯔꯤꯕ ꯐꯥꯎꯕ ꯃꯤꯌꯥꯝꯅ ꯗꯦꯃꯣꯀ꯭ꯔꯦꯁꯤꯒꯤ ꯃꯌꯦꯛ ꯁꯦꯡꯕ ꯋꯥꯍꯟꯊꯣꯛ ꯎꯕ ꯐꯪꯂꯣꯏ, ꯃꯤꯌꯥꯝꯒꯤ ꯑꯋꯥꯕ ꯀꯣꯛꯄ ꯂꯩꯈꯤꯔꯣꯏ꯫ ꯁꯦꯅꯤꯌꯔ ꯁꯤꯇꯤꯖꯟꯁ ꯐꯣꯔ ꯁꯣꯁꯥꯏꯇꯤꯅ ꯑꯍꯥꯟꯕ ꯈꯨꯗꯣꯡꯆꯥꯕ ꯂꯧꯔꯒ ꯀꯃꯤꯇꯤ ꯑꯃ ꯁꯦꯝꯗꯨꯅ ꯁ꯭ꯇꯦꯠ ꯑꯁꯤꯒꯤ ꯃꯤꯈꯜ ꯌꯦꯡꯁꯤꯟꯕ ꯍꯥꯏꯕꯒꯤ ꯄꯥꯟꯗꯝ ꯊꯝꯂꯤ꯫ ꯁꯦꯝꯒꯗꯧꯔꯤꯕ ꯀꯃꯤꯇꯤ ꯑꯁꯤꯒ ꯃꯔꯤ ꯂꯩꯅꯅ ꯁꯤꯚꯤꯜ ꯁꯣꯁꯥꯏꯇꯤ ꯑꯣꯔꯒꯅꯥꯏꯖꯦꯁꯟ, NGOꯁꯤꯡ, ꯁ꯭ꯇꯨꯗꯦꯟꯠ ꯌꯨꯅꯤꯌꯟꯁꯤꯡ, ꯋꯤꯃꯦꯟ ꯑꯣꯔꯒꯅꯥꯏꯖꯦꯁꯟꯁꯤꯡ, ꯃꯩꯔꯥ ꯄꯥꯏꯕꯤ ꯁꯪꯁꯊꯥꯟꯁꯤꯡ ꯑꯃꯗꯤ ꯀ꯭ꯂꯕꯁꯤꯡꯒꯤ ꯃꯤꯍꯨꯠ ꯌꯥꯎꯕ ꯃꯤꯌꯥꯝꯒꯤ ꯃꯤꯐꯝ ꯑꯃ ꯊꯥ ꯑꯁꯤꯒꯤ 21ꯗ ꯄꯥꯡꯊꯣꯛꯅꯅꯕ ꯁꯦꯝ ꯁꯥꯔꯦ ꯍꯥꯏꯅ ꯁꯦꯅꯤꯌꯔ ꯁꯤꯇꯤꯖꯟ ꯐꯣꯔ ꯁꯣꯁꯥꯏꯇꯤꯒꯤ ꯃꯥꯏꯀꯩꯗꯒꯤ ꯊꯝꯂꯛꯂꯤ꯫ ꯃꯤꯖꯣꯔꯥꯝꯗꯒ ꯌꯪ ꯃꯤꯖꯣ ꯌꯨꯅꯤꯌꯟꯅ ꯇꯧꯔꯤꯕꯗꯣ ꯑꯗꯨꯃꯥꯏꯅ ꯑꯩꯈꯣꯏꯒꯤꯁꯨ ꯃꯤꯌꯥꯝ ꯍꯧꯔꯛꯑꯒ ꯃꯤꯌꯥꯝꯅ ꯇꯧꯕ ꯃꯇꯤꯛ ꯆꯥꯕ ꯂꯦꯖꯤꯁꯂꯦꯇꯔꯗꯨ ꯃꯁꯥꯅ ꯑꯗꯨꯝ ꯂꯥꯛꯑꯅꯤ, ꯐ꯭ꯔꯤ ꯐꯦꯌꯔ ꯑꯣꯏꯔꯗꯤꯀꯣ꯫ ꯆꯍꯤ 5ꯒꯤ ꯊꯤꯀꯥ ꯂꯧꯕꯒꯤ ꯚꯣꯠꯇꯨ ꯅꯠꯇꯕ, ꯆꯤꯡꯗ ꯈꯪꯗꯦ, ꯇꯝꯗ ꯈꯪꯗꯦ, ꯏꯂꯦꯛꯁꯟꯁꯤꯗꯤ ꯆꯤꯡꯗꯅ ꯃꯁꯜ ꯄꯥꯋꯔ, ꯇꯝꯗꯅ ꯃꯅꯤ ꯄꯥꯋꯔꯅꯦꯕ ꯑꯌꯥꯝꯕ ꯇꯣꯡꯉ ꯆꯠꯂꯤꯁꯦ꯫ ꯆꯤꯡꯒꯤ ꯂꯝꯗꯁꯨ ꯀꯝꯃ꯭ꯌꯨꯅꯤꯇꯤ ꯇꯣꯉꯥꯟ ꯇꯣꯉꯥꯟꯕ ꯃꯌꯥꯝꯁꯤꯡꯁꯤꯒꯤ ꯐ꯭ꯔꯤ ꯑꯦꯟ ꯐꯦꯌꯔ ꯏꯂꯦꯛꯁꯟ ꯍꯥꯏꯁꯤꯗ ꯌꯥꯔꯣꯏꯗꯕ ꯀꯅꯥꯝꯁꯨ ꯌꯥꯎꯗꯦ꯫ ꯆꯥꯡꯌꯦꯡꯅꯤ ꯑꯩꯈꯣꯏꯅ ꯇꯧꯔꯤꯁꯦ꯫ It is an effort. ꯑꯩꯈꯣꯏ ꯃꯥꯏ ꯄꯥꯛꯀꯅꯤ ꯄꯥꯛꯑꯣꯏ ꯍꯥꯏꯗꯅ ꯍꯦꯛꯇ ꯑꯩꯈꯣꯏꯅ ꯍꯥꯏꯕ ꯉꯝꯗꯦ꯫ ꯑꯩꯈꯣꯏ ꯂꯩꯕ ꯉꯝꯃꯛꯇ꯭ꯔꯕ, ꯑꯍꯟ ꯃꯌꯥꯝꯁꯤꯡꯁꯤ ꯌꯦꯡꯗꯨꯅ ꯂꯩꯕ ꯉꯝꯃꯛꯇꯗꯅ ꯑꯐꯕ ꯄꯣꯖꯤꯇꯤꯚ ꯆꯦꯟꯖ ꯈꯔ ꯄꯨꯔꯛꯅꯕ ꯍꯥꯏꯗꯅ ꯍꯣꯠꯅꯖꯕꯅꯤ꯫ ꯅꯥꯀꯜ ꯑꯃꯔꯣꯝꯗ, ꯑꯣꯒꯁ 5ꯗꯒꯤ ꯍꯧꯗꯨꯅ ꯕ꯭ꯔꯥꯖꯤꯜꯒꯤ ꯔꯤꯑꯣꯗ ꯄꯥꯡꯊꯣꯛꯀꯗꯧꯔꯤꯕ ꯑꯣꯂꯦꯝꯄꯤꯛ ꯒꯦꯝꯁꯇ ꯁ꯭ꯇꯦꯠ ꯑꯁꯤꯗꯒꯤ ꯁꯥꯟꯅꯔꯣꯏ ꯇꯔꯨꯛꯅ ꯁꯔꯨꯛ ꯌꯥꯒꯗꯧꯔꯤꯕ ꯑꯁꯤꯒꯤꯗꯃꯛ ꯁꯦꯅꯤꯌꯔ ꯁꯤꯇꯤꯖꯦꯟꯁ ꯐꯣꯔ ꯁꯣꯁꯥꯏꯇꯤ ꯃꯅꯤꯄꯨꯔꯅ ꯊꯥꯒꯠꯄ ꯑꯃꯗꯤ ꯌꯥꯏꯐ ꯃꯪꯒꯣꯜ ꯄꯤꯔꯛꯂꯤ꯫ ꯂꯣꯏꯅꯅ ꯖꯦꯅꯤꯝꯁꯀꯤ ꯑꯣꯊꯣꯔꯤꯇꯤ ꯑꯍꯥꯟꯕ ꯈꯣꯡꯊꯥꯡ ꯑꯣꯏꯅ ꯁ꯭ꯇꯦꯠ ꯑꯁꯤꯗ ꯑꯋꯥꯕ ꯇꯥꯔꯕ ꯑꯅꯥꯕꯁꯤꯡꯒꯤꯗꯃꯛꯇ ꯂꯦꯝꯅ ꯂꯥꯌꯦꯡꯕꯒꯤ ꯊꯕꯛ ꯄꯥꯏꯈꯠꯂꯤꯕ ꯑꯁꯤꯗ ꯑꯄꯦꯟꯕ ꯑꯃꯗꯤ ꯅꯨꯡꯉꯥꯏꯕꯁꯨ ꯐꯣꯡꯗꯣꯔꯛꯂꯤ꯫ ꯁꯨꯄ꯭ꯔꯤꯝ ꯀꯣꯔꯠꯅ ꯃꯃꯥꯡ ꯆꯍꯤꯒꯤ ꯃꯥꯔꯆ ꯊꯥꯗ ꯇꯥꯈꯤꯕ ꯔꯥꯏ ꯑꯃꯕꯨ ꯊꯕꯛꯇ ꯑꯣꯟꯊꯣꯛꯄꯤꯅꯅꯕ Manipur Home Guard Employees Welfare Association and Action Committeeꯒꯤ ꯂꯝꯖꯤꯡ ꯃꯈꯥꯗ ꯃꯅꯤꯄꯨꯔ ꯒꯚꯔꯟꯃꯦꯟꯠꯀꯤ ꯃꯥꯌꯣꯛꯇ ꯆꯪꯁꯤꯜꯂꯤꯕ ꯃꯈꯥ ꯇꯥꯕ ꯈꯣꯡꯖꯪ ꯑꯣꯏꯅ ꯍꯧꯈꯤꯕ ꯖꯨꯂꯥꯏ ꯇꯥꯡ 31ꯗ ꯂꯤꯡꯖꯦꯜ ꯃꯥꯟꯅꯅ ꯈꯣꯡꯖꯪ ꯆꯪꯁꯤꯟꯅꯅꯕ ꯃꯣꯕꯤꯂꯥꯏꯖꯦꯁꯟ ꯍꯧꯈ꯭ꯔꯦ꯫ ꯆꯠꯂꯤꯕ ꯊꯥ ꯑꯁꯤꯒꯤ 31 ꯐꯥꯎꯕ ꯆꯠꯊꯒꯗꯕ ꯃꯣꯕꯤꯂꯥꯏꯖꯦꯁꯟ ꯑꯁꯤ ꯃꯈꯥ ꯇꯥꯅ ꯊꯥ ꯑꯁꯤꯒꯤ ꯇꯥꯡ 10 ꯐꯥꯎꯕ ꯆꯠꯊꯈ꯭ꯔꯅꯤ꯫ ꯂꯣꯏꯅꯅ ꯃꯊꯪꯒꯤ ꯈꯣꯡꯖꯪ ꯑꯣꯏꯅ ꯊꯥ ꯑꯁꯤꯒꯤ 11ꯗꯒꯤ ꯑꯃꯨꯕ ꯕꯦꯖ ꯊꯦꯠꯇꯨꯅ ꯈꯣꯡꯖꯪ ꯆꯪꯁꯤꯟꯒꯅꯤ꯫ ꯃꯁꯤꯒ ꯂꯣꯏꯅꯅ ꯗ꯭ꯌꯨꯇꯤ ꯇꯣꯛꯇꯨꯅ ꯑꯆꯧꯕ ꯈꯣꯡꯆꯠ ꯑꯃꯁꯨ ꯆꯠꯀꯅꯤ ꯍꯥꯏꯔꯤ꯫ ꯖꯦꯅꯤꯝꯁ ꯑꯣꯊꯣꯔꯤꯇꯤꯅ ꯀꯅꯥ ꯂꯩꯖꯗ꯭ꯔꯕ ꯂꯥꯏꯔꯕꯁꯤꯡꯕꯨ ꯂꯦꯝꯅ ꯂꯥꯌꯦꯡꯕꯤꯗꯨꯅ ꯃꯃꯜ ꯌꯥꯝꯂꯕ ꯄꯨꯟꯁꯤ ꯀꯌꯥ ꯀꯟꯕꯒꯤ ꯊꯧꯑꯣꯡꯕꯨ ꯀꯪꯂꯥꯃꯩ, ꯆꯅꯨꯔꯥ ꯂꯝꯖꯤꯡ ꯀꯪꯂꯩꯄꯥꯛ ꯑꯃꯗꯤ ꯀꯪꯂꯩꯄꯥꯛ ꯁ꯭ꯇꯨꯗꯦꯟꯠꯁ ꯑꯦꯁꯣꯁꯤꯌꯦꯁꯟ ꯍꯥꯏꯔꯤꯕ ꯂꯨꯞꯁꯤꯡ ꯑꯁꯤꯅ ꯊꯥꯒꯠꯄ ꯐꯣꯡꯗꯣꯔꯛꯂꯤ꯫ ꯉꯁꯤ ꯁꯦꯒꯥ ꯔꯣꯗꯇ ꯂꯩꯕ CLKꯒꯤ ꯑꯣꯐꯤꯁꯇ ꯄꯥꯎꯃꯤꯁꯤꯡꯒ ꯎꯅꯕ ꯑꯃꯗ ꯀꯪꯂꯥꯃꯩꯒꯤ ꯄ꯭ꯔꯁꯤꯗꯦꯟꯠ ꯋꯥꯏ ꯂꯥꯏꯔꯤꯛꯂꯩꯃꯅ ꯐꯣꯡꯗꯣꯛꯈꯤꯕꯗ, ꯃꯅꯤꯄꯨꯔꯒꯤ ꯁꯦꯟ ꯊꯨꯝꯒꯤ ꯐꯤꯕꯝ ꯑꯁꯤꯗ ꯑꯋꯥꯕ ꯀꯌꯥ ꯃꯥꯌꯣꯛꯅꯔꯤꯕ ꯀꯅꯥ ꯂꯩꯖꯗ꯭ꯔꯕ ꯃꯤꯑꯣꯏ ꯀꯌꯥꯕꯨ ꯖꯦꯅꯤꯝꯁ ꯑꯣꯊꯣꯔꯤꯇꯤꯅ ꯑꯈꯟꯅꯅ ꯌꯦꯡꯁꯤꯟꯕꯤꯗꯨꯅ ꯂꯦꯝꯅ ꯂꯥꯌꯦꯡꯕꯒꯤ ꯊꯕꯛ ꯀꯌꯥ ꯆꯠꯊꯔꯛꯄ ꯑꯁꯤ ꯃꯤꯌꯥꯝꯒꯤ ꯂꯥꯏꯕꯛ ꯐꯕꯅꯤ ꯐꯣꯡꯗꯣꯛꯈꯤ꯫ ꯄ꯭ꯔꯥꯏꯚꯦꯠ ꯍꯣꯁꯄꯤꯇꯥꯜꯗ ꯆꯠꯅꯕ ꯍꯣꯠꯅꯔꯛꯄꯗ ꯉꯁꯥꯏꯒꯤ ꯃꯁꯥꯒꯤ ꯒꯣꯔꯃꯦꯟꯒꯤ ꯇꯣꯂꯣꯞ ꯆꯥꯔꯤꯕ, ꯒꯣꯔꯃꯦꯟꯅ ꯁꯦꯟ ꯊꯥꯗꯔꯛꯏꯕ ꯍꯣꯁꯄꯤꯇꯥꯜꯗꯨꯗꯗꯤ ꯍꯦꯟꯅ ꯃꯊꯧ ꯇꯥꯗꯕ꯫ ꯃꯁꯤꯁꯨ ꯗꯥꯛꯇꯔ ꯈꯨꯗꯤꯡꯃꯛꯅ ꯇꯧꯕꯤꯒꯅꯨ꯫ ꯗꯥꯏꯔꯦꯛꯇꯔꯒꯤ ꯒ꯭ꯔꯨꯞꯅ ꯍꯣꯠꯅꯔꯛꯏꯕ ꯁꯨꯃꯥꯏꯅ ꯈꯔ ꯍꯦꯟꯅ ꯃꯤꯠꯌꯦꯡ ꯆꯪꯁꯤꯟꯕꯤꯔꯀꯥꯟꯗ ꯍꯥꯏꯔꯤꯕ ꯑꯗꯨꯒꯨꯝꯕ ꯈꯨꯗꯣꯡꯊꯤꯕ ꯃꯌꯥꯝꯁꯦ ꯂꯥꯌꯦꯡꯕꯒꯤꯗ ꯗꯥꯛꯇꯔꯁꯤꯡꯅꯁꯨ ꯑꯗꯨꯛꯀꯤ ꯃꯇꯤꯛ ꯊꯋꯥꯏ ꯌꯥꯎꯕ, ꯃꯅꯤꯄꯨꯔ ꯒꯣꯔꯃꯦꯟꯅꯁꯨ ꯑꯁꯤꯒꯨꯝꯕ ꯑꯐꯕ ꯇꯧꯔꯛꯄꯁꯤꯡꯁꯦ ꯊꯧꯅꯥ ꯍꯥꯞꯄꯤꯗꯅ, ꯒꯣꯔꯃꯦꯟꯅ ꯊꯥꯔꯛꯄ ꯄꯩꯁꯥꯗ ꯐꯤꯒꯥꯎꯗ ꯍꯥꯞꯆꯤꯟꯗꯅ ꯑꯐꯕ ꯊꯕꯛ ꯀꯌꯥ ꯑꯃ ꯇꯧꯅꯕ ꯒꯣꯔꯃꯦꯟꯒꯤ ꯃꯄꯤ ꯃꯄꯥꯅꯁꯨ ꯍꯣꯠꯅꯕꯤꯔꯛꯄ, ꯇꯥꯔꯝꯗꯕ ꯎꯔꯝꯗꯕ, ꯃꯤꯠ ꯅꯥꯀꯣꯡ ꯑꯣꯏꯗꯅ ꯈꯪꯖꯗ꯭ꯔꯕ ꯄ꯭ꯔꯖꯥ ꯃꯤꯌꯥꯝꯕꯨ ꯀꯟꯕꯁꯤꯗ ꯄ꯭ꯔꯦꯁ ꯃꯦꯗꯤꯌꯥꯁꯨ ꯌꯥꯎꯕꯤꯌꯨ꯫ ꯃꯅꯤꯄꯨꯔ ꯁꯔꯀꯥꯔꯅ ꯄ꯭ꯔꯦꯁ ꯃꯦꯗꯤꯌꯥꯒꯤꯁꯨ ꯇꯦꯡꯕꯥꯡꯕꯤꯌꯨ꯫ ꯂꯝꯐꯦꯜ ꯑꯦꯛꯁꯥꯏꯖ ꯗꯤꯄꯥꯔꯠꯃꯦꯟꯠ ꯅꯥꯔꯀꯣꯇꯤꯛ ꯁꯦꯜꯒꯤ ꯀꯥꯡꯕꯨ ꯑꯃꯅ ꯉꯁꯤ ꯑꯀꯛꯅꯕ ꯄꯥꯎ ꯐꯪꯕꯗꯒꯤ ꯁꯒꯣꯜꯕꯟ ꯇꯦꯔꯥ ꯁꯥꯐꯝ ꯂꯩꯀꯥꯏꯗ ꯂꯩꯕ ꯅꯤꯉꯣꯝꯕꯝ ꯔꯣꯁꯟ ꯁꯤꯡꯒꯤ ꯌꯨꯝꯗ ꯊꯤꯕ ꯍꯨꯝꯕꯒꯤ ꯊꯕꯛ ꯆꯠꯊꯕꯗ ꯍꯦꯔꯣꯏꯟ ꯅꯝꯕꯔ 4 ꯄꯥꯎꯗꯔ ꯐꯥꯕ ꯉꯝꯈ꯭ꯔꯦ ꯍꯥꯏꯔꯤ꯫ ꯃꯍꯥꯛꯀꯤ ꯑꯄꯣꯛꯄꯒꯤ ꯃꯤꯡꯅ ꯑꯦꯟ ꯔꯟꯖꯤꯠ ꯀꯧꯏ꯫ NDPS ꯑꯦꯛꯀꯤ ꯃꯈꯥꯗ ꯅꯤꯉꯣꯝꯕꯝ ꯔꯣꯁꯟ ꯁꯖꯤꯋꯥ ꯖꯦꯜꯗ ꯊꯥꯖꯤꯟꯈ꯭ꯔꯦ ꯍꯥꯏꯅ ꯑꯦꯛꯁꯥꯏꯖ ꯅꯥꯔꯀꯣꯇꯤꯛ ꯁꯦꯜ ꯃꯅꯤꯄꯨꯔꯗꯒꯤ ꯊꯥꯗꯣꯔꯛꯄ ꯆꯦꯔꯣꯜ ꯑꯃꯅ ꯈꯪꯍꯜꯂꯛꯂꯤ꯫ 15 ꯑꯥꯒꯁ ꯅꯛꯁꯤꯜꯂꯛꯄꯒꯤ ꯆꯦꯛꯁꯤꯟ ꯊꯧꯔꯥꯡ ꯂꯧꯈꯠꯄ ꯑꯣꯏꯅ ꯄꯥꯎꯅꯥ ꯕꯖꯥꯔꯒꯤ ꯃꯁꯖꯤꯗ ꯔꯣꯗꯇ ꯑꯆꯠ ꯑꯋꯣꯛꯁꯤꯡ ꯆꯦꯛ ꯇꯧꯈ꯭ꯔꯦ꯫ ꯁꯛꯇꯥꯛꯆꯦ ꯌꯥꯎꯔꯝꯗꯕ ꯃꯤꯑꯣꯏ 10 ꯃꯈꯥ ꯇꯥꯅ ꯚꯦꯔꯤꯐꯤꯀꯦꯁꯟ ꯇꯧꯅꯅꯕꯒꯤꯗꯃꯛ ꯄꯨꯂꯤꯁꯅ ꯂꯧꯈꯠꯈ꯭ꯔꯦ꯫ ꯅꯨꯡꯊꯤꯜ ꯄꯨꯡ 3 ꯂꯣꯝ ꯇꯥꯕ ꯃꯇꯝꯗ ꯏꯝꯐꯥꯜ ꯋꯦꯁꯀꯤ SDPO commando Soibam ꯁꯆꯤꯗꯥꯅꯟꯗ ꯑꯃꯁꯨꯡ ꯕꯖꯥꯔ ꯌꯨꯅꯤꯠꯀꯤ OC G ꯊꯥꯉꯝꯄꯥꯎꯒꯤ ꯃꯤꯠꯌꯦꯡ ꯃꯈꯥꯗ ꯄꯥꯎꯅꯥ ꯕꯖꯥꯔꯒꯤ ꯃꯁꯖꯤꯗ ꯔꯣꯗꯇ ꯆꯦꯛ ꯇꯧꯕꯒꯤ ꯊꯕꯛ ꯑꯗꯨ ꯆꯠꯊꯈꯤꯕꯅꯤ꯫ ꯆꯦꯛ ꯇꯧꯕꯗꯨꯗ ꯅꯟ ꯃꯅꯤꯄꯨꯔꯤ ꯌꯥꯎꯅ ꯃꯤꯑꯣꯏ ꯀꯌꯥ ꯑꯃ ꯃꯁꯥ ꯃꯁꯥꯒꯤ ꯁꯛꯇꯥꯛꯆꯦꯁꯤꯡ ꯄꯨꯊꯣꯛꯍꯜꯂꯒ ꯚꯦꯔꯤꯐꯤꯀꯦꯁꯟ ꯆꯠꯊꯈꯤ꯫ ꯆꯦꯛ ꯇꯧꯕ ꯂꯣꯏꯔꯕ ꯃꯇꯨꯡ ꯃꯁꯥꯒꯤ ꯁꯛꯇꯥꯛꯆꯦ ꯄꯨꯊꯣꯛꯄ ꯉꯝꯗꯕ ꯃꯤꯑꯣꯏ 10 ꯑꯗꯨ ꯃꯈꯥ ꯇꯥꯅ ꯚꯦꯔꯤꯐꯤꯀꯦꯁꯟ ꯇꯧꯅꯅꯕꯒꯤꯗꯃꯛ ꯁꯤꯇꯤ ꯄꯨꯂꯤꯁꯇ ꯄꯨꯈꯤꯕꯅꯤ꯫ ꯑꯥꯏꯟꯅ ꯊꯤꯡꯈ꯭ꯔꯕ ꯀꯪꯂꯩꯄꯥꯛ communist party military joint committee, KCP(MJ)-Cꯒꯤ ꯑꯍꯥꯟꯕ ꯃꯄꯣꯛ ꯀꯨꯝꯑꯣꯟ ꯑꯣꯒꯁ 3ꯅ ꯂꯥꯛꯄꯗ ꯅꯣꯡꯆꯨꯞ ꯊꯪꯕ ꯈꯥ ꯅꯣꯡꯄꯣꯛ ꯑꯦꯁꯤꯌꯥ ꯑꯄꯨꯟꯕꯒꯤ ꯑꯣꯏꯅ ꯅꯤꯡꯇꯝ ꯂꯥꯟꯖꯪ ꯆꯪꯁꯤꯜꯂꯤꯕ ꯌꯥꯑꯣꯟꯂꯣꯏꯁꯤꯡ ꯑꯃꯗꯤ ꯑꯀꯟꯕ ꯅꯤꯡꯇꯝ ꯂꯥꯟꯖꯪꯗ ꯊꯋꯥꯏꯅ ꯄꯣꯟꯊꯥ ꯄꯤꯈ꯭ꯔꯕ ꯑꯊꯧꯕ ꯑꯊꯧꯕꯤꯁꯤꯡꯒꯤ ꯃꯐꯝꯗ ꯏꯀꯥꯏ ꯈꯨꯝꯅꯕ ꯎꯠꯄꯒ ꯂꯣꯏꯅꯅ ꯌꯥꯑꯣꯟ ꯂꯥꯟꯊꯦꯡ ꯑꯁꯤꯒꯤ ꯆꯩꯊꯦꯡꯅ ꯑꯋꯥꯕ ꯑꯅꯥ ꯇꯥꯔꯕꯁꯤꯡ, ꯀꯩꯁꯨꯝꯁꯪꯗ ꯄꯨꯟꯁꯤ ꯂꯦꯜꯂꯤꯕ ꯌꯥꯑꯣꯟ ꯂꯥꯟꯃꯤꯁꯤꯡ ꯑꯃꯗꯤ ꯂꯩꯄꯥꯛ ꯃꯤꯌꯥꯝꯗ ꯌꯥꯏꯐ ꯄꯥꯎꯖꯦꯜ ꯄꯤꯔꯛꯂꯤ꯫ ꯑꯃꯔꯣꯝꯗ, ꯀꯥꯡꯂꯨꯞ ꯃꯁꯦꯜꯒꯤ ꯃꯔꯛꯇ ꯈꯥꯏꯕꯨꯡ ꯈꯥꯏꯕꯨꯡ ꯇꯥꯕ ꯌꯥꯕ ꯊꯧꯗꯣꯛ ꯀꯌꯥ ꯑꯃ ꯂꯦꯞꯇꯅ ꯊꯣꯛꯂꯤꯕ ꯑꯁꯤ ꯉꯁꯤ ꯑꯩꯈꯣꯏꯅ ꯂꯣꯏꯂꯝ ꯂꯩꯉꯥꯛ ꯑꯁꯤꯒꯤ ꯃꯈꯥ ꯄꯣꯟꯅ ꯍꯤꯡꯂꯨꯕꯒꯤꯅꯤ꯫ ꯃꯁꯤꯗꯒꯤ ꯅꯥꯟꯊꯣꯛꯅꯅꯕ ꯂꯝꯕꯤ ꯊꯤꯕꯗ ꯑꯄꯨꯟꯕ ꯂꯥꯟꯖꯪ ꯅꯠꯇꯅ ꯑꯇꯩ ꯂꯝꯕꯤ ꯂꯩꯔꯣꯏ ꯍꯥꯏꯅ KCP(MJ)-Cꯅ ꯆꯦꯠꯅ ꯊꯥꯖꯩ ꯍꯥꯏꯅ ꯂꯨꯞ ꯑꯁꯤꯒꯤ ꯄ꯭ꯔꯁꯤꯗꯦꯟꯠ ꯊꯧꯕ ꯂꯨꯋꯥꯡꯅ ꯊꯣꯛꯄ ꯆꯦꯔꯣꯜ ꯑꯃꯅ ꯈꯪꯍꯜꯂꯛꯂꯤ꯫ ꯏꯝꯐꯥꯜ ꯃ꯭ꯌꯨꯅꯤꯁꯤꯄꯥꯜ ꯀꯣꯔꯄꯣꯔꯦꯁꯟ, IMCꯒꯤ ꯗꯤꯄ꯭ꯌꯨꯇꯤ ꯃꯦꯌꯔ ꯃꯥꯏꯕꯣꯟ ꯐꯥꯎꯃꯩꯅ 15 ꯋꯥꯡꯈꯩ ꯑꯦꯁꯦꯝꯕ꯭ꯂꯤ ꯀꯣꯟꯁꯇꯤꯇ꯭ꯋꯦꯟꯁꯤꯗ ꯅꯦꯁꯅꯦꯜ ꯐꯨꯗ ꯁꯦꯀ꯭ꯌꯨꯔꯤꯇꯤ ꯑꯦꯛ, ꯅꯥꯐꯁꯥꯒꯤ ꯀꯥꯔꯗꯁꯤꯡ ꯌꯦꯟꯊꯣꯛꯄ ꯃꯇꯝꯗ ꯀꯣꯟꯁꯇꯤꯇ꯭ꯋꯦꯟꯁꯤ ꯑꯁꯤꯒꯤ MLAꯅ ꯈꯨꯠ ꯊꯤꯡꯖꯤꯟꯕ ꯑꯃꯗꯤ ꯑꯦꯖꯦꯟꯠꯁꯤꯡꯅ ꯀꯥꯔꯗ ꯄꯤꯕꯗ ꯁꯦꯜ ꯂꯧꯕꯅ ꯆꯦꯡ ꯌꯦꯟꯊꯣꯛꯄꯗ ꯊꯤꯟꯊꯍꯟꯕꯇ ꯅꯠꯇꯅ ꯅꯥꯐꯁꯥꯒꯤ ꯋꯥꯍꯟꯊꯣꯛ ꯂꯩꯍꯟꯗ꯭ꯔꯦ ꯍꯥꯏꯅ ꯐꯣꯡꯗꯣꯔꯛꯂꯤ꯫ ꯉꯁꯤ ꯗꯤꯄ꯭ꯌꯨꯇꯤ ꯃꯦꯌꯔ ꯃꯥꯏꯕꯣꯟꯒ ꯄꯥꯎꯃꯤꯁꯤꯡꯒ ꯃꯍꯥꯛꯀꯤ ꯆꯦꯝꯕꯔꯗ ꯎꯅꯕꯗ ꯃꯥꯏꯕꯣꯟꯅ ꯃꯈꯥ ꯇꯥꯔꯗꯨꯅ 15 ꯋꯥꯡꯈꯩ ꯑꯦꯁꯦꯝꯕ꯭ꯂꯤ ꯀꯣꯟꯁꯇꯤꯇ꯭ꯌꯨꯑꯦꯟꯁꯤꯒꯤ ꯑꯣꯏꯅ ꯅꯥꯞꯁꯥꯒꯤ ꯑꯦꯛ ꯑꯁꯤ ꯆꯠꯅꯕ ꯍꯦꯛ ꯍꯧꯕꯗꯒꯤ ꯍꯧꯖꯤꯛ ꯐꯥꯎꯕ ꯆꯦꯡ ꯌꯦꯟꯗ꯭ꯔꯤ꯫ ꯀꯔꯤꯒꯨꯝꯕ ꯑꯦꯖꯦꯟꯠꯁꯤꯡ ꯑꯃꯗꯤ DSOꯅ ꯆꯦꯡꯁꯤꯡ ꯑꯁꯤ ꯂꯧꯊꯣꯛꯂꯒ ꯌꯦꯟꯊꯣꯛꯇꯕ ꯑꯣꯏꯔꯒꯗꯤ ꯃꯈꯣꯏꯒꯤ ꯃꯊꯛꯇ FIR ꯊꯥꯡꯒꯠꯇꯨꯅ ꯑꯦꯛꯁꯟ ꯂꯧꯈꯠꯂꯒꯅꯤ ꯐꯣꯡꯗꯣꯛꯈꯤ꯫ IMCꯅ ꯀꯣꯟꯕ ꯃꯐꯝꯁꯤꯡꯗ ꯅꯥꯞꯁꯥꯒꯤ ꯃꯈꯥꯗ ꯐꯪꯐꯝ ꯊꯣꯛꯄ ꯆꯦꯡꯁꯤꯡ ꯑꯔꯥꯟꯕ ꯃꯑꯣꯡꯗ ꯌꯣꯟꯊꯣꯛꯄ ꯉꯝꯗꯅꯅꯕ ꯑꯃꯗꯤ ꯌꯣꯟꯊꯣꯛꯄ ꯃꯤꯑꯣꯏꯁꯤꯡꯒꯤ ꯃꯊꯛꯇ ꯑꯦꯛꯁꯟ ꯂꯧꯈꯠꯄ ꯉꯝꯅꯅꯕ IMCꯒꯤ ꯍꯥꯎꯁꯇ ꯄ꯭ꯔꯄꯣꯖꯦꯜ ꯑꯊꯨꯕ ꯃꯇꯝꯗ ꯄꯨꯊꯣꯛꯂꯒꯅꯤ꯫ ꯋꯥꯡꯈꯩ ꯀꯣꯟꯁꯇꯤꯇ꯭ꯌꯨꯑꯦꯟꯁꯤꯒꯤ ꯅꯥꯞꯁꯥꯒꯤ ꯃꯈꯥꯗ ꯆꯦꯡ ꯌꯦꯟꯕꯒꯤ ꯊꯕꯛ ꯑꯁꯤ ꯅꯤꯌꯣꯝ ꯆꯨꯝꯅ ꯌꯦꯟꯅꯅꯕ ꯍꯣꯠꯅꯒꯅꯤ ꯍꯥꯏꯅ ꯃꯥꯏꯕꯣꯟꯅ ꯃꯈꯥ ꯇꯥꯈꯤ꯫ ꯂꯣꯀꯦꯜ MLAꯁꯤꯡꯅ ꯃꯈꯣꯏꯅ ꯀꯥꯔꯗꯁꯤ ꯃꯣꯏꯅ ꯄꯤꯖꯔꯒ ꯃꯈꯣꯏꯗ ꯚꯣꯠ ꯄꯤꯒꯅꯤ ꯊꯥꯖꯕ ꯃꯈꯥ ꯑꯃꯗ ꯇꯧꯔꯤꯕꯁꯤ ꯂꯥꯜꯂꯦꯅ ꯈꯜꯂꯤ꯫ ꯃꯗꯨꯗꯒꯤ ꯍꯧꯔꯦꯕ ꯃꯤꯁꯌꯨꯁ ꯇꯧꯕꯁꯦ꯫ ꯋꯥꯡꯈꯩ ꯀꯦꯟꯗ꯭ꯔꯗꯗꯤ ꯀꯥꯔꯗ ꯏꯁꯨ ꯇꯧꯕꯗ ꯍꯥꯏꯔꯤꯕ DSO ꯃꯈꯥꯗ ꯇꯧꯖꯒꯗꯕ, ꯌꯦꯟꯖꯒꯗꯕ ꯗꯤꯄꯥꯔꯠꯃꯦꯟꯅ ꯍꯥꯏꯔꯤꯕ ꯀꯥꯔꯗ ꯍꯣꯜꯗꯔꯁꯤꯡꯗ ꯄꯤꯒꯗꯕ, ꯃꯗꯨ ꯋꯥꯡꯈꯩ ꯀꯦꯟꯗ꯭ꯔꯗꯗꯤ Y ꯏꯔꯥꯕꯣꯠꯀꯤ ꯋꯥꯀꯔꯁꯤꯡꯁꯤꯅ ꯌꯦꯜꯂꯦꯕ꯫ ꯀꯅꯥꯒꯨꯝꯕ ꯃꯐꯝ ꯄꯣꯂꯤꯡ ꯑꯦꯖꯦꯟ ꯈꯔꯗꯗꯤ ꯂꯨꯄꯥ 100, 100 ꯂꯧꯋꯤ꯫ ꯁꯤꯗ ꯆꯤꯡꯊꯣꯛꯂꯒ ꯌꯦꯟꯕ ꯉꯝꯗꯕ ꯇꯥꯔꯒꯗꯤ ꯍꯥꯟꯅ ꯃꯁꯤ ꯑꯦꯛꯁꯟ ꯃꯌꯥꯝ ꯂꯧꯔꯛꯀꯗꯕ ꯃꯌꯥꯝꯗꯣ ꯃꯈꯣꯏꯅ ꯊꯦꯡꯅꯅꯤꯡꯗꯦ ꯍꯥꯏꯔꯒꯗꯤ ꯑꯦꯖꯦꯟꯗꯒꯤ ꯃꯔꯨ ꯃꯥ ꯇꯣꯛꯈꯤꯕꯅ ꯆꯨꯝꯒꯅꯤ ꯈꯜꯂꯤ꯫ ꯆꯍꯤ ꯑꯁꯤꯒꯤ ꯃꯦ ꯊꯥꯗ ꯄꯥꯡꯊꯣꯛꯈꯤꯕ ꯃꯅꯤꯄꯨꯔ ꯌꯨꯅꯤꯚꯔꯁꯤꯇꯤꯅ ꯂꯧꯕ BSc ꯁꯦꯀꯦꯟ ꯁꯦꯃꯤꯁꯇꯔꯒꯤ ꯑꯦꯛꯖꯥꯃꯤꯅꯦꯁꯟ ꯉꯁꯤ ꯍꯥꯏꯗꯣꯛꯈ꯭ꯔꯦ꯫ ꯑꯦꯛꯖꯥꯃꯤꯅꯦꯁꯟ ꯑꯁꯤꯗ ꯑꯄꯨꯟꯕ ꯃꯍꯩꯔꯣꯏ 8,027ꯅ ꯊꯥꯈꯤꯕꯗ ꯃꯍꯩꯔꯣꯏ 6,203ꯅ ꯄꯥꯁ ꯇꯧꯈꯤ꯫ ꯄꯥꯁ ꯇꯧꯈꯤꯕ ꯆꯥꯡꯅ ꯆꯥꯗ 77.28ꯅꯤ ꯍꯥꯏꯅ ꯃꯅꯤꯄꯨꯔ ꯌꯨꯅꯤꯚꯔꯁꯤꯇꯤꯒꯤ ꯆꯦꯔꯣꯜ ꯑꯃꯅ ꯈꯪꯍꯜꯂꯛꯂꯤ꯫ ꯅꯥꯎꯔꯤꯌꯥ ꯄꯥꯈꯪꯂꯥꯛꯄ ꯑꯦꯁꯦꯝꯕ꯭ꯂꯤ ꯀꯣꯟꯁꯇꯤꯇ꯭ꯌꯨꯑꯦꯟꯁꯤꯒꯤ ꯃꯅꯨꯡꯗ ꯂꯩꯕ ꯒꯚꯔꯟꯃꯦꯟꯠꯀꯤ ꯄ꯭ꯔꯥꯏꯃꯥꯔꯤ, ꯑꯄꯔ ꯄ꯭ꯔꯥꯏꯃꯥꯔꯤ ꯑꯃꯗꯤ ꯍꯥꯏ ꯁ꯭ꯀꯨꯜꯁꯤꯡ ꯉꯁꯤ ꯑꯦꯁꯦꯝꯕ꯭ꯂꯤ ꯀꯣꯟꯁꯇꯤꯇ꯭ꯌꯨꯑꯦꯟꯁꯤ ꯑꯁꯤꯒꯤ MLA RK ꯑꯅꯟꯅ ꯌꯦꯡꯁꯤꯟꯈ꯭ꯔꯦ꯫ ꯉꯁꯤꯒꯤ ꯌꯦꯡꯁꯤꯟꯕꯒꯤ ꯈꯣꯡꯆꯠ ꯑꯗꯨꯗ ꯑꯦꯖꯨꯀꯦꯁꯟ ꯗꯤꯄꯥꯔꯠꯃꯦꯟꯠ ꯚꯦꯂꯤꯒꯤ ꯑꯦꯗꯤꯁꯅꯦꯜ ꯗꯤꯔꯦꯛꯇꯔ KH ꯂꯥꯜꯃꯅꯤ, ZEO Wangoi S Prafullo, SSAN ꯔꯥꯝꯁꯥꯒꯤ ꯑꯣꯐꯤꯁꯤꯌꯦꯜꯁꯤꯡ ꯑꯃꯗꯤ ꯏꯟꯖꯤꯅꯤꯌꯔ ꯇꯤꯝ ꯑꯃꯁꯨ ꯁꯔꯨꯛ ꯌꯥꯈꯤ꯫ ꯉꯁꯤ ꯌꯦꯡꯁꯤꯟꯈꯤꯕ ꯁ꯭ꯀꯨꯜꯁꯤꯡ ꯑꯗꯨꯗꯤ ꯀꯣꯟꯖꯦꯡ ꯂꯩꯀꯥꯏ ꯄ꯭ꯔꯥꯏꯃꯥꯔꯤ ꯁ꯭ꯀꯨꯜ, ꯂꯝꯗꯣꯡ ꯍꯩꯅꯧ ꯈꯣꯡꯅꯦꯝꯕꯤ ꯑꯄꯔ ꯄ꯭ꯔꯥꯏꯃꯥꯔꯤ ꯁ꯭ꯀꯨꯜ, ꯂꯝꯗꯣꯡ ꯀꯣꯟꯖꯦꯡ ꯂꯩꯀꯥꯏ ꯍꯥꯏ ꯁ꯭ꯀꯨꯜ, ꯀꯨꯃꯥꯔꯤ ꯍꯥꯏ ꯁ꯭ꯀꯨꯜ, ꯍꯤꯌꯥꯡꯊꯥꯡ ꯃꯣꯡꯁꯥꯡꯒꯩ ꯑꯄꯔ ꯄ꯭ꯔꯥꯏꯃꯥꯔꯤ ꯁ꯭ꯀꯨꯜ, ꯀꯣꯗꯣꯝꯄꯣꯛꯄꯤ ꯃꯅꯤꯡ ꯄ꯭ꯔꯥꯏꯃꯥꯔꯤ ꯁ꯭ꯀꯨꯜ, ꯃꯩꯇ꯭ꯔꯝ ꯄ꯭ꯔꯥꯏꯃꯥꯔꯤ ꯁ꯭ꯀꯨꯜ, ꯂꯥꯏꯔꯦꯟꯖꯝ ꯄ꯭ꯔꯥꯏꯃꯥꯔꯤ ꯁ꯭ꯀꯨꯜ, ꯂꯥꯏꯔꯦꯟꯖꯝ ꯖꯨꯅꯤꯌꯔ Junior High School, Lairenjam Upper Primary School, Malom ꯃꯈꯥ ꯍꯥꯏ ꯁ꯭ꯀꯨꯜ, ꯃꯥꯂꯣꯝ ꯑꯋꯥꯡ ꯄ꯭ꯔꯥꯏꯃꯥꯔꯤ ꯁ꯭ꯀꯨꯜꯅꯆꯤꯡꯕꯁꯤꯡꯅꯤ꯫ ꯉꯁꯤꯒꯤ ꯈꯣꯡꯆꯠ ꯑꯗꯨꯗ ꯁ꯭ꯀꯨꯜꯁꯤꯡꯗ ꯀ꯭ꯂꯥꯁꯇ ꯃꯍꯩꯔꯣꯏ ꯋꯥꯠꯄ, ꯀꯤꯆꯟ ꯑꯍꯟꯕ ꯁꯥꯔꯒ ꯍꯣꯡꯖꯤꯟꯗꯕ, ꯁ꯭ꯀꯨꯜ ꯕꯤꯜꯗꯤꯡꯁꯤꯡꯗ ꯑꯀꯥꯏ ꯑꯇꯣꯏ ꯌꯥꯎꯕ, ꯔꯨꯝ ꯃꯁꯤꯡ ꯁꯨꯗꯕꯗꯒꯤ ꯔꯨꯝ ꯑꯃꯗ ꯀ꯭ꯂꯥꯁ ꯑꯅꯤ ꯄꯨꯟꯁꯤꯟꯕ ꯑꯃꯗꯤ ꯁ꯭ꯀꯨꯜꯒꯤ ꯐꯤꯜꯗꯁꯤꯡ ꯅꯥꯄꯤꯅ ꯁꯣꯡꯖꯤꯟꯕꯅꯆꯤꯡꯕ ꯊꯦꯡꯅꯔꯛꯈꯤ꯫ ꯕꯦꯟꯁꯀꯨꯝꯕ, ꯋꯥꯏꯠ ꯕꯣꯔꯗ ꯍꯥꯏꯕ꯭ꯔꯥ ꯍꯧꯖꯤꯛꯁꯦ, ꯁꯤꯒꯨꯝꯕ, ꯑꯗꯒꯤ ꯇꯦꯕꯜ ꯋꯥꯠꯄ ꯈꯣꯠꯄ ꯃꯌꯥꯝꯁꯤꯡꯁꯤꯃ ꯈꯔ ꯑꯗꯨꯝ ꯃꯔꯥꯡ ꯀꯥꯏꯅ ꯑꯗꯨꯝ ꯋꯥꯠꯂꯤ ꯍꯥꯏꯅ ꯑꯩꯈꯣꯏꯅ ꯍꯧꯖꯤꯛꯁꯤ ꯗꯤꯃꯥꯟ ꯑꯣꯏꯅ ꯁ꯭ꯀꯨꯜꯁꯤꯡꯁꯤꯒꯤ ꯍꯦꯗ ꯃꯥꯁꯇꯔꯁ, ꯃꯤꯁꯇ꯭ꯔꯦꯁ ꯃꯌꯥꯝ, ꯑꯣꯖꯥꯁꯤꯡꯒꯤ ꯃꯥꯏꯀꯩꯗꯒꯤ ꯁꯤꯒꯨꯝꯕ ꯃꯌꯥꯝ ꯑꯃ ꯂꯥꯛꯏ꯫ ꯑꯋꯥꯠꯄ ꯃꯌꯥꯝꯁꯤꯡꯁꯦ ꯌꯥꯝ ꯊꯨꯅ ꯁꯦꯝꯖꯤꯟ ꯁꯥꯖꯤꯟꯁꯦ꯫ ꯍꯧꯖꯤꯛꯁꯦ ꯑꯩꯈꯣꯏꯒꯤ ꯑꯣꯐꯤꯁꯤꯌꯦꯜꯁ ꯃꯌꯥꯝ ꯌꯥꯎꯔꯤꯉꯩꯗ ꯁ꯭ꯄꯣꯠ ꯚꯤꯖꯤꯠ ꯇꯧꯔꯦ꯫ ꯑꯊꯨꯕ ꯃꯇꯝꯗ ꯁꯦꯝꯖꯤꯜꯂꯅꯤ ꯍꯥꯏꯕ ꯋꯥꯐꯝꯁꯤꯃ ꯀꯅꯥ ꯀꯅꯥꯒꯨꯝꯕ ꯑꯩꯈꯣꯏ ꯏꯆꯤꯜ ꯏꯅꯥꯎꯁꯤꯡ ꯍꯥꯏꯕ ꯇꯥꯔꯦ, ꯀꯝꯄ꯭ꯂꯦꯟ ꯇꯧꯕ ꯃꯇꯝꯗ ꯁꯤ ꯇꯧꯗ꯭ꯔꯤ ꯈꯣꯠꯇ꯭ꯔꯤ ꯇꯧꯕꯒꯤ ꯃꯌꯥꯝꯗꯣ, ꯑꯗꯨꯒꯤ ꯍꯥꯏꯇꯥꯔꯦ, ꯃꯗꯨꯒꯤ ꯅꯨꯡꯉꯥꯏꯇꯕ, ꯑꯦꯡꯖꯥꯏꯇꯤ, ꯑꯗꯨꯒꯤ ꯑꯦꯡꯁꯤꯌꯁ ꯑꯣꯏꯕ ꯃꯌꯥꯝ ꯑꯗꯨꯃꯗꯤ ꯑꯦꯗ꯭ꯔꯦꯁ ꯇꯧꯕ ꯉꯝꯒꯅꯦꯅ ꯑꯩ ꯃꯥꯏꯀꯩ ꯊꯝꯖꯒꯦ꯫ ꯂꯝꯗꯝ ꯑꯁꯤꯒꯤ ꯏꯟꯗꯁꯇ꯭ꯔꯤ ꯌꯨꯅꯤꯠ ꯍꯦꯟꯅ ꯆꯥꯎꯈꯠꯍꯟꯅꯕꯒꯤꯗꯃꯛ ꯂꯝꯗꯝ ꯑꯁꯤꯒꯤ ꯃꯤꯑꯣꯏꯁꯤꯡꯗ ꯁ꯭ꯀꯨꯜ ꯑꯃꯗꯤ ꯀꯣꯂꯦꯖꯁꯤꯡꯒꯤ ꯌꯨꯅꯤꯐꯣꯔꯝ ꯁꯄ꯭ꯂꯥꯏ ꯇꯧꯍꯟꯒꯗꯕꯅꯤ ꯍꯥꯏꯅ ꯀꯪꯂꯩꯄꯥꯛ ꯁ꯭ꯇꯨꯗꯦꯟꯠꯁ ꯑꯦꯁꯣꯁꯤꯌꯦꯁꯟ, KSAꯒꯤ ꯆꯦꯔꯣꯜ ꯑꯃꯅ ꯍꯥꯏꯔꯤ꯫ KSAꯅ ꯅꯟ ꯃꯅꯤꯄꯨꯔꯤꯁꯤꯡꯗ ꯁ꯭ꯀꯨꯜꯁꯤꯡꯒꯤ ꯌꯨꯅꯤꯐꯣꯔꯝ ꯁꯄ꯭ꯂꯥꯏ ꯇꯧꯍꯟꯗꯅꯕ ꯈꯪꯍꯟꯕ ꯂꯩꯈ꯭ꯔꯕꯁꯨ, ꯍꯧꯖꯤꯛ ꯐꯥꯎꯕ ꯁ꯭ꯀꯨꯜ ꯑꯣꯊꯣꯔꯤꯇꯤ ꯀꯌꯥꯅ ꯅꯟ ꯃꯅꯤꯄꯨꯔꯤꯁꯤꯡꯗ ꯁꯄ꯭ꯂꯥꯏ ꯇꯧꯍꯟꯕ ꯊꯦꯡꯅꯔꯦ꯫ ꯃꯔꯝ ꯑꯁꯤꯅ ꯑꯊꯨꯕ ꯃꯇꯝꯗ ꯇꯣꯛꯄꯤꯅꯅꯕ ꯑꯥꯄꯤꯜ ꯇꯧꯔꯛꯂꯤ꯫ ꯍꯧꯖꯤꯛ ꯁꯥꯟꯅꯕꯒꯤ ꯄꯥꯎꯗ, E ꯔꯥꯀꯦꯁꯀꯤ ꯍꯦꯇ꯭ꯔꯤꯛꯅ ꯄꯤꯟꯖꯄꯇꯤ ꯍꯥꯏ ꯁ꯭ꯀꯨꯜ, ꯕꯤꯁꯅꯨꯄꯨꯔ ꯗꯤꯁꯇ꯭ꯔꯤꯛꯅ Under 14 Boys State Level Subroto Mukherjee Football Tournamentꯀꯤ winner ꯑꯣꯏꯈ꯭ꯔꯦ꯫ Department of Youth Affairs and Sports, Government of Manipurꯅ ꯁꯤꯟꯗꯨꯅ ꯈꯨꯃꯟ ꯂꯝꯄꯥꯛ ꯑꯥꯔꯇꯤꯐꯤꯁꯤꯌꯦꯜ ꯇꯔꯐ ꯒ꯭ꯔꯥꯎꯟꯗ ꯉꯁꯤ ꯁꯥꯟꯅꯈꯤꯕ ꯇꯣꯔꯅꯥꯃꯦꯟꯠ ꯑꯁꯤꯒꯤ ꯐꯥꯏꯅꯦꯜꯗ ꯄꯤꯟꯖꯄꯇꯤ ꯍꯥꯏ ꯁ꯭ꯀꯨꯜ, ꯕꯤꯁꯅꯨꯄꯨꯔ ꯗꯤꯁꯇ꯭ꯔꯤꯛꯅ ꯅ꯭ꯌꯨ ꯂꯝꯀꯥ JV school, Churachandpur ꯗꯤꯁꯇ꯭ꯔꯤꯛꯄꯨ ꯄꯥꯟꯖꯜ 3-1ꯗ ꯃꯥꯏꯊꯤꯕ ꯄꯤꯕ ꯉꯝꯈꯤ꯫ ꯆꯍꯤ ꯑꯁꯤꯗ ꯄꯥꯡꯊꯣꯛꯀꯗꯕ 57ꯁꯨꯕ Under 14 Boys International Subroto Mukherjee Football Tournamentꯇ ꯁꯔꯨꯛ ꯌꯥꯒꯗꯕ ꯄꯤꯟꯖꯄꯇꯤ ꯍꯥꯏ ꯁ꯭ꯀꯨꯜ, ꯕꯤꯁꯅꯨꯄꯨꯔ ꯗꯤꯁꯇ꯭ꯔꯤꯛꯀꯤ ꯁꯥꯟꯅꯔꯣꯏ E ꯔꯥꯀꯦꯁꯅ ꯃꯦꯆꯀꯤ 11, 52 ꯑꯃꯗꯤ 60ꯁꯨꯕ ꯃꯤꯅꯤꯠꯁꯤꯡꯗ ꯄꯥꯟꯖꯜ ꯑꯍꯨꯝ ꯆꯟꯗꯨꯅ ꯍꯦꯇ꯭ꯔꯤꯛ ꯐꯪꯈꯤ꯫ ꯃꯦꯆ ꯑꯁꯤꯗ ꯃꯥꯏꯊꯤꯍꯧꯔꯕ ꯅ꯭ꯌꯨ ꯂꯝꯀꯥ JV school, Churachandpur ꯗꯤꯁꯇ꯭ꯔꯤꯛꯀꯤ ꯑꯃꯠꯇ ꯉꯥꯏꯔꯕ ꯄꯥꯟꯖꯜ ꯑꯗꯨꯅ ꯂꯥꯟꯃꯦꯟꯁꯥꯡꯅ 43ꯁꯨꯕ ꯃꯤꯅꯤꯠꯇ ꯆꯟꯈꯤ꯫ ꯃꯅꯤꯄꯨꯔꯒꯤ ꯗꯤꯁꯇ꯭ꯔꯤꯛ ꯃꯥꯄꯟ ꯑꯃꯗꯤ ꯁꯕ ꯗꯤꯕꯤꯖꯟ ꯑꯅꯤꯗꯒꯤ ꯂꯥꯛꯄ ꯐꯨꯠꯕꯣꯜ ꯇꯤꯝ 11ꯅ ꯆꯠꯊꯔꯛꯂꯤꯕ ꯇꯣꯔꯅꯥꯃꯦꯟꯠ ꯑꯁꯤꯗ ꯁꯔꯨꯛ ꯌꯥꯈꯤ꯫ ꯃꯅꯤꯄꯨꯔꯒꯤ ꯃꯁꯛ ꯅꯥꯏꯔꯕ ꯃꯤꯑꯣꯏ ꯀꯌꯥꯅ ꯉꯁꯤꯒꯤ ꯃꯦꯆ ꯑꯁꯤ ꯍꯧꯗꯣꯛꯄꯒꯤ ꯊꯧꯔꯝ ꯑꯗꯨꯗ ꯁꯔꯨꯛ ꯌꯥꯈꯤ꯫ H ꯗꯌꯥꯒꯤ ꯑꯃꯠꯇ ꯉꯥꯏꯔꯕ ꯄꯥꯟꯖꯜꯅ ꯁꯤꯇꯤ ꯍꯥꯌꯔ ꯁꯦꯀꯦꯟꯗꯔꯤ ꯁ꯭ꯀꯨꯜ, ꯏꯝꯐꯥꯜ ꯋꯦꯁ, ꯆꯍꯤ ꯑꯁꯤꯗ ꯄꯥꯡꯊꯣꯛꯀꯗꯕ 57ꯁꯨꯕ ꯑꯟꯗꯔ-17 ꯒꯔꯜꯁ ꯏꯟꯇꯔꯅꯦꯁꯅꯦꯜ ꯁꯨꯕ꯭ꯔꯇꯣ ꯃꯨꯈꯔꯖꯤ ꯐꯨꯠꯕꯣꯜ ꯇꯣꯔꯅꯥꯃꯦꯟꯠꯇ ꯁꯔꯨꯛ ꯌꯥꯔꯒꯅꯤ꯫ ꯉꯁꯤ ꯈꯨꯃꯟ ꯂꯝꯄꯥꯛ ꯑꯥꯔꯇꯤꯐꯤꯁꯤꯌꯦꯜ ꯇꯔꯐ ꯒ꯭ꯔꯥꯎꯟꯗ ꯁꯥꯟꯅꯈꯤꯕ ꯁ꯭ꯇꯦꯠ ꯂꯦꯚꯦꯜ ꯁꯨꯕ꯭ꯔꯇꯣ ꯃꯨꯈꯔꯖꯤ ꯐꯨꯠꯕꯣꯜ ꯇꯣꯔꯅꯥꯃꯦꯟꯠ ꯑꯁꯤꯒꯤ ꯐꯥꯏꯅꯦꯜꯗ ꯁꯤꯇꯤ ꯍꯥꯌꯔ ꯁꯦꯀꯦꯟꯗꯔꯤ ꯁ꯭ꯀꯨꯜ, ꯏꯝꯐꯥꯜ ꯋꯦꯁ ꯑꯃꯗꯤ ꯂꯝꯂꯥꯏ ꯍꯥꯏ ꯁ꯭ꯀꯨꯜ, ꯏꯝꯐꯥꯜ ꯏꯁ ꯑꯅꯤꯅ ꯃꯦꯆꯀꯤ ꯑꯄꯤꯕ ꯃꯇꯝꯗ ꯄꯥꯟꯖꯜ ꯑꯃꯠꯇ ꯆꯟꯅꯕ ꯉꯝꯈꯤꯗꯦ꯫ ꯇꯣꯔꯅꯥꯃꯦꯟꯠ ꯑꯁꯤꯒꯤ ꯆꯠꯅ ꯀꯥꯡꯂꯣꯟꯒꯤ ꯃꯇꯨꯡ ꯏꯟꯅ ꯃꯦꯆ ꯑꯁꯤ ꯃꯤꯅꯤꯠ 15ꯒꯤ ꯃꯇꯝ ꯄꯤꯗꯨꯅ ꯃꯈꯥ ꯇꯥꯅ ꯁꯥꯟꯅꯍꯟꯕꯗ ꯁꯤꯇꯤ ꯍꯥꯌꯔ ꯁꯦꯀꯦꯟꯗꯔꯤ ꯁ꯭ꯀꯨꯜ, ꯏꯝꯐꯥꯜ ꯋꯦꯁꯅ ꯂꯝꯂꯥꯏ ꯍꯥꯏ ꯁ꯭ꯀꯨꯜ, ꯏꯝꯐꯥꯜ ꯏꯁꯄꯨ ꯄꯥꯟꯖꯜ 1-0ꯗ ꯃꯥꯏꯊꯤꯕ ꯄꯤꯈꯤ꯫ ꯎꯔꯈꯨꯜ ꯍꯥꯌꯔ ꯁꯦꯀꯦꯟꯗꯔꯤ ꯁ꯭ꯀꯨꯜꯅ ꯑꯟꯗꯔ-17 ꯕꯣꯏꯁ ꯁ꯭ꯇꯦꯠ ꯂꯦꯚꯦꯜ ꯁꯨꯕ꯭ꯔꯇꯣ ꯃꯨꯈꯔꯖꯤ ꯐꯨꯠꯕꯣꯜ ꯇꯣꯔꯅꯥꯃꯦꯟꯠꯀꯤ ꯋꯤꯅꯔ ꯑꯣꯏꯈ꯭ꯔꯦ꯫ Department of Youth Affairs and Sports, Government of ꯃꯅꯤꯄꯨꯔꯅ ꯁꯤꯟꯗꯨꯅ ꯈꯨꯃꯟ ꯂꯝꯄꯥꯛ ꯃꯦꯟ ꯁ꯭ꯇꯦꯗꯤꯌꯝꯗ ꯉꯁꯤ ꯁꯥꯟꯅꯈꯤꯕ ꯇꯣꯔꯅꯥꯃꯦꯟꯠ ꯑꯁꯤꯒꯤ ꯐꯥꯏꯅꯦꯜ ꯃꯦꯆ ꯑꯗꯨꯗ ꯎꯔꯈꯨꯜ ꯍꯥꯌꯔ ꯁꯦꯀꯦꯟꯗꯔꯤ ꯁ꯭ꯀꯨꯜ ꯑꯃꯗꯤ ꯅꯤꯂꯃꯅꯤ ꯏꯪꯂꯤꯁ ꯁ꯭ꯀꯨꯜ, ꯏꯝꯐꯥꯜ ꯋꯦꯁ ꯑꯅꯤꯒꯤ ꯃꯤꯐꯝ ꯍꯣꯡꯕ ꯌꯥꯈꯤꯗ꯭ꯔꯕ ꯃꯦꯆ ꯑꯗꯨꯒꯤ ꯑꯄꯤꯕ ꯃꯇꯝ ꯑꯃꯗꯤ ꯑꯦꯛꯁꯇ꯭ꯔꯥ ꯇꯥꯏꯝ ꯑꯅꯤꯃꯛꯇ ꯄꯥꯟꯖꯜ ꯑꯃꯠꯇ ꯆꯟꯅꯕ ꯉꯝꯈꯤꯗꯦ꯫ ꯇꯤꯝ ꯑꯅꯤꯃꯛꯅ ꯀꯤꯛ ꯐ꯭ꯔꯣꯝ ꯄꯦꯅꯥꯜꯇꯤ ꯃꯥꯔꯛꯅ ꯑꯀꯥ ꯑꯄꯣ ꯂꯦꯞꯅꯅꯕ ꯍꯣꯠꯅꯕꯗ ꯁꯗꯟ ꯗꯦꯊꯇ ꯎꯔꯈꯨꯜ ꯍꯥꯌꯔ ꯁꯦꯀꯦꯟꯗꯔꯤ ꯁ꯭ꯀꯨꯜꯅ ꯄꯥꯟꯖꯜ ꯑꯍꯨꯝ, ꯑꯗꯨꯒ ꯅꯤꯂꯃꯅꯤ ꯏꯪꯂꯤꯁ ꯁ꯭ꯀꯨꯜ, ꯏꯝꯐꯥꯜ ꯋꯦꯁꯅ ꯄꯥꯟꯖꯜ ꯑꯅꯤꯈꯛ ꯆꯟꯕꯗꯒꯤ ꯎꯔꯈꯨꯜ ꯍꯥꯌꯔ ꯁꯦꯀꯦꯟꯗꯔꯤ ꯁ꯭ꯀꯨꯜꯅ ꯇꯣꯔꯅꯥꯃꯦꯟꯠ ꯑꯁꯤꯒꯤ ꯋꯤꯅꯔ ꯑꯣꯏꯈꯤꯕꯒ ꯂꯣꯏꯅꯅ ꯆꯍꯤ ꯑꯁꯤꯒꯤ ꯁꯦꯞꯇꯦꯝꯕꯔ 14ꯗꯒꯤ ꯑꯣꯛꯇꯣꯕꯔ 21 ꯐꯥꯎꯕ ꯗꯦꯜꯂꯤꯗ ꯄꯥꯡꯊꯣꯛꯀꯗꯕ 57ꯁꯨꯕ ꯑꯟꯗꯔ-17 ꯕꯣꯏꯁ ꯏꯟꯇꯔꯅꯦꯁꯅꯦꯜ ꯁꯨꯕ꯭ꯔꯇꯣ ꯃꯨꯈꯔꯖꯤ ꯐꯨꯠꯕꯣꯜ ꯇꯣꯔꯅꯥꯃꯦꯟꯠꯇ ꯁꯔꯨꯛ ꯌꯥꯔꯒꯅꯤ꯫ ꯃꯥꯄꯟꯁꯨꯕ ꯀꯤꯁꯣꯔ ꯀꯨꯃꯥꯔ ꯃꯦꯃꯣꯔꯤꯌꯦꯜ ꯐꯥꯔꯁ ꯗꯤꯕꯤꯖꯟ ꯐꯨꯠꯕꯣꯜ ꯂꯤꯒꯇ AKSA ꯀꯛꯆꯤꯡ ꯈꯨꯅꯧ ꯑꯃꯗꯤ ꯌꯨꯊ ꯗꯤꯕꯦꯂꯞꯃꯦꯟꯠ ꯑꯣꯔꯒꯅꯥꯏꯖꯦꯁꯟ ꯁꯣꯔꯥ ꯑꯅꯤ ꯃꯥꯏ ꯄꯥꯛꯈ꯭ꯔꯦ꯫ ꯉꯁꯤ ꯗꯤꯁꯇ꯭ꯔꯤꯛ ꯁ꯭ꯄꯣꯔꯠꯁ ꯑꯦꯁꯣꯁꯤꯌꯦꯁꯟ ꯀꯛꯆꯤꯡꯒꯤ ꯁꯥꯟꯅꯕꯨꯡꯗ ꯁꯥꯟꯅꯈꯤꯕ ꯐꯨꯠꯕꯣꯜ ꯂꯤꯒ ꯑꯁꯤꯒꯤ ꯑꯍꯥꯟꯕ ꯃꯦꯆꯇ AKSA ꯀꯛꯆꯤꯡ ꯈꯨꯅꯧꯅ KMSWC ꯀꯩꯔꯛꯄꯨ ꯄꯥꯟꯖꯜ 3-1ꯗ ꯃꯥꯏꯊꯤꯕ ꯄꯤꯈꯤ꯫ ꯃꯦꯆ ꯑꯁꯤꯗ ꯃꯥꯏ ꯄꯥꯛꯈ꯭ꯔꯕ AKSA ꯀꯛꯆꯤꯡ ꯈꯨꯅꯧꯒꯤ ꯁꯥꯟꯅꯔꯣꯏ ꯋꯤꯂꯤꯌꯝꯅ ꯄꯥꯟꯖꯤꯜ 2, ꯂꯣꯏꯅꯅ ꯃꯥꯏꯀꯦꯜꯅ ꯄꯥꯟꯖꯤꯜ 1 ꯆꯟꯈꯤ꯫ ꯃꯥꯏꯊꯤꯍꯧꯔꯕ KMSWC ꯀꯩꯔꯛꯀꯤ ꯑꯃꯠꯇ ꯉꯥꯏꯔꯕ ꯄꯥꯟꯖꯤꯜ ꯑꯗꯨꯅ ꯑꯖꯤꯠꯅ ꯆꯟꯈꯤ꯫ ꯆꯠꯊꯔꯛꯂꯤꯕ ꯇꯣꯔꯅꯥꯃꯦꯟꯠ ꯑꯁꯤꯒꯤ ꯑꯅꯤꯁꯨꯕ ꯂꯦꯒꯇꯅ ꯌꯨꯊ ꯗꯦꯚꯂꯞꯃꯦꯟꯠ ꯑꯣꯔꯒꯅꯥꯏꯖꯦꯁꯟ ꯁꯣꯔꯥꯒꯤ ꯁꯥꯟꯅꯔꯣꯏ ꯃꯣꯍꯝꯃꯗ ꯔꯨꯍꯤꯠ ꯈꯥꯟꯅ ꯆꯟꯈꯤꯕ ꯑꯃꯠꯇ ꯉꯥꯏꯔꯕ ꯄꯥꯟꯖꯤꯜ ꯑꯗꯨꯅ KFC ꯀꯛꯆꯤꯡꯕꯨ ꯄꯥꯟꯖꯤꯜ 1-0ꯗ ꯃꯥꯏꯊꯤꯕ ꯄꯤꯕ ꯉꯝꯈꯤ꯫ ꯑꯣꯜ ꯃꯅꯤꯄꯨꯔ ꯐꯨꯠꯕꯣꯜ ꯑꯦꯁꯣꯁꯤꯌꯦꯁꯟꯒꯤ ꯃꯤꯠꯌꯦꯡ ꯃꯈꯥꯗ ꯗꯤꯁꯇ꯭ꯔꯤꯛ ꯁ꯭ꯄꯣꯔꯠꯁ ꯑꯦꯁꯣꯁꯤꯌꯦꯁꯟ ꯀꯛꯆꯤꯡꯅ ꯁꯤꯟꯗꯨꯅ ꯆꯠꯊꯔꯛꯂꯤꯕ ꯐꯥꯔꯁ ꯗꯤꯕꯤꯖꯟ ꯐꯨꯠꯕꯣꯜ ꯂꯤꯒ ꯑꯁꯤꯗ ꯇꯤꯝ ꯇꯔꯨꯛꯅ ꯁꯔꯨꯛ ꯌꯥꯔꯤ꯫ ꯀꯪꯂꯩ Indigenous Martial Arts and Cultural Society, ꯀꯤꯃꯥꯛꯁꯅ ꯁꯤꯟꯗꯨꯅ ꯅꯨꯃꯤꯠ 10ꯅꯤ ꯆꯨꯞꯅ ꯆꯠꯊꯔꯛꯄ ꯊꯥꯡ ꯇꯥ ꯔꯤꯐ꯭ꯔꯦꯁꯔ ꯇ꯭ꯔꯦꯅꯤꯡ ꯀꯣꯔꯁ ꯉꯁꯤ ꯃꯄꯨꯡ ꯐꯥꯅ ꯂꯣꯏꯁꯤꯟꯈ꯭ꯔꯦ꯫ ꯔꯤꯐ꯭ꯔꯦꯁꯔ ꯇ꯭ꯔꯦꯅꯤꯡ ꯀꯣꯔꯁ ꯂꯣꯏꯁꯤꯟꯕꯒ ꯃꯔꯤ ꯂꯩꯅꯅ ꯑꯆꯝꯕ ꯊꯧꯔꯝ ꯑꯃ ꯃꯦꯖꯣꯔ ꯈꯨꯜꯗ ꯂꯩꯕ ꯃꯅꯤꯄꯨꯔ ꯄ꯭ꯔꯦꯁ ꯀ꯭ꯂꯕꯇ ꯄꯥꯡꯊꯣꯛꯈ꯭ꯔꯦ꯫ ꯊꯧꯔꯝ ꯑꯗꯨꯗ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯒꯤ ꯁꯦꯀ꯭ꯔꯦꯇꯔꯤ ꯗꯥꯛꯇꯔ ꯆꯤꯡꯈꯥꯡꯕꯝ ꯁꯔꯠ, ꯃꯅꯤꯄꯨꯔ ꯌꯨꯅꯤꯚꯔꯁꯤꯇꯤꯒꯤ ꯄ꯭ꯔꯣꯐꯦꯁꯔ ꯄꯥꯎꯅꯝ ꯒꯨꯅꯤꯟꯗ꯭ꯔꯣ, ꯀꯤꯃꯥꯛꯁꯀꯤ ꯄ꯭ꯔꯁꯤꯗꯦꯟꯠ ꯃꯥꯏꯕꯝ ꯁꯨꯔꯖ ꯕꯣꯔꯣ ꯌꯥꯎꯅ ꯊꯥꯡ ꯇꯥꯒꯤ ꯑꯣꯖꯥ ꯀꯌꯥꯅ ꯁꯔꯨꯛ ꯌꯥꯈꯤ꯫ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯒꯤ ꯃꯤꯠꯌꯦꯡ ꯃꯈꯥꯗ ꯄꯥꯡꯊꯣꯛꯈꯤꯕ ꯔꯤꯐ꯭ꯔꯦꯁꯔ ꯇ꯭ꯔꯦꯅꯤꯡ ꯀꯣꯔꯁ ꯑꯗꯨꯗ ꯁꯔꯨꯛ ꯌꯥꯈꯤꯕ ꯑꯣꯖꯥ ꯑꯃꯗꯤ ꯇ꯭ꯔꯦꯅꯤꯁꯤꯡꯗ ꯊꯧꯔꯝ ꯑꯗꯨꯒ ꯃꯔꯤ ꯂꯩꯅꯅ ꯑꯆꯝꯕ ꯈꯨꯗꯣꯜꯄꯣꯠ ꯑꯃꯗꯤ ꯁꯔꯇꯤꯐꯤꯀꯦꯠꯁꯤꯡ ꯄꯤꯗꯨꯅ ꯏꯀꯥꯏ ꯈꯨꯝꯅꯕ ꯎꯠꯈꯤ꯫ 26ꯁꯨꯕ ꯑꯣꯜ ꯃꯅꯤꯄꯨꯔ ꯁꯨꯇꯤꯡ ꯀꯝꯄꯤꯇꯤꯁꯟ 2016ꯒꯤ ꯔꯥꯏꯐꯜ ꯑꯃꯗꯤ ꯄꯤꯁꯇꯣꯜ ꯏꯚꯦꯟꯠ ꯂꯥꯛꯂꯤꯕ ꯑꯣꯒꯁꯀꯤ ꯇꯥꯡ 10ꯗꯒꯤ ꯇꯥꯡ 16 ꯐꯥꯎꯕ ꯄꯥꯡꯊꯣꯛꯂꯒꯅꯤ꯫ ꯃꯁꯥꯟꯅ ꯑꯁꯤꯗ ꯏꯟꯇꯔꯦꯁ ꯂꯩꯕ ꯃꯤꯑꯣꯏꯁꯤꯡꯅ ꯑꯀꯨꯞꯄ ꯃꯔꯣꯜ ꯂꯥꯛꯂꯤꯕ ꯇꯥꯡ 7 ꯐꯥꯎꯕꯗ ꯑꯌꯨꯛ ꯄꯨꯡ 7ꯇꯒꯤꯅ 10 ꯐꯥꯎꯕꯒꯤ ꯃꯅꯨꯡꯗ ꯈꯨꯃꯟ ꯂꯝꯄꯥꯛ ꯁꯨꯇꯤꯡ ꯔꯦꯟꯖ ꯏꯝꯐꯥꯜꯗ ꯊꯥꯖꯤꯜꯂꯛꯅꯕ ꯃꯅꯤꯄꯨꯔ ꯔꯥꯏꯐꯜ ꯑꯦꯁꯣꯁꯤꯌꯦꯁꯟꯅ ꯊꯥꯗꯣꯔꯛꯄ ꯆꯦꯔꯣꯜ ꯑꯃꯗ ꯈꯪꯍꯜꯂꯛꯂꯤ꯫ 61ꯁꯨꯕ ꯁꯥꯔ ꯆꯨꯔꯆꯥꯟ ꯁꯤꯡ KCSI CBA memorial league ꯀꯝ ꯅꯣꯛꯑꯥꯎꯠ ꯀꯥꯡ ꯇꯣꯔꯅꯥꯃꯦꯟꯠꯇ ꯒꯣꯄꯥꯜ ꯗꯦꯕ ꯀꯥꯡꯈꯨꯠ ꯌꯥꯏꯁ꯭ꯀꯨꯜ ꯃꯥꯏ ꯄꯥꯛꯈ꯭ꯔꯦ꯫ ꯃꯅꯤꯄꯨꯔ ꯀꯥꯡ ꯑꯦꯁꯣꯁꯤꯌꯦꯁꯟꯒꯤ ꯃꯤꯠꯌꯦꯡ ꯃꯈꯥꯗ ꯀꯩꯁꯥꯝꯊꯣꯡ ꯀꯥꯡ ꯀꯜꯆꯔꯦꯜ ꯑꯣꯔꯒꯅꯥꯏꯖꯦꯁꯟꯅ ꯁꯤꯟꯗꯨꯅ ꯀꯩꯁꯥꯝꯊꯣꯡ ꯏꯂꯥꯡꯕꯝ ꯂꯩꯀꯥꯏꯒꯤ ꯈꯥꯕꯝ ꯂꯥꯛꯄꯝ ꯃꯥꯟꯇꯣꯞꯇ ꯉꯁꯤ ꯁꯥꯟꯅꯈꯤꯕ ꯇꯣꯔꯅꯥꯃꯦꯟꯠ ꯑꯁꯤꯒꯤ ꯃꯔꯤꯁꯨꯕ ꯂꯦꯒꯇ ꯒꯣꯄꯥꯜ ꯗꯦꯕ ꯀꯥꯡꯈꯨꯠ ꯌꯥꯏꯁ꯭ꯀꯨꯜꯅ ꯍꯣꯛ ꯀꯥꯡꯈꯨꯠ ꯋꯥꯕꯒꯥꯏꯕꯨ ꯄꯥꯟꯖꯤꯜ 13-9ꯗ ꯃꯥꯏꯊꯤꯕ ꯄꯤꯕ ꯉꯝꯈꯤ꯫ ꯇꯣꯉꯥꯟ ꯇꯣꯉꯥꯟꯕ ꯀꯥꯡꯈꯨꯠ 12ꯅ ꯀꯥꯡꯂꯨꯞ ꯃꯔꯤ ꯊꯣꯛꯅ ꯈꯥꯏꯗꯣꯛꯇꯨꯅ ꯖꯨꯂꯥꯏ 28ꯗꯒꯤ ꯆꯠꯊꯔꯛꯂꯤꯕ ꯀꯥꯡ ꯇꯣꯔꯅꯥꯃꯦꯟꯠ ꯑꯁꯤꯒꯤ ꯍꯌꯦꯡ ꯁꯥꯟꯅꯒꯗꯕ ꯃꯉꯥꯁꯨꯕ ꯂꯦꯒꯇ KKCO ꯀꯥꯡꯈꯨꯠ ꯏꯂꯥꯡꯕꯝ ꯂꯩꯀꯥꯏ ꯑꯃꯗꯤ IP ꯀꯥꯡꯈꯨꯠ ꯑꯅꯤꯅ ꯂꯝꯕꯥ ꯇꯧꯅꯔꯒꯅꯤ꯫ ꯂꯥꯛꯂꯤꯕ ꯑꯣꯒꯁ 7ꯀꯤ ꯑꯌꯨꯛ ꯄꯨꯡ 10:30 ꯇꯥꯕ ꯃꯇꯝꯗ ꯑꯣꯜ ꯃꯅꯤꯄꯨꯔ ꯆꯩꯕꯤ ꯑꯦꯁꯣꯁꯤꯌꯦꯁꯟꯅ ꯁꯤꯟꯗꯨꯅ ꯑꯄꯨꯟꯕ ꯍꯨꯏꯌꯦꯟ ꯂꯥꯂꯣꯡ ꯃꯅꯤꯄꯨꯔ ꯑꯃ ꯁꯦꯝꯅꯅꯕ ꯃꯤꯐꯝ ꯑꯃ ꯈꯨꯃꯟ ꯂꯝꯄꯥꯛ ꯑꯣꯗꯤꯇꯣꯔꯤꯌꯝ ꯍꯣꯜꯗ ꯄꯥꯡꯊꯣꯛꯂꯒꯅꯤ ꯍꯥꯏꯅ ꯑꯣꯜ ꯃꯅꯤꯄꯨꯔ ꯆꯩꯕꯤ ꯑꯦꯁꯣꯁꯤꯌꯦꯁꯟꯒꯤ ꯆꯦꯔꯣꯜ ꯑꯃꯅ ꯈꯪꯍꯜꯂꯛꯂꯤ꯫ ꯂꯣꯏꯅꯅ ꯃꯇꯥꯡ ꯑꯁ꯭ꯋꯥꯏꯗ ꯕꯨꯂꯦꯇꯤꯟ ꯑꯁꯤ ꯇꯦꯟꯁꯤꯟꯖꯗ꯭ꯔꯤꯉꯩꯒꯤ ꯃꯃꯥꯡ ꯑꯣꯏꯅ ꯍꯦꯗꯂꯥꯏꯟꯁ ꯑꯃꯨꯛ ꯍꯟꯅ ꯊꯝꯖꯔꯤ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯅꯣꯡꯖꯨ ꯃꯤꯐꯝ ꯊꯥ ꯑꯁꯤꯒꯤ 26ꯇꯒꯤ ꯐꯝꯒꯗꯧꯔꯤ꯫ ꯑꯍꯥꯟꯕ ꯅꯨꯃꯤꯠꯇ ꯌꯦꯜꯍꯧꯃꯤ ꯀꯟꯅꯅꯕ ꯑꯅꯧꯕ ꯕꯤꯜ ꯄꯨꯊꯣꯛꯀꯗꯧꯔꯤ꯫ ꯌꯨꯍꯥꯔ ꯍꯥꯕꯅ ꯁꯣꯛꯍꯜꯂꯕ ꯈ꯭ꯋꯥꯏꯔꯝꯕꯟꯒꯤ ꯏꯃꯥ ꯀꯩꯊꯦꯜ ꯅꯝꯕꯔ 2 ꯑꯃꯁꯨꯡ 3ꯕꯨ ꯁꯦꯝꯖꯤꯟꯅꯅꯕ ꯑꯦꯛꯁꯄꯔꯠ ꯇꯤꯝꯗꯒꯤ ꯏꯟꯇꯔꯤꯝ ꯔꯤꯄꯣꯔꯠ ꯃꯅꯤꯄꯨꯔ ꯒꯚꯔꯟꯃꯦꯟꯠꯗ ꯌꯧꯔꯛꯂꯦ ꯍꯥꯏꯔꯤ꯫ UPSCꯅ ꯂꯧꯕ ꯑꯈꯟꯅꯕ ꯀꯝꯄꯤꯇꯤꯇꯤꯚ ꯑꯦꯛꯖꯥꯃꯤꯅꯦꯁꯟ ꯃꯉꯥꯗ ꯃꯥꯏ ꯄꯥꯛꯂꯛꯄ ꯃꯅꯤꯄꯨꯔꯒꯤ ꯀꯦꯟꯗꯤꯗꯦꯠꯁꯤꯡꯗ ꯁ꯭ꯇꯦꯠ ꯑꯦꯀꯥꯗꯦꯃꯤ ꯑꯣꯐ ꯇ꯭ꯔꯦꯅꯤꯡꯅ ꯂꯨꯄꯥ ꯂꯥꯈ 1 ꯏꯟꯁꯦꯟꯇꯤꯚ ꯄꯤꯔꯤ꯫ ꯅꯨꯄꯤꯁꯤꯡꯅ ꯃꯈꯣꯏꯒꯤ ꯃꯊꯛꯇ ꯆꯠꯊꯔꯛꯄ ꯃꯤꯑꯣꯠ ꯃꯤꯅꯩꯁꯤꯡ ꯈꯥꯡꯁꯤꯟꯗꯨꯅ ꯂꯩꯕꯤꯒꯅꯨ ꯍꯥꯏꯅ ꯁꯣꯁꯤꯌꯦꯜ ꯋꯦꯜꯐꯤꯌꯔ ꯃꯤꯅꯤꯁꯇꯔ A.K. ꯃꯤꯔꯥꯕꯥꯏꯅ ꯐꯣꯡꯗꯣꯛꯈ꯭ꯔꯦ꯫ ꯑꯃꯁꯨꯡ ꯃꯅꯤꯄꯨꯔꯗꯒꯤ ꯖꯄꯥꯅꯤꯁ ꯑꯦꯟꯁꯦꯐꯦꯂꯥꯏꯇꯤꯁ ꯉꯥꯛꯊꯣꯛꯅꯅꯕ ꯑꯥꯌꯨꯁꯅ ꯕꯦꯂꯥꯗꯣꯅꯥ 200 ꯂꯣꯟꯆ ꯇꯧꯈ꯭ꯔꯦ꯫